ꯈꯨꯔꯨꯝꯖꯔꯤ꯫ IS ꯀꯣꯝ ꯗꯤꯁꯀꯁꯟ ꯇꯥꯏꯝ ꯃꯤꯠꯌꯦꯡ ꯇꯥꯕꯤꯕ ꯈ꯭ꯋꯥꯏ ꯄꯨꯝꯅꯃꯛꯄꯨ ꯔꯟꯖꯤꯠ ꯀꯨꯃꯥꯔ ꯂꯥꯏꯈꯨꯔꯥꯝꯅ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯉꯁꯤ ꯑꯩꯈꯣꯏꯅ ꯊꯝꯖꯔꯤꯕ ꯇꯣꯄꯤꯛ ꯑꯁꯤ Grievances of Person with Disabilities ꯍꯥꯏꯕ ꯇꯣꯄꯤꯛ ꯑꯁꯤꯅꯤ꯫ ꯃꯁꯤꯕꯨ ꯈꯟꯅꯅꯕꯒꯤꯗꯃꯛꯇ ꯂꯦꯡꯁꯤꯟꯕꯤꯒꯗꯕ ꯒꯦꯁꯁꯤꯡ ꯇꯔꯥꯝꯅ ꯑꯣꯛꯆꯒꯦ꯫ ꯑꯍꯥꯟꯕꯃꯛꯇꯗ ꯑꯣꯖꯥ ꯗꯥꯛꯇꯔ ꯀꯤꯔꯟ ꯌꯦꯟꯗ꯭ꯔꯦꯝꯕꯝ, ꯁꯣꯁꯤꯌꯦꯜ ꯑꯦꯛꯇꯤꯚꯤꯁ ꯑꯣꯖꯥ ꯀꯤꯔꯟ ꯌꯦꯟꯗ꯭ꯔꯦꯝꯕꯝꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯃꯊꯪꯗ ꯑꯣꯖꯥ MD Yunus Khan, General Secretary, The Disabled Development Association Manipur, ꯑꯣꯖꯥ ꯌꯨꯅꯨꯁ ꯈꯥꯟꯕꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯑꯣꯖꯥ, ꯍꯧꯖꯤꯛꯁꯤ ꯑꯩꯈꯣꯏꯒꯤ ꯈꯨꯟꯅꯥꯏꯔꯣꯜ ꯑꯁꯤꯗ, ꯑꯩꯈꯣꯏꯒꯤ ꯈꯨꯟꯅꯥꯏ ꯑꯁꯤꯗ ꯑꯩꯈꯣꯏꯒꯤ ꯇꯥꯏꯕꯪ ꯄꯥꯟꯕ ꯍꯥꯏꯕ ꯇꯥꯏ, ꯃꯥꯂꯦꯝ ꯄꯨꯝꯕꯒꯤ ꯑꯣꯏꯅ ꯇꯥꯏꯕꯪ ꯄꯥꯟꯕꯁꯤꯗ ꯃꯤꯑꯣꯏꯕ ꯍꯥꯏꯕꯁꯤ ꯁꯛꯆꯨ ꯃꯥꯟꯅꯗꯕ, ꯏꯁꯣꯔꯅ ꯇꯣꯉꯥꯟ ꯇꯣꯉꯥꯟꯕ ꯃꯥꯒꯤ ꯈꯨꯠꯁꯦꯝꯒꯤ ꯃꯇꯨꯡ ꯏꯟꯅ ꯇꯥꯏꯕꯪ ꯈꯣꯟꯊꯣꯛꯍꯟꯕꯤꯔꯦ, ꯑꯩꯈꯣꯏꯁꯤ ꯇꯥꯏꯕꯪꯗ ꯇꯤꯟꯅꯕꯤꯔꯦ, ꯇꯤꯟꯅꯗꯅ ꯑꯩꯈꯣꯏ ꯃꯁꯦꯟ ꯑꯃꯒ ꯑꯃꯒ ꯎꯅꯗꯅ ꯂꯩꯃꯤꯟꯅꯔꯦ꯫ ꯃꯁꯤꯗꯩꯁꯤꯗ ꯑꯩꯈꯣꯏꯒꯤ ꯇꯣꯉꯥꯟ ꯇꯣꯉꯥꯟꯕ ꯁꯛꯂꯣꯟ ꯀꯌꯥꯅꯤ ꯂꯧꯅꯔꯤꯕꯁꯤ, ꯑꯗꯨꯒ ꯍꯧꯖꯤꯛ ꯂꯩꯅꯔꯤꯕ ꯑꯩꯈꯣꯏꯒꯤ ꯉꯁꯤ ꯊꯝꯖꯔꯤꯕ ꯇꯣꯄꯤꯛ ꯗꯤꯐ꯭ꯔꯦꯟꯠꯂꯤ ꯑꯦꯕꯜ ꯄꯥꯔꯁꯟꯁꯤꯡꯁꯤꯅ ꯊꯦꯡꯅꯔꯤꯕ ꯍꯧꯖꯤꯛ ꯐꯥꯎꯕꯗ ꯑꯣꯏꯔꯤꯕ Grievances of the Person with Disabilities ꯍꯥꯏꯕ ꯉꯁꯤꯒꯤ ꯇꯣꯄꯤꯛꯁꯤ ꯑꯣꯖꯥꯅ ꯀꯃꯥꯏꯅ ꯌꯦꯡꯕꯤ, ꯀꯃꯥꯏꯅ ꯊꯝꯕꯤꯅꯤꯡꯕꯤ? ꯑꯍꯥꯟꯕ ꯑꯣꯏꯅ꯫ ꯌꯥꯝ ꯅꯨꯡꯉꯥꯏ꯫ ꯉꯁꯤ ꯑꯩꯕꯨ ꯇꯁꯦꯡꯅ ꯑꯩꯈꯣꯏ IS ꯀꯣꯝꯒꯤ ꯑꯩꯈꯣꯏꯒꯤ ꯗꯤꯁꯀꯁꯟꯗ ꯑꯩꯕꯨ ꯃꯇꯝ ꯈꯔ ꯑꯩꯕꯨ ꯈꯟꯅ ꯅꯩꯅꯕꯁꯨ ꯌꯥꯎꯕ, ꯑꯩꯕꯨ ꯉꯥꯡꯕꯒꯤ ꯈꯨꯗꯣꯡꯆꯥꯕ ꯄꯤꯕꯤ, ꯃꯁꯤꯗꯃꯛꯇꯁꯨ ꯑꯩꯈꯣꯏꯒꯤ IS ꯀꯣꯝꯒꯤ ꯑꯄꯨꯟꯕ ꯇꯤꯝꯕꯨ ꯑꯩꯅ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯍꯥꯏꯗꯤ ꯑꯩꯈꯣꯏ ꯌꯥꯝ ꯐꯖꯕ ꯇꯣꯄꯤꯛꯅꯤ ꯍꯥꯏꯇꯥꯔꯦ꯫ ꯇꯁꯦꯡꯅ ꯑꯩꯈꯣꯏꯒꯤ ꯃꯤꯑꯣꯏꯕꯁꯤ ꯃꯥꯏ ꯃꯥꯒꯤ ꯍꯥꯏꯗꯤ ꯃꯃꯥ ꯑꯃꯇꯅ ꯄꯣꯛꯑꯒꯁꯨ ꯁꯛꯁꯨ ꯀꯩꯁꯨ ꯃꯥꯟꯅꯗꯦ, ꯃꯥꯏ ꯃꯥꯏ ꯇꯣꯉꯥꯟꯕ ꯐꯤꯕꯝ, ꯇꯣꯉꯥꯟꯕ ꯃꯨꯔꯇꯤ ꯑꯗꯨꯃꯛ ꯂꯩ꯫ ꯑꯗꯨꯕꯨ ꯗꯤꯁꯦꯕꯜꯁꯤꯡ ꯑꯁꯤꯁꯨ ꯁꯦꯡꯅ ꯍꯥꯏꯀꯥꯟꯗ ꯃꯥꯏ ꯃꯥꯒꯤ ꯍꯥꯏꯗꯤ ꯇꯣꯉꯥꯟ ꯇꯣꯉꯥꯟꯕ ꯃꯈꯜꯒꯤ ꯃꯇꯨꯡ ꯏꯟꯅ ꯗꯤꯁꯦꯕꯜ ꯃꯈꯜ ꯀꯌꯥ ꯑꯃ ꯂꯩ꯫ ꯑꯗꯨꯒꯨꯝꯅ ꯑꯩꯈꯣꯏ ꯁꯃꯥꯖ ꯑꯁꯤꯗ ꯃꯤꯑꯣꯏꯕ ꯑꯃ ꯑꯣꯏꯅ ꯑꯩꯈꯣꯏꯒꯤ ꯗꯤꯁꯦꯕꯜꯁꯤꯡ ꯑꯁꯨ ꯇꯤꯜꯂꯕꯅꯤꯅ ꯗꯤꯁꯦꯕꯜꯒꯤ ꯑꯣꯏꯕ ꯐꯝꯐꯝ ꯊꯣꯛꯄ, ꯗꯤꯁꯦꯕꯜꯒꯤ ꯑꯣꯏꯕ ꯇꯧꯐꯝ ꯊꯣꯛꯄ ꯊꯕꯛꯇꯤ ꯑꯩꯈꯣꯏꯒꯤ ꯂꯩꯕꯤꯔꯤꯕ ꯍꯧꯖꯤꯛꯀꯤ ꯁꯔꯀꯥꯔ ꯑꯁꯤꯅ ꯇꯁꯦꯡ ꯇꯁꯦꯡꯅ ꯃꯄꯨꯡ ꯐꯥꯅ ꯌꯦꯡꯕꯤꯗꯦ ꯍꯥꯏꯕ ꯑꯗꯨꯅꯤ ꯑꯩꯅ ꯊꯝꯖꯅꯤꯡꯕ ꯃꯐꯝꯗꯤ꯫ ꯇꯁꯦꯡꯅ ꯑꯩꯈꯣꯏꯒꯤ ꯑꯣꯏꯕ ꯗꯤꯁꯦꯕꯜꯁꯤꯡ ꯑꯁꯤ ꯏꯁꯝ ꯁꯝꯅ ꯍꯥꯏꯔꯕꯗ ꯑꯩꯈꯣꯏꯒꯤ ꯍꯥꯟꯅ ꯃꯃꯥꯡꯗ ꯑꯩꯈꯣꯏꯒꯤ ꯗꯤꯁꯦꯕꯜ ꯄꯥꯔꯁꯟꯁꯤ ꯑꯩꯈꯣꯏꯒꯤ ꯁꯨꯞꯅꯒꯤ ꯃꯈꯜ ꯇꯔꯦꯠ ꯈꯛꯇꯅꯤ꯫ ꯍꯧꯖꯤꯛ ꯍꯧꯖꯤꯛꯀꯤ ꯑꯣꯏꯅ Right to Person with Disability Act 2016ꯒꯤ ꯃꯇꯨꯡ ꯏꯟꯅ ꯗꯤꯁꯦꯕꯜ ꯃꯈꯜꯁꯤ 21 ꯁꯨꯔꯦ ꯍꯥꯏꯇꯥꯔꯦꯀꯣ꯫ ꯑꯗꯣ ꯃꯈꯜ ꯀꯌꯥ ꯑꯃ ꯍꯦꯟꯒꯠꯂꯛꯄ ꯍꯥꯏꯇꯥꯔꯦ꯫ ꯃꯈꯜ ꯇꯔꯦꯠ ꯈꯛꯇꯪ ꯂꯩꯔꯝꯕꯗ ꯈꯨꯗꯣꯡꯆꯥꯗꯕ ꯀꯌꯥ ꯑꯃ ꯃꯥꯌꯣꯛꯅꯔꯝꯕꯗꯣ ꯃꯈꯜ 21ꯃꯨꯛ ꯁꯨꯒꯠꯂꯛꯄ ꯍꯥꯏꯇꯥꯔꯦ꯫ ꯑꯗꯨ 21ꯁꯤ ꯂꯩꯔꯛꯄ ꯃꯇꯝꯗ ꯍꯥꯏꯗꯤ ꯂꯩꯔꯤꯕ ꯍꯧꯖꯤꯛꯀꯤ ꯃꯇꯝꯁꯤꯒꯤ ꯂꯩꯔꯤꯕ ꯁ꯭ꯄꯦꯁꯦꯜ ꯑꯩꯈꯣꯏꯒꯤ ꯗꯣꯛꯇꯔꯁꯤꯡꯁꯤꯅ ꯐꯥꯎ ꯑꯗꯨ ꯗꯤꯁꯦꯕꯜ ꯃꯈꯜ 21ꯁꯤ ꯁꯨꯅ ꯈꯪꯉꯛꯇꯕ, ꯁꯥꯔꯇꯤꯐꯤꯀꯦꯠ ꯄꯤꯕ ꯉꯝꯗꯕ, ꯗꯤꯁꯦꯕꯜ ꯑꯃ ꯑꯣꯏꯔꯒꯁꯨ ꯑꯩꯈꯣꯏꯒꯤ ꯅꯪ ꯗꯤꯁꯦꯕꯜ ꯑꯃ ꯅꯠꯇꯦꯅ ꯇꯥꯟꯊꯣꯔꯛꯄ ꯐꯥꯎ ꯌꯥꯎꯋꯦ ꯍꯥꯏꯇꯥꯔꯦ꯫ ꯃꯣꯏꯅ ꯃꯅꯨꯡꯒꯤ ꯑꯣꯏꯕ ꯄꯣꯠꯇꯨ ꯈꯪꯗꯕꯅꯤꯅ꯫ ꯑꯗꯣ ꯑꯩꯅ ꯊꯝꯖꯅꯤꯡꯉꯤꯁꯤ ꯑꯩꯈꯣꯏ ꯗꯤꯁꯦꯕꯜꯁꯤꯡ ꯑꯁꯤ ꯉꯁꯤ ꯐꯥꯎꯕꯗ ꯑꯩꯈꯣꯏꯒꯤ ꯗꯤꯁꯦꯕꯜꯁꯤꯡꯅ ꯂꯥꯎꯔꯤꯕ ꯈꯣꯜꯂꯥꯎ, ꯗꯤꯁꯦꯕꯜꯅ ꯆꯪꯁꯤꯜꯂꯤꯕ ꯈꯣꯡꯖꯪꯁꯤꯗꯤ ꯉꯁꯤ ꯐꯥꯎꯕꯗ ꯃꯣꯏꯒꯤ ꯔꯥꯏꯠ ꯃꯄꯨꯡ ꯐꯥꯅ ꯐꯪꯗ꯭ꯔꯤ꯫ Right to Person with Disability Act 2016 ꯑꯁꯤ ꯑꯩꯈꯣꯏ ꯆꯠꯅꯕ, ꯃꯁꯤ ꯑꯩꯈꯣꯏ ꯏꯟꯗꯤꯌꯥ ꯈꯛꯇꯪ ꯅꯠꯇꯦ, UNꯒꯤ ꯑꯣꯏꯅ ꯑꯩꯈꯣꯏꯒꯤ ꯋꯥꯔꯜꯒꯤ ꯑꯣꯏꯅ ꯆꯠꯅꯔꯕ ꯑꯗꯨꯒꯨꯝꯕ ꯔꯥꯏꯠ ꯑꯃꯅꯤ ꯍꯥꯏꯇꯥꯔꯦꯀꯣ꯫ ꯑꯗꯨ ꯑꯩꯈꯣꯏ ꯏꯔꯝꯗꯝ ꯃꯅꯤꯄꯨꯔꯗꯁꯨ ꯌꯧꯔꯦ, ꯌꯧꯔꯛꯑꯒꯁꯨ 2017ꯗꯒꯤ ꯍꯧꯅ ꯑꯩꯈꯣꯏꯒꯤ ꯃꯅꯤꯄꯨꯔꯁꯤꯗ ꯑꯩꯈꯣꯏ ꯆꯠꯅꯕ, ꯑꯩꯈꯣꯏ ꯏꯟꯗꯤꯌꯥꯒꯤ ꯑꯣꯏꯅ ꯆꯠꯅꯕ ꯍꯧꯔꯛꯄꯁꯤꯗ ꯃꯥꯒꯤ ꯑꯍꯥꯟꯕ ꯍꯦꯛ ꯆꯠꯅꯕ ꯍꯧꯔꯛꯄꯒ ꯍꯥꯏꯗꯤ 17ꯗ ꯍꯥꯏꯗꯤ ꯆꯪꯉꯦ, ꯆꯪꯉꯒ ꯃꯥꯏ ꯃꯇꯝꯗꯨꯒꯤ ꯃꯇꯨꯡ ꯏꯟꯅ ꯑꯩꯈꯣꯏꯒꯤ ꯌꯥꯝ ꯐꯖꯕ ꯄꯣꯠ, ꯈ꯭ꯋꯥꯏ ꯐꯥꯔꯁꯇ ꯑꯩꯈꯣꯏꯅ ꯊꯝꯖꯕ ꯄꯥꯟꯗꯝꯁꯦ ꯑꯩꯈꯣꯏꯅ ꯑꯦꯛꯁꯦꯁꯤꯕꯜ ꯍꯥꯏꯕꯗꯨꯅꯤꯀꯣ꯫ ꯑꯦꯛꯁꯦꯁꯤꯕꯜꯁꯤꯗ ꯍꯥꯏꯗꯤ ꯑꯩꯈꯣꯏꯅ ꯑꯦꯅꯤ ꯆꯠꯄ ꯃꯇꯝꯗ ꯑꯦꯛꯁꯦꯁꯤꯕꯜ ꯑꯣꯏꯗꯕ, ꯑꯦꯅꯤ ꯍꯥꯏꯗꯤ ꯂꯩꯔꯤꯕ ꯑꯣꯐꯤꯁ ꯕꯤꯜꯗꯤꯡꯁꯤꯡ ꯑꯦꯛꯁꯦꯁꯤꯕꯜ ꯀꯅꯥꯝ ꯑꯣꯏꯗꯦ꯫ ꯑꯗꯣ ꯍꯧꯖꯤꯛ ꯍꯧꯖꯤꯛ ꯂꯩꯔꯤꯕ ꯑꯩꯈꯣꯏ VIP ꯑꯃ ꯎꯅꯒꯦ ꯍꯥꯏꯕ ꯃꯇꯝꯗ, MLA minister ꯑꯃ ꯎꯅꯒꯦ ꯆꯪꯕ ꯃꯇꯝꯗ, ꯍ꯭ꯋꯤꯜ ꯆꯤꯌꯥꯔꯗ ꯂꯥꯛꯄ ꯗꯤꯁꯦꯕꯜ ꯑꯃꯅ ꯑꯣꯐꯤꯁ ꯕꯤꯜꯗꯤꯡ ꯀꯃꯥꯏꯅ ꯀꯥꯒꯗꯒꯦ ꯍꯥꯏꯕ ꯄꯣꯠꯇꯨꯅꯤ ꯑꯦꯛꯁꯦꯁꯤꯕꯜ꯫ ꯑꯗꯣ ꯍꯥꯏꯔꯤꯕ ꯑꯦꯛꯁꯤꯒꯤ ꯃꯇꯨꯡ ꯏꯟꯅꯗꯤ ꯃꯥꯅ ꯑꯦꯛꯁꯤꯅ ꯊꯣꯛꯂꯛꯄꯗꯒꯤ, ꯆꯠꯅꯕ ꯍꯧꯕꯗꯒꯤ ꯆꯍꯤ 5ꯒꯤ ꯃꯅꯨꯡꯗ ꯑꯦꯛꯁꯦꯁꯤꯕꯜ ꯑꯣꯏꯒꯗꯕꯅꯤ ꯍꯥꯏꯕꯅꯤ꯫ ꯑꯗꯨ ꯃꯅꯤꯄꯨꯔꯗꯗꯤ ꯑꯗꯨꯒꯤ ꯐꯤꯕꯝ ꯃꯨꯔꯇꯤ ꯂꯩꯖꯗꯦ꯫ ꯑꯗꯨꯒ ꯌꯥꯝꯅ ꯅꯨꯡꯉꯥꯏꯇꯕ ꯑꯃꯅ, ꯍꯥꯏꯗꯤ ꯏꯅꯧ ꯅꯧꯕ ꯄꯣꯠ ꯑꯃ ꯑꯩꯅ ꯊꯝꯖꯅꯤꯡꯕꯗ, ꯑꯩꯈꯣꯏꯒꯤ ꯍꯟꯗꯛꯀꯤ ꯑꯣꯏꯅ ꯑꯦꯁꯦꯝꯕ꯭ꯂꯤ ꯃꯤꯐꯝ ꯐꯝꯈ꯭ꯔꯦ꯫ ꯌꯥꯝꯅ ꯐꯖꯅ, ꯌꯥꯝ ꯃꯑꯣꯡ ꯇꯥꯅ ꯅꯩꯅꯈꯤ꯫ ꯑꯗꯨ ꯕꯤꯜ ꯀꯌꯥ ꯑꯃ ꯄꯥꯁ ꯇꯧꯈꯤ꯫ ꯑꯩꯈꯣꯏ ꯂꯩꯔꯤꯕ MLA 60 ꯁꯤꯒꯤ ꯃꯅꯨꯡꯗ ꯑꯩꯈꯣꯏꯒꯤ ꯑꯣꯄꯣꯖꯤꯁꯟꯗꯗꯤ ꯁꯨꯞꯅꯒꯤ ꯀꯔꯤ, ꯃꯉꯥ ꯇꯔꯨꯛ ꯈꯛꯇ ꯉꯥꯏꯔꯦ ꯍꯥꯏꯇꯥꯔꯦ꯫ ꯂꯩꯔꯤꯕ ꯑꯣꯄꯣꯖꯤꯁꯟꯁꯤꯅꯁꯨ ꯗꯤꯁꯦꯕꯜꯒꯤ ꯃꯔꯝꯗ ꯄꯨꯈꯠꯂꯒ ꯀꯔꯤ ꯇꯧꯁꯤꯒꯦ ꯈꯟꯅ ꯅꯩꯅꯕ ꯌꯥꯎꯕꯤꯗꯕ, ꯂꯩꯔꯤꯕ ꯑꯩꯈꯣꯏꯒꯤ ꯁꯔꯀꯥꯔ ꯄꯥꯏꯔꯤꯕ MLAꯁꯤꯡꯁꯤꯒꯤ ꯃꯔꯛꯇꯩꯁꯨ ꯑꯃꯐꯥꯎ ꯌꯥꯎꯗꯕ ꯍꯥꯏꯇꯥꯔꯦ꯫ ꯑꯗꯣ ꯃꯈꯣꯏꯅ ꯈꯟꯅ ꯅꯩꯅꯕꯁꯨ ꯌꯥꯎꯕꯤꯗ꯭ꯔꯦ꯫ ꯃꯣꯏ ꯚꯣꯠ ꯃꯌꯥ ꯂꯥꯛꯄ ꯃꯇꯝꯗꯗꯤ ꯗꯤꯁꯦꯕꯜꯁꯤꯡ ꯎꯔꯒ ꯃꯣꯏꯒꯤ, ꯍꯥꯏꯗꯤ, ꯚꯣꯠꯇꯗꯤ ꯇꯣꯉꯥꯟꯕ ꯗꯤꯁꯦꯕꯜꯅꯤ ꯈꯟꯗꯣꯛꯄ ꯌꯥꯗꯕꯅꯤꯅ, ꯀꯥꯎꯟ ꯇꯧꯕꯅꯤꯅ ꯗꯤꯁꯦꯕꯜꯁꯤꯡꯁꯤ ꯃꯣꯏꯅ ꯆꯦꯡ ꯕꯦꯈꯥꯏ ꯑꯃ ꯄꯤꯔꯒ ꯂꯨꯄꯥ 500 ꯑꯃ, 4,000 ꯑꯃ, 5 ꯑꯃ ꯄꯤꯔ ꯅꯨꯡꯁꯤꯕ ꯁꯥꯔꯒ, ꯚꯣꯠ ꯃꯌꯥꯗꯗꯤ ꯁꯦꯡꯅ ꯍꯥꯏꯀꯥꯟꯗ ꯑꯩꯈꯣꯏꯒꯤ ꯂꯩꯔꯤꯕ ꯑꯩꯈꯣꯏꯒꯤ ꯁꯣꯁꯤꯌꯦꯜ ꯋꯥꯔꯀꯔꯁꯤꯡ, MLAꯁꯤꯡꯁꯤ ꯁꯦꯡꯅ ꯗꯤꯁꯦꯕꯜ ꯌꯥꯝ ꯅꯨꯡꯁꯤꯕ ꯍꯥꯏꯇꯥꯔꯦꯀꯣ꯫ ꯑꯗ ꯗꯤꯁꯦꯕꯜ ꯆꯠꯄ ꯉꯝꯗ, ꯅꯪꯒꯤ ꯍ꯭ꯋꯤꯜ ꯆꯤꯌꯥꯔ ꯄꯤꯒꯦ, ꯅꯪꯒꯤ ꯇ꯭ꯔꯥꯏꯁꯥꯏꯀꯜ ꯄꯤꯒꯦ, ꯅꯥ ꯇꯥꯅ ꯍꯤꯌꯥꯔꯤꯡ ꯑꯦꯗ ꯄꯤꯒꯅꯤ ꯀꯩꯅꯣ ꯇꯧꯔꯒ, ꯑꯗꯣ ꯑꯗꯨꯝ ꯀꯣꯏꯊꯤ ꯊꯤꯔ ꯄꯪꯂꯩꯇ ꯂꯩꯔꯒ ꯁꯣꯁꯤꯌꯦꯜ ꯋꯦꯜꯐꯤꯌꯔ ꯗꯤꯄꯥꯔꯠꯃꯦꯟꯁꯤ ꯅꯩꯈꯥꯏꯔꯒ ꯑꯣꯠꯈꯥꯏꯔꯒ ꯃꯣꯏꯗꯤ ꯅꯩꯈꯥꯏꯕ ꯌꯥꯝ ꯅꯩꯈꯥꯏꯔꯒ ꯗꯤꯁꯦꯕꯜꯁꯤꯡ ꯄꯤꯕ ꯍꯥꯏꯇꯥꯔꯦ, ꯚꯣꯠ ꯐꯪꯅꯕ꯫ ꯚꯣꯠꯁꯤ ꯍꯦꯛ ꯂꯣꯏꯈꯤꯕꯗꯒꯤ ꯗꯤꯁꯦꯕꯜꯁꯤ ꯀꯩꯗꯧꯔꯤꯒꯦ ꯍꯟꯅ ꯌꯦꯡꯕꯤꯗꯕ꯫ ꯑꯗ ꯑꯩꯅ ꯊꯝꯖꯅꯤꯡꯉꯤꯁꯤ, ꯂꯩꯔꯤꯕ MLA 60ꯁꯤꯒꯤ ꯃꯣꯏꯒꯤ ꯂꯣꯀꯦꯜ ꯑꯦꯔꯤꯌꯥ ꯗꯤꯕꯂꯞꯃꯦꯟ ꯐꯟ ꯂꯥꯛꯑꯦ꯫ ꯂꯣꯀꯦꯜ ꯑꯦꯔꯤꯌꯥ ꯗꯤꯕꯂꯞꯃꯦꯟ ꯐꯟꯁꯤꯗ ꯍꯥꯏꯗꯤ 5% ꯗꯤꯁꯦꯕꯜꯒꯤ ꯌꯥꯎꯔꯤꯕ꯫ ꯉꯁꯤꯐꯥꯎꯗ MLA ꯀꯔꯝꯕ ꯀꯦꯟꯗ꯭ꯔꯗ ꯗꯤꯁꯦꯕꯜꯒꯤ 5% ꯌꯨꯁ ꯇꯧꯈ꯭ꯔꯒꯦ ꯁꯤꯅꯤ ꯑꯩꯅ ꯍꯪꯖꯅꯤꯡꯕ ꯀꯣꯏꯁꯟꯁꯤ ꯃꯣꯏꯗ ꯊꯝꯖꯅꯤꯡꯉꯤꯁꯦ꯫ ꯉꯁꯤꯐꯥꯎꯗ ꯌꯨꯁ ꯇꯧꯕꯤꯗꯦꯕ, ꯈꯪꯗꯦ, ꯃꯣꯏ ꯅꯣꯂꯦꯖ ꯂꯩꯇꯦꯕ꯫ ꯑꯗꯨꯒ ꯑꯩꯈꯣꯏꯒꯤ ꯑꯦꯁꯦꯝꯕ꯭ꯂꯤ ꯃꯤꯐꯝꯗ ꯅꯩꯅꯕ ꯈꯛꯇꯪꯗ ꯅꯠꯇꯅ ꯑꯩꯈꯣꯏ ꯗꯤꯁꯦꯕꯜꯒꯤ ꯕꯖꯦꯠꯁꯦ ꯍꯥꯏꯇꯥꯔꯦ, ꯃꯥꯏ ꯃꯥꯒꯤ ꯕꯖꯦꯠꯁꯤ ꯃꯇꯝꯒꯤ ꯃꯇꯨꯡ ꯏꯟꯅ ꯗꯤꯁꯦꯕꯜꯗꯤ ꯃꯇꯝ ꯃꯇꯝꯒꯤ ꯃꯁꯤꯡ ꯍꯦꯟꯒꯠꯂꯛꯑꯦ꯫ ꯕꯖꯦꯠꯁꯤ ꯑꯇꯩꯒꯤꯅ ꯕꯖꯦꯠ ꯆꯥꯎꯈꯠꯂꯛꯄ ꯍꯥꯏꯇꯥꯔꯦ, ꯗꯤꯁꯦꯕꯜ ꯕꯖꯦꯠꯁꯤꯅ ꯁꯨꯝ ꯄꯤꯛꯊꯔꯛꯄ ꯍꯥꯏꯇꯥꯔꯦ꯫ ꯑꯗꯨꯒ ꯌꯥꯝꯅ ꯗꯔꯀꯥꯔ ꯑꯣꯏꯁꯤ ꯗꯤꯁꯦꯕꯜꯁꯤꯡꯁꯤ ꯃꯥꯒꯤ ꯃꯃꯥ ꯃꯄꯥꯅ ꯑꯁꯨꯛꯀꯤ ꯃꯇꯤꯛ ꯅꯨꯡꯁꯤ꯫ ꯍꯥꯏꯗꯤ ꯁꯝꯅ ꯍꯥꯏꯔꯕꯗ ꯂꯩꯀꯥꯏꯗꯨꯒꯤ ꯃꯤꯅ ꯍꯪꯒꯣꯏꯅ ꯇꯨꯀꯠꯆꯅ ꯂꯩꯔꯒꯁꯨ ꯃꯃꯥꯅ ꯃꯄꯥꯅꯗꯤ ꯍꯥꯏꯗꯤ ꯗꯤꯁꯦꯕꯜ ꯑꯣꯏ ꯆꯠꯄ ꯉꯝꯗꯕ ꯇꯥꯔꯒꯁꯨ ꯃꯥꯒꯤ ꯅꯨꯃꯤꯠ ꯊꯥꯒꯨꯝꯅ ꯌꯦꯡꯅ ꯊꯝꯖꯩ ꯍꯥꯏ ꯋꯥꯅꯤꯗ꯫ ꯑꯗꯨꯕꯨ ꯃꯃꯥ ꯃꯄꯥꯁꯤꯅ ꯁꯣꯜꯂꯛꯄ ꯃꯇꯝꯗꯗꯤ ꯗꯤꯁꯦꯕꯜꯁꯤ ꯀꯅꯥꯅ ꯌꯦꯡꯁꯤꯟꯒꯗꯒꯦ ꯍꯥꯏꯕꯗꯨꯅꯤ꯫ ꯑꯗꯣ ꯑꯩꯈꯣꯏ ꯁꯤꯗ ꯑꯣꯜ ꯑꯦꯖ ꯍꯣꯝ ꯂꯩꯔꯤ, ꯑꯣꯔꯐꯥꯟ ꯍꯣꯝ ꯂꯩꯔꯤ, ꯃꯌꯥꯝ ꯂꯩꯔꯤ꯫ ꯑꯗꯨ ꯗꯤꯁꯦꯕꯜꯒꯤꯗꯤ ꯉꯁꯤꯐꯥꯎ ꯀꯔꯝꯕ ꯍꯣꯝ ꯂꯩꯔꯒꯦ ꯁꯤꯅꯤ ꯑꯩꯅ ꯍꯪꯉꯤꯁꯦ꯫ ꯑꯗꯣ ꯁꯔꯀꯥꯔꯁꯦ ꯄꯥꯏꯈꯠꯂꯕꯗꯤ ꯃꯌꯥꯝ ꯂꯩ, ꯄꯥꯏꯈꯠꯄꯤꯗꯦ ꯍꯥꯏ ꯋꯥꯅꯤꯗ꯫ ꯑꯗꯣ ꯂꯩꯔꯤꯕ ꯗꯤꯁꯦꯕꯜꯒꯤ ꯃꯅꯨꯡꯁꯤꯗ ꯍꯥꯏꯇꯥꯔꯦ, ꯑꯩꯈꯣꯏꯒꯤ ꯕꯖꯦꯠꯁꯤ ꯃꯣꯏꯒꯤ ꯂꯩꯔꯤꯕ MLA 60ꯁꯤꯗꯩ 5%ꯁꯤ ꯃꯣꯏꯅ ꯄꯨꯟꯁꯤꯜꯂꯒ ꯊꯝꯕꯤꯔꯒ ꯑꯩꯈꯣꯏ ꯂꯣꯀꯦꯜ ꯑꯩꯈꯣꯏꯒꯤ ꯑꯣꯏꯕ ꯑꯩꯈꯣꯏ ꯕꯖꯦꯠ ꯑꯩꯈꯣꯏꯒꯤ ꯊꯝꯒꯗꯕꯅꯤ ꯑꯩꯈꯣꯏ ꯏꯔꯝꯗꯝ ꯃꯅꯤꯄꯨꯔꯒꯤꯁꯨ꯫ ꯑꯗꯨꯕꯨ ꯍꯥꯏꯔꯤꯕ ꯕꯖꯦꯠꯁꯤ ꯌꯥꯎꯗꯕ, ꯊꯝꯕꯤꯗꯕ ꯍꯥꯏꯇꯥꯔꯦ꯫ ꯂꯣꯀꯦꯜꯒꯤ ꯑꯩꯈꯣꯏꯒꯤ ꯁ꯭ꯇꯦꯠꯀꯤ ꯑꯣꯏꯕ ꯕꯖꯦꯠ ꯂꯩꯇꯕ꯫ ꯑꯗꯨꯒ ꯊꯕꯛ ꯑꯃ ꯇꯧꯔꯛꯄ ꯃꯇꯝꯗ ꯍꯥꯏꯇꯥꯔꯦ, ꯐꯪꯁꯟ ꯑꯃ ꯇꯧꯔꯛꯄ ꯃꯇꯝꯗ ꯑꯩꯈꯣꯏꯒꯤ ꯗꯤꯁꯦꯕꯜ ꯃꯌꯥꯝꯁꯤ ꯎꯔꯒ ꯅꯪꯒꯤꯗꯃꯛꯇ ꯑꯩꯅ ꯑꯗꯨ ꯇꯧꯔꯅꯤ, ꯀꯝꯕꯜ ꯑꯃ ꯄꯤꯔꯒ ꯂꯨꯄꯥ 500 500 ꯌꯦꯜꯂꯒ ꯅꯪ ꯑꯁ ꯅꯣꯏꯒꯤꯗꯃꯛꯇ ꯁꯤ ꯇꯧꯔꯦ, ꯈꯨꯕꯥꯛ ꯈꯨꯍꯜꯂꯒ ꯂꯣꯏꯁꯤꯟꯕ ꯍꯥꯏꯇꯥꯔꯦ꯫ ꯑꯗꯨ ꯊꯣꯛꯈꯤꯕ ꯃꯇꯝꯗꯗꯤ ꯍꯟꯅ ꯌꯦꯡꯕꯤꯗꯕ꯫ ꯁꯝꯅ ꯍꯥꯏꯖꯔꯕꯗ ꯏꯂꯦꯛꯁꯟ ꯃꯌꯥꯗ ꯌꯥꯝ ꯀꯟꯅ ꯖꯒꯥ ꯖꯒꯥ ꯍ꯭ꯋꯤꯜ ꯆꯤꯌꯔ ꯇ꯭ꯔꯥꯏꯁꯥꯏꯀꯜ ꯌꯦꯟꯕ ꯈꯛꯇꯪ ꯅꯠꯇꯅ, ꯍꯥꯏꯗꯤ ꯃꯤꯇꯤꯡ ꯀꯌꯥ ꯑꯃ ꯇꯧꯗꯅ ꯑꯩꯈꯣꯏꯒꯤ ꯍꯧꯖꯤꯛ ꯍꯧꯖꯤꯛ ꯁꯔꯀꯥꯔ ꯄꯥꯏꯕꯤꯔꯤꯕ ꯑꯩꯈꯣꯏ ꯃꯅꯤꯄꯨꯔꯒꯤꯗꯤ ꯅꯤꯡꯊꯧꯅꯤ ꯍꯥꯏꯇꯥꯔꯦ, ꯑꯩꯈꯣꯏ honourable chief minister, honourable chief ꯃꯤꯅꯤꯁꯇꯔꯅ ꯌꯥꯝ ꯐꯖꯅ ꯑꯩꯈꯣꯏ ꯁꯤꯇꯤ ꯀꯟꯚꯦꯟꯁꯟꯗ ꯑꯆꯧꯕ ꯃꯤꯇꯤꯡ ꯑꯃ ꯇꯧꯕ ꯍꯥꯏꯇꯥꯔꯦ꯫ ꯐꯪꯁꯟ ꯑꯃ ꯄꯥꯡꯊꯣꯛ, ꯐꯪꯁꯟꯁꯤꯗ ꯃꯥꯅ ꯀꯩ ꯍꯥꯏꯈ꯭ꯔꯦ, ꯗꯤꯁꯦꯕꯜꯒꯤꯗꯃꯛꯇꯗꯤ ꯑꯩꯈꯣꯏꯒꯤ ꯂꯣꯟ ꯄꯤꯔꯅꯤ, ꯏꯟꯇꯔꯦꯁ ꯂꯨꯄꯥ ꯑꯃ ꯌꯥꯎꯅ ꯂꯧꯊꯣꯛꯄꯤꯔꯦꯕ꯫ ꯍꯥꯏꯔꯤꯕ ꯐꯪꯁꯟꯁꯦ ꯍꯦꯛ ꯊꯣꯛꯈꯤꯕꯗꯒꯤ ꯑꯩꯈꯣꯏꯅ, ꯍꯥꯏꯗꯤ ꯑꯩ ꯏꯁꯥꯃꯛꯁꯤ ꯗꯤꯁꯦꯕꯜ ꯗꯤꯕꯂꯞꯃꯦꯟ ꯑꯦꯁꯣꯁꯤꯌꯦꯁꯟ ꯃꯅꯤꯄꯨꯔꯒꯤ ꯖꯦꯅꯔꯦꯜ ꯁꯦꯀ꯭ꯔꯦꯇꯔꯤ ꯑꯣꯏ ꯈꯛꯇ ꯅꯠꯇꯅ ꯃꯅꯤꯄꯨꯔꯒꯤ ꯑꯄꯨꯟꯕ ꯗꯤꯁꯦꯕꯜ ꯃꯌꯥꯝꯒꯤ ꯑꯦꯄꯦꯛꯁ ꯕꯣꯗꯤꯒꯤ ꯑꯩꯈꯣꯏꯒꯤ ꯄ꯭ꯔꯁꯤꯗꯦꯟꯁꯨ ꯑꯣꯏꯖꯕ ꯍꯥꯏꯇꯥꯔꯦ, State Platform of Disabled People Organizationꯒꯤꯁꯨ ꯍꯥꯏꯇꯥꯔꯦ꯫ ꯑꯗꯨ ꯗꯤꯁꯇ꯭ꯔꯤꯛ ꯃꯌꯥꯝꯁꯦ ꯐꯣꯟ ꯇꯧꯁꯜꯂꯛꯄ ꯍꯥꯏꯇꯥꯔꯦ, ꯁꯨꯃꯥꯏꯅ ꯄꯤꯅꯤ ꯍꯥꯏꯔ ꯆꯤꯐ ꯃꯤꯅꯤꯁꯇꯔ ꯂꯥꯎꯊꯣꯛꯈ꯭ꯔꯦ, ꯀꯃꯥꯏꯅ ꯇꯧꯕꯅꯣ ꯁꯥꯔ, ꯀꯃꯥꯏꯅ ꯇꯧꯕꯅꯣ, ꯀꯃꯥꯏꯅ ꯑꯩꯈꯣꯏ ꯂꯣꯟ ꯐꯪꯖꯒꯦ, ꯑꯩꯁꯨ ꯗꯨꯀꯥꯟ ꯃꯆꯥ ꯑꯃ ꯐꯝꯖꯒꯦ, ꯑꯩ ꯁꯦꯟꯃꯤꯠꯂꯣꯟ ꯊꯣꯛꯅꯕ ꯍꯣꯠꯅꯖꯒꯦ ꯍꯥꯏꯕ ꯍꯥꯏꯇꯥꯔꯦꯀꯣ꯫ ꯑꯗꯨꯕꯨ ꯍꯥꯏꯔꯤꯕ ꯄꯣꯠꯁꯤ ꯊꯣꯛꯈꯤꯕꯗꯒꯤꯗꯤ ꯀꯔꯝꯕ ꯃꯤꯑꯣꯏꯗ, ꯑꯩꯅ ꯍꯪꯖꯅꯤꯡꯉꯤ, ꯀꯔꯝꯕ ꯃꯤꯁꯛꯇ ꯏꯟꯇꯔꯦꯁ ꯌꯥꯎꯗꯅ ꯂꯣꯟ ꯄꯤꯈ꯭ꯔꯒꯦ ꯁꯤꯅ ꯍꯪꯅꯤꯡꯉꯤꯁꯦ꯫ ꯉꯥꯏꯍꯥꯛꯇꯪꯒꯤ, ꯍꯥꯏꯗꯤ ꯋꯥ ꯉꯥꯡꯕꯗ ꯑꯩꯈꯣꯏꯒꯤ ꯊꯕꯛ ꯑꯃ ꯇꯧꯔꯛꯄ ꯃꯇꯝꯗ ꯄꯣꯂꯤꯁꯤ ꯄ꯭ꯔꯣꯒ꯭ꯔꯥꯝ ꯌꯥꯎꯗꯅ ꯍꯥꯏꯕꯗꯣ ꯍꯥꯏꯕꯤꯔꯅꯨ ꯁꯤꯅꯤꯗ ꯑꯩꯅ ꯊꯝꯖꯅꯤꯡꯉꯤꯁꯦ꯫ ꯄꯣꯂꯤꯁꯤ ꯄ꯭ꯔꯣꯒ꯭ꯔꯥꯝ ꯑꯃ ꯁꯤꯟꯕꯤꯔꯒ ꯇꯁꯦꯡꯅ ꯐꯪꯒꯗꯣꯏꯗꯤ ꯌꯥꯏ, ꯀꯥꯏꯗꯦ, ꯐꯪꯗꯕꯤꯗ ꯈꯨꯕꯥꯛ ꯈꯨꯍꯜꯂꯒ ꯃꯌꯥꯝꯗꯤ, ꯍꯥꯏꯗꯤ, ꯑꯦꯁ, ꯃꯣꯏꯅ ꯁꯤ ꯇꯧꯕꯤꯔꯅꯤ ꯍꯥꯏꯔꯒ ꯃꯣꯏꯗ ꯚꯣꯠꯀꯤ ꯀꯔꯤ ꯍꯦꯟꯅ ꯐꯪꯅꯕ ꯍꯣꯠꯅꯕꯗꯣ ꯍꯣꯠꯅꯕꯤꯔꯅꯨ ꯍꯥꯏꯕ ꯋꯥꯐꯝꯁꯦ ꯊꯝꯖꯒꯦ꯫ ꯑꯗꯨꯒ ꯑꯩꯈꯣꯏꯒꯤ ꯃꯅꯤꯄꯨꯔꯗ ꯂꯩꯔꯤꯕ ꯍꯧꯖꯤꯛ ꯍꯧꯖꯤꯛꯀꯤ ꯑꯩꯈꯣꯏꯒꯤ ꯏꯟꯀ꯭ꯂꯨꯁꯤꯞ ꯏꯗꯨꯀꯦꯁꯟ, ꯍꯥꯏꯗꯤ equal opportunity to inclusive education, educationꯁꯨ ꯑꯩꯈꯣꯏ ꯇꯣꯉꯥꯟꯕ ꯗꯤꯁꯦꯕꯜꯒꯤ ꯁ꯭ꯀꯨꯜ ꯂꯩꯕ ꯅꯠꯇꯕ, ꯀꯣꯂꯦꯖ ꯂꯩꯕ ꯅꯠꯇꯕ, ꯑꯄꯨꯟꯕ ꯑꯦꯕꯜꯁꯤꯡꯅ ꯇꯝꯕꯤꯕ ꯁ꯭ꯀꯨꯜ ꯀꯣꯂꯦꯖꯁꯤꯗ ꯗꯤꯁꯦꯕꯜꯁꯨ ꯑꯗꯨꯃꯛ ꯌꯥꯎꯒꯗꯕ ꯍꯥꯏꯇꯥꯔꯦ꯫ ꯑꯗꯨꯕꯨ ꯍꯥꯏꯔꯤꯕ ꯗꯤꯁꯦꯕꯜꯁꯤꯡꯅ ꯆꯠꯄ ꯃꯇꯝꯗꯗꯤ ꯈꯨꯗꯣꯡꯆꯥꯗꯕ ꯀꯌꯥ ꯑꯃ ꯊꯦꯡꯅꯕ ꯍꯥꯏꯇꯥꯔꯦ꯫ ꯍꯥꯏꯗꯤ ꯗꯤꯁꯦꯕꯜ ꯀꯣꯇꯥ ꯂꯩꯔꯝꯗꯕ, ꯗꯤꯁꯦꯕꯜꯒꯤꯅ ꯃꯥꯅ ꯍꯣꯁꯇꯦꯜꯗ ꯂꯩꯕ ꯃꯇꯝ ꯍꯣꯁꯇꯦꯜ ꯐꯪꯗꯕ, ꯑꯗꯩ ꯑꯦꯗꯃꯤꯁꯟ ꯇꯧꯕ ꯃꯇꯝꯗ ꯍꯥꯏꯗꯤ ꯑꯁꯨꯛꯀꯤ ꯃꯇꯤꯛ ꯈꯦꯠꯅꯕ ꯈꯨꯗꯣꯡꯆꯥꯗꯕ ꯂꯩꯕ, ꯍꯥꯏꯗꯤ ꯑꯦꯗꯃꯤꯁꯟ ꯇꯧꯔꯦ, ꯂꯥꯏꯔꯤꯛ ꯇꯝꯃꯦ, ꯁꯝꯅ ꯍꯥꯏꯔꯕꯗ ꯃꯃꯤꯠ ꯎꯗꯕ ꯃꯤꯑꯣꯏ ꯑꯃꯅ, ꯕ꯭ꯂꯥꯏꯟ ꯑꯃꯅ ꯀꯣꯂꯦꯖ ꯑꯃꯗ ꯂꯥꯏꯔꯤꯛ ꯇꯝꯃꯦ ꯈꯜꯂꯁꯤ, ꯑꯗꯨ ꯃꯥꯁꯤ ꯀꯅꯥꯅ ꯇꯥꯛꯀꯗꯒꯦ ꯁꯤꯅꯤ? ꯃꯥꯏ ꯂꯥꯏꯔꯤꯛꯁꯤ ꯀꯅꯥꯅ ꯏꯁꯨ ꯇꯧꯒꯗꯒꯦ ꯁꯤꯅꯤ? ꯏꯁꯨ ꯈꯔꯗꯤ ꯇꯧꯔꯤ, ꯃꯄꯥꯟ ꯂꯝꯗ ꯆꯦꯜꯂ ꯁꯤꯖꯤꯟꯅꯔꯤ꯫ ꯑꯗꯨ ꯑꯣꯖꯥꯁꯤꯅ ꯀꯃꯥꯏꯅ ꯇꯥꯛꯀꯦ? ꯃꯅꯥ ꯇꯥꯗꯕ, ꯃꯔꯣꯟ ꯊꯣꯛꯇꯕ ꯑꯃ ꯀꯣꯂꯦꯖꯇ ꯂꯩꯔꯦ, ꯃꯥꯅ ꯂꯥꯏꯔꯤꯛ ꯇꯥꯛꯑꯦ, ꯇꯥꯛꯄꯗꯣ ꯀꯔꯝꯕ ꯃꯑꯣꯡꯗ ꯇꯥꯛꯀꯗꯒꯦ ꯁꯤꯅꯤ? ꯁꯨꯝꯕ ꯈꯨꯗꯣꯡꯆꯥꯗꯕ ꯀꯌꯥ ꯑꯃꯁꯨ ꯂꯩꯕ꯫ ꯑꯗꯨꯒ ꯁꯝꯅ ꯍꯥꯏꯔꯕꯗ ꯑꯩꯈꯣꯏꯒꯤ ꯑꯣꯐꯤꯁ ꯕꯤꯜꯗꯤꯡꯁꯤꯡꯁꯦ ꯁꯦꯡꯅ ꯍꯥꯏꯀꯥꯟꯗ ꯑꯩꯈꯣꯏꯒꯤ ꯁ꯭ꯀꯨꯜꯁꯤꯡ, ꯀꯣꯂꯦꯖꯇꯁꯨ ꯍꯥꯏꯗꯤ ꯑꯦꯛꯁꯦꯁꯤꯕꯜ ꯑꯃꯐꯥꯎ ꯑꯣꯏꯗꯦ꯫ ꯍꯥꯏꯗꯤ ꯃꯊꯛꯇ ꯂꯩꯕ ꯀꯣꯂꯦꯖ ꯕꯤꯜꯗꯤꯡꯗꯨꯗ ꯀꯃꯥꯏꯅ ꯗꯤꯁꯦꯕꯜꯁꯦ ꯀꯥꯒꯗꯒꯦ ꯁꯤꯅꯤ꯫ ꯑꯗꯨ ꯑꯣꯏꯇꯥꯔꯒꯗꯤ ꯀꯔꯝꯕ ꯃꯑꯣꯡꯗ ꯁꯦꯝꯒꯗꯒꯦ ꯋꯥꯈꯜꯂꯣꯟ ꯑꯃ ꯊꯝꯕꯤꯗꯦ꯫ ꯑꯗꯨꯒ ꯂꯩꯕꯤꯔꯤꯕ ꯍꯧꯖꯤꯛ ꯍꯧꯖꯤꯛꯀꯤ ꯌꯥꯝꯅ ꯍꯥꯏꯗꯤ ꯕꯔꯅꯤꯡ ꯑꯣꯏꯕ ꯑꯩꯈꯣꯏꯒꯤ ꯏꯁꯨ ꯍꯥꯏꯇꯥꯔꯒꯗꯤ ꯑꯩꯈꯣꯏꯒꯤ ꯍꯥꯟꯅ ꯃꯃꯥꯡꯗ ꯇꯧꯔꯝꯗꯕ ꯁꯔꯀꯥꯔꯅ, ꯑꯗꯒꯤ ꯍꯧꯖꯤꯛ ꯑꯅꯧꯕ ꯂꯥꯛꯏꯕ ꯁꯔꯀꯥꯔꯁꯤꯅ ꯍꯦꯛ ꯄꯥꯏꯔꯛꯄꯗꯒꯤ ꯑꯩꯈꯣꯏꯒꯤ ꯗꯤꯁꯦꯕꯜꯁꯤꯡꯒꯤ ꯀꯦꯌꯔ ꯒꯤꯚꯔ ꯑꯦꯂꯥꯋꯦꯟꯁ ꯍꯥꯏꯅ ꯑꯗꯨꯃꯛ ꯂꯩꯖꯩ꯫ ꯑꯗꯨꯕꯨ ꯆꯤꯐ ꯃꯤꯅꯤꯁꯇꯔꯒꯤ ꯁꯣꯠꯊꯔꯕꯁꯤꯡꯒꯤ ꯇꯦꯡꯕꯥꯡ ꯍꯥꯏꯅ ꯀꯦꯌꯔ ꯒꯤꯚꯔ ꯑꯦꯂꯥꯋꯦꯟꯁ ꯄꯤꯔꯦ꯫ ꯍꯥꯏꯔꯤꯕ ꯀꯦꯌꯔ ꯒꯤꯚꯔ ꯑꯦꯂꯥꯋꯦꯟꯁ ꯃꯅꯤꯄꯨꯔꯗ ꯑꯩꯈꯣꯏꯅ ꯄꯥꯕ ꯃꯇꯝꯗ 2011 ꯁꯦꯟꯁꯁꯀꯤ ꯃꯇꯨꯡ ꯏꯟꯅ 50,000 ꯁꯝꯊꯤꯡ ꯈꯔ ꯂꯩ ꯍꯥꯏꯇꯥꯔꯦ, ꯗꯤꯁꯑꯦꯕꯜꯁꯦ꯫ ꯑꯗꯨꯕꯨ ꯑꯩꯈꯣꯏꯅ ꯄꯥꯕꯗ 60,000 ꯍꯦꯜꯂꯝꯒꯅꯤ ꯈꯜꯂꯦ, ꯃꯔꯝꯗꯤ ꯑꯅꯧꯕ ꯀꯌꯥ ꯑꯃ ꯊꯣꯛꯂꯛꯄꯅꯤꯅ꯫ ꯑꯗꯨꯕꯨ ꯍꯥꯏꯔꯤꯕ ꯗꯤꯁꯑꯦꯕꯜꯁꯤꯡꯁꯤꯅ ꯀꯔꯤ ꯐꯪꯉꯤꯒꯦꯗꯤ ꯅꯩꯅꯕꯤꯗꯦ꯫ ꯑꯗꯨ ꯃꯣꯏꯅ ꯗꯤꯁꯑꯦꯕꯜ ꯈꯔ ꯈꯛꯇ ꯀꯤꯌꯔꯒꯤꯚꯔ ꯑꯦꯂꯥꯋꯦꯟꯁ ꯑꯅ ꯄꯤꯔꯦ꯫ ꯑꯩꯈꯣꯏꯅ ꯊꯤꯒꯠꯄ ꯀꯤꯌꯔꯒꯤꯚꯔ ꯑꯦꯂꯥꯋꯦꯟꯁ ꯐꯪꯉꯤꯁꯤ 7,000 ꯁꯝꯊꯤꯡ ꯈꯔ ꯈꯛꯇꯪ ꯐꯪꯉꯤ꯫ ꯂꯦꯝꯍꯧꯔꯤꯕ 53,000ꯁꯤ ꯀꯔꯤ ꯐꯪꯉꯤꯒꯦ ꯁꯤꯅꯤꯗ ꯑꯩꯈꯣꯏꯅ ꯍꯪꯖꯅꯤꯡꯉꯤꯁꯤ꯫ ꯑꯗꯨꯗꯤ ꯃꯣꯏꯒꯤꯗꯃꯛꯇ ꯀꯔꯤ ꯊꯕꯛ ꯄꯥꯏꯈꯠꯄꯤꯔꯒꯦ ꯁꯤꯅꯤ꯫ ꯁꯨꯡꯄꯥꯏ ꯄꯥꯏꯈꯠꯄꯤꯗꯕ ꯍꯥꯏꯇꯥꯔꯦ꯫ ꯑꯗꯣ ꯍꯥꯏꯔꯨꯕ ꯃꯇꯝꯗꯁꯨ ꯑꯩꯈꯣꯏꯅ 2017ꯗ ꯑꯩꯈꯣꯏꯒꯤ ꯌꯥꯝꯅ ꯆꯥꯎꯕ ꯐꯪꯁꯟ ꯑꯃ ꯄꯥꯡꯊꯣꯛꯈꯤ꯫ ꯀꯔꯝꯕ ꯐꯪꯁꯟꯅꯣꯗ, ꯏꯟꯇꯔꯅꯦꯁꯅꯦꯜ ꯋꯥꯔꯜ ꯗꯤꯁꯑꯦꯕꯜ ꯗꯦ ꯍꯥꯏꯅꯀꯣ, ꯑꯩꯈꯣꯏꯒꯤ ꯈꯨꯃꯟ ꯂꯝꯄꯥꯛ ꯏꯟꯗꯣꯔ ꯁ꯭ꯇꯦꯗꯤꯌꯝꯗ꯫ ꯁꯤꯗ ꯄꯥꯡꯊꯣꯛꯄ ꯃꯇꯝꯗ MLA, minister, ꯃꯅꯤꯄꯨꯔꯒꯤ ꯃꯔꯨꯑꯣꯏꯕ ꯂꯣꯏ ꯌꯥꯎꯔꯦ꯫ ꯆꯤꯐ ꯃꯤꯅꯤꯁꯇꯔ ꯂꯤꯗ ꯇꯧꯔꯦ꯫ ꯗꯤꯁꯑꯦꯕꯜ ꯖꯒꯥ ꯖꯒꯥꯗꯒꯤ ꯚꯦꯟꯗ, ꯑꯗꯒꯤ ꯃꯥꯒꯤ ꯕꯁꯇ, ꯑꯗꯒꯤ ꯃꯥꯏ ꯉꯝꯖꯕꯤ ꯊꯥꯛꯇ ꯍꯣꯜꯂꯛꯑꯦ꯫ ꯃꯥꯏ ꯗꯤꯁꯇ꯭ꯔꯤꯛ ꯗꯤꯁꯇ꯭ꯔꯤꯛꯀꯤ DSOꯗꯨꯅ ꯂꯤꯗꯔ ꯑꯣꯏꯔꯒ ꯅꯣꯏꯒꯤ ꯚꯥꯔꯥ ꯄꯤꯒꯅꯤ, ꯅꯣꯏ ꯑꯗꯨ ꯇꯧꯒꯅꯤ, ꯂꯥꯛꯑꯣ, ꯐꯪꯁꯟ ꯌꯥꯎꯒꯗꯕꯅꯤ, ꯄꯨ ꯂꯥꯛꯑꯦ꯫ ꯗꯤꯁꯑꯦꯕꯜ 4,000-5,000ꯗꯤ ꯄꯨꯟꯊꯣꯛꯑꯦ꯫ ꯑꯗꯣ ꯗꯤꯁꯑꯦꯕꯜ 4-5ꯁꯦ ꯄꯨꯜꯂꯦ꯫ ꯗꯤꯁꯑꯦꯕꯜ ꯄꯨꯜꯂꯤꯕ ꯃꯌꯥꯝꯁꯦ ꯃꯣꯏꯗ ꯊꯦꯡꯅꯔꯤꯕ ꯏꯁꯨꯒꯤ ꯃꯔꯝꯗ ꯀꯅꯥꯒꯨꯝꯕ ꯋꯥꯍꯩ ꯑꯃꯐꯥꯎ ꯍꯪꯗꯕ ꯍꯥꯏꯇꯥꯔꯦ꯫ ꯅꯣꯏꯅ ꯄꯥꯝꯃꯤꯁꯤ ꯀꯔꯤꯅꯣ, ꯅꯣꯏ ꯀꯔꯤ ꯇꯧꯅꯤꯡꯉꯤ, ꯅꯣꯏ ꯑꯋꯥꯠꯄ ꯀꯔꯤ ꯂꯩꯔꯤꯒꯦ ꯍꯪꯗꯕ꯫ ꯑꯗꯩ ꯍꯥꯏꯔꯤꯕ ꯐꯪꯁꯟꯁꯤꯗ ꯃꯣꯏ ꯈꯛꯇꯪ ꯋꯥ ꯉꯥꯡ ꯑꯗꯨꯝ ꯂꯩꯕ ꯍꯥꯏꯇꯥꯔꯦ꯫ ꯑꯩꯅ ꯄꯦꯟꯗꯕꯗꯒꯤ ꯊꯣꯛꯑꯒ ꯃꯄꯥꯟꯗ ꯈꯨꯗꯛꯇ ꯑꯩꯈꯣꯏ ꯁ꯭ꯇꯦꯠ ꯄ꯭ꯂꯦꯠꯐꯣꯝꯒꯤ ꯑꯣꯏꯕ ꯑꯩꯈꯣꯏꯒꯤ ꯃꯦꯃꯣꯔꯦꯟꯗꯝ ꯑꯃ ꯅꯝꯃꯒ, ꯑꯩꯈꯣꯏꯒꯤ ꯁꯦꯀ꯭ꯔꯦꯇꯔꯤ ꯌꯥꯎꯏ, ꯄ꯭ꯔꯁꯤꯗꯦꯟ, ꯑꯩꯈꯣꯏ ꯄꯨꯟꯅ ꯅꯝꯃꯤꯟꯅꯔꯦ, ꯗ꯭ꯔꯥꯐ ꯇꯧꯔꯦ꯫ ꯗ꯭ꯔꯥꯐ ꯇꯧꯁꯜꯂꯒ ꯍꯥꯏꯔꯤꯕ ꯃꯦꯃꯣꯔꯦꯟꯗꯝ ꯈꯨꯗꯛꯇ ꯁꯕꯃꯤꯁꯟ ꯇꯧꯔꯦ꯫ ꯑꯩꯈꯣꯏꯅ ꯇꯧꯈꯤꯕ ꯁꯕꯃꯤꯁꯟꯁꯤ ꯑꯩꯈꯣꯏꯅ ꯗꯤꯁꯑꯦꯕꯜꯁꯤꯡ ꯈꯛꯇꯪꯒꯤ ꯑꯣꯏꯕ ꯁꯦꯄꯔꯦꯠ ꯗꯥꯏꯔꯦꯛꯇꯔ ꯑꯃ ꯍꯥꯡꯕꯤꯌꯨ ꯍꯥꯏꯕ, ꯁ꯭ꯇꯦꯠ ꯄꯣꯂꯤꯁꯤ ꯁꯦꯝꯕꯤꯌꯨ ꯍꯥꯏꯕ, ꯗ꯭ꯔꯥꯐꯇꯤꯡ ꯀꯃꯤꯇꯤ ꯁꯦꯝꯕꯤꯌꯨ ꯍꯥꯏꯕ, ꯑꯗꯩ ꯒꯦꯝ ꯑꯦꯟ ꯁ꯭ꯄꯣꯔꯠ ꯍꯥꯏꯇꯥꯔꯦ, ꯑꯩꯈꯣꯏ ꯁꯤꯅ ꯃꯊꯪꯒꯤꯗ ꯇꯦꯟꯇꯛꯅ ꯊꯝꯖꯔꯛꯀꯦ꯫ ꯍꯧꯖꯤꯛꯀꯤꯗꯤ ꯒꯦꯝ ꯑꯦꯟ ꯁ꯭ꯄꯣꯔꯠꯀꯤ ꯄꯜꯂꯦ꯫ ꯑꯗꯨꯒ ꯍꯥꯏꯔꯤꯕ ꯃꯌꯥꯝꯁꯤꯒꯤ ꯑꯩꯈꯣꯏꯅ ꯏꯁꯨꯁꯤꯒꯤ ꯃꯣꯏꯗ ꯃꯦꯃꯣꯔꯦꯟꯗꯝ ꯄꯤꯁꯜꯂꯦ꯫ ꯍꯧꯖꯤꯛ 2017ꯗ ꯄꯤꯁꯟꯕꯅꯤ, ꯍꯧꯖꯤꯛ 2022 ꯂꯩꯔꯦ꯫ ꯑꯗꯨ 2018ꯁꯤꯗ ꯃꯤꯌꯥꯝꯒꯤ ꯅꯨꯃꯤꯠ ꯍꯥꯏꯅ ꯇꯧꯕ ꯃꯇꯝꯁꯤꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯗ ꯑꯃꯨꯛ ꯄꯤꯁꯜꯂꯦ꯫ ꯄꯤꯁꯟꯕ ꯃꯇꯝ ꯑꯣꯅꯔꯦꯕꯜ ꯆꯤꯐ ꯃꯤꯅꯤꯁꯇꯔꯅ ꯑꯩꯈꯣꯏ ꯃꯦꯃꯣꯔꯦꯟꯗꯝ ꯄꯤꯁꯟꯕ ꯆꯪꯕꯁꯤꯗ ꯃꯥꯒꯤ ꯃꯃꯥꯡꯗ ꯒꯦꯠꯇ ꯍꯥꯏꯇꯥꯔꯦ, IAS officer ꯃꯌꯥꯝ ꯐꯝꯃꯝꯃꯦ꯫ IAS ꯑꯣꯐꯤꯁꯥꯔꯁꯤꯡꯅ ꯑꯩꯈꯣꯏꯅ ꯆꯪꯕꯗ, "ꯑꯦ, ꯅꯣꯏꯒꯤ ꯆꯦꯁꯤ ꯀꯅꯥꯗ ꯄꯤꯗꯣꯏꯅꯣ?" ꯍꯪꯉꯦ꯫ ꯑꯩꯅ, "ꯗꯤꯄꯥꯔꯠꯃꯦꯟ ꯈꯨꯗꯤꯡꯃꯛꯀꯤꯅꯤ, ꯑꯣꯡꯂꯤ ꯁꯣꯁꯤꯌꯦꯜ ꯋꯦꯜꯐꯤꯌꯥꯔ ꯈꯛꯇ ꯅꯠꯇꯦ" ꯁꯤꯅꯤ꯫ ꯃꯥꯅ ꯁꯣꯁꯤꯌꯦꯜ ꯋꯦꯜꯐꯤꯌꯥꯔ ꯄꯤꯒꯗꯕꯅꯤ, ꯗꯤꯁꯑꯦꯕꯜꯒꯤꯅꯤ ꯁꯤꯅꯤ꯫ ꯃꯅꯤꯄꯨꯔ ꯂꯩꯔꯤꯕ ꯗꯤꯁꯑꯦꯕꯜꯁꯤꯡꯒꯤ ꯃꯣꯏ ꯋꯥꯈꯜꯂꯣꯟꯗ ꯗꯤꯁꯑꯦꯕꯜꯒꯤꯅꯤ ꯍꯥꯏꯇꯥꯔꯒꯗꯤ ꯁꯣꯁꯤꯌꯦꯜ ꯋꯦꯜꯐꯤꯌꯥꯔ ꯗꯤꯄꯥꯔꯠꯃꯦꯟ ꯑꯣꯏꯌꯦꯕ꯫ ꯂꯩꯔꯤꯕ ꯗꯤꯄꯥꯔꯠꯃꯦꯟ ꯑꯇꯩꯁꯤꯗ ꯗꯤꯁꯑꯦꯕꯜꯒꯤ ꯌꯥꯎꯔꯦ ꯁꯤ ꯃꯣꯏ ꯈꯪꯗ꯭ꯔꯦꯕ꯫ ꯑꯗꯨꯅ ꯁꯣꯁꯤꯌꯦꯜ ꯋꯦꯜꯐꯤꯌꯥꯔ, ꯑꯩꯅ, "ꯁꯥꯔ, ꯑꯩꯈꯣꯏꯒꯤꯁꯤ ꯑꯄꯨꯟꯕꯅꯤ, ꯁꯣꯁꯤꯌꯦꯜ ꯋꯦꯜꯐꯤꯌꯥꯔ ꯗꯤꯄꯥꯔꯠꯃꯦꯟꯅ ꯒꯦꯝ ꯑꯦꯟ ꯁ꯭ꯄꯣꯔꯠ ꯄꯥꯏꯗꯦ, ꯑꯩꯈꯣꯏꯅ ꯒꯦꯝ ꯁ꯭ꯄꯣꯔꯠꯀꯤ ꯄꯜꯂꯤ, ꯒꯦꯝ ꯁ꯭ꯄꯣꯔꯠ ꯗꯤꯄꯥꯔꯠꯃꯦꯟ ꯆꯠꯀꯗꯕ ꯅꯠꯇ꯭ꯔꯥ? ꯁꯥꯔꯒꯤ ꯁ꯭ꯀꯤꯜ ꯗꯤꯕꯂꯞꯃꯦꯟ ꯄꯜꯂꯤ, ꯁ꯭ꯀꯤꯜ ꯗꯤꯕꯂꯞꯃꯦꯟ ꯁꯥꯔ ꯁꯣꯁꯤꯌꯦꯜ ꯋꯦꯜꯐꯤꯌꯥꯔꯅ ꯄꯤꯒꯗꯕ ꯅꯠꯇꯦ, ꯁ꯭ꯀꯤꯜꯒꯤ ꯇꯣꯉꯥꯟꯕ ꯂꯩꯔꯦ, ꯂꯦꯕꯔ ꯗꯤꯄꯥꯔꯠꯃꯦꯟ ꯇꯣꯉꯥꯟꯕ ꯂꯩꯖꯔꯤ, ꯃꯣꯏꯅ ꯄꯤꯒꯗꯕ ꯅꯠꯇ꯭ꯔꯥ? ꯃꯥ ꯈꯨꯝꯗꯦ, ꯇꯨꯃꯤꯟ ꯂꯩꯔꯦ꯫ ꯆꯤꯐ ꯃꯤꯅꯤꯁꯇꯔ ꯄꯤꯁꯟꯕ ꯃꯇꯝꯗ ꯑꯣꯅꯔꯦꯕꯜ ꯆꯤꯐ ꯃꯤꯅꯤꯁꯇꯔꯅ ꯌꯦꯡꯉ ꯄꯥꯔ ꯍꯥꯏ, "ꯑꯩ ꯅꯣꯏꯒꯤꯗꯃꯛꯇꯗꯤ ꯑꯩꯅ ꯇꯧꯕ ꯌꯥꯕ ꯇꯧꯔꯦꯅꯦ, ꯅꯣꯏꯒꯤꯗꯃꯛꯇꯗꯤ ꯍꯥꯟꯅ ꯇꯧꯔꯝꯗꯕ ꯊꯕꯛ ꯍꯧꯖꯤꯛ ꯀꯤꯌꯔ ꯒꯤꯚꯔ ꯑꯦꯂꯥꯋꯦꯟꯁ ꯄꯤꯔꯤꯁꯤꯅꯦ"꯫ ꯑꯩꯈꯣꯏꯒꯤ ꯌꯥꯝꯅ ꯅꯨꯡꯉꯥꯏꯇꯕ ꯑꯩꯈꯣꯏꯒꯤ ꯂꯣ ꯚꯤꯖꯟ ꯏꯌꯥꯝꯕ ꯑꯃ ꯂꯩ, "ꯁꯥꯔ, ꯑꯗꯨ ꯑꯣꯏꯇꯥꯔꯒꯗꯤ ꯊꯥꯒꯤ 1500 ꯁꯥꯔꯗ ꯄꯤꯔꯒꯦ, ꯊꯥ ꯈꯨꯗꯤꯡꯒꯤ ꯁꯥꯔ ꯑꯩ ꯄꯤꯔꯒꯦ, ꯁꯥꯔ ꯑꯗꯨ ꯅꯤꯡꯕ ꯊꯨꯡꯒꯗ꯭ꯔꯥ?" ꯍꯪꯉꯦ꯫ ꯈꯨꯝꯗꯦꯕ꯫ ꯃꯥ ꯈꯨꯗꯛꯇ ꯁꯥꯏꯟ ꯇꯧꯔ ꯁꯤꯅ ꯅꯣꯏ ꯆꯦꯁꯤ ꯃꯊꯪ ꯑꯁꯣꯝꯗ ꯄꯤꯕꯤꯈ꯭ꯔꯣ, ꯑꯗꯨꯒ ꯅꯣꯏ ꯀꯇꯥꯅꯣꯔ ꯊꯥꯗꯣꯔꯛꯑꯦ꯫ ꯑꯗ 18ꯗ ꯑꯃꯨꯛ ꯄꯤꯔꯦ, ꯁꯨꯃꯥꯏꯅ 2019ꯗ ꯍꯥꯏꯗꯤ ꯀꯌꯥꯔꯛ ꯍꯟꯅ ꯆꯍꯤ ꯈꯨꯗꯤꯡꯒꯤ ꯑꯉꯥꯡ ꯀꯌꯥꯔꯛ ꯑꯩꯈꯣꯏꯅ ꯃꯦꯃꯣꯔꯦꯟꯗꯝ ꯄꯤꯁꯟꯕꯤꯔꯦ꯫ ꯑꯗꯨ ꯄꯤꯁꯜꯂꯤꯕ ꯃꯦꯃꯣꯔꯦꯟꯗꯝ ꯊꯕꯛ ꯑꯣꯏꯅ ꯄꯥꯏꯈꯠꯄꯤꯔꯛꯇꯕ ꯍꯥꯏꯇꯥꯔꯦ꯫ ꯌꯥꯝ ꯅꯛꯄ ꯁ꯭ꯇꯦꯠ ꯍꯥꯏꯇꯥꯔꯦ, ꯑꯩꯈꯣꯏꯒꯤ ꯑꯁꯥꯝ ꯐꯥꯎꯗ ꯗꯤꯁꯦꯕꯜꯁꯤꯡꯒꯤ ꯑꯣꯏꯕ ꯇꯣꯉꯥꯟꯕ ꯁꯦꯄꯔꯦꯠ ꯗꯥꯏꯔꯦꯛꯇꯣꯔꯦꯠ ꯂꯩꯖꯔꯦ ꯍꯥꯏꯇꯥꯔꯦ꯫ ꯑꯩꯈꯣꯏ ꯏꯔꯝꯗꯝ ꯃꯅꯤꯄꯨꯔ ꯑꯁꯤꯗꯤ ꯂꯩꯇꯕ꯫ ꯑꯗ ꯁ꯭ꯀꯤꯜ ꯗꯤꯕꯂꯞꯃꯦꯟ ꯇ꯭ꯔꯦꯅꯤꯡ ꯍꯥꯏꯔꯒꯁꯨ ꯑꯩꯈꯣꯏꯒꯤ ꯍꯧꯗꯣꯛꯄꯤꯔꯦ꯫ ꯍꯧꯗꯣꯛꯄꯤꯔꯒ ꯑꯩꯈꯣꯏ ꯁꯣꯁꯤꯌꯦꯜ ꯋꯦꯜꯐꯤꯌꯥꯔꯅ ꯑꯄꯤꯛ ꯑꯄꯤꯛꯄ NGOꯁꯤꯡꯗ ꯑꯩꯈꯣꯏꯒꯤ GIA grant in aid ꯑꯅ ꯄꯤꯔꯝꯃꯤꯀꯣ꯫ ꯁ꯭ꯀꯤꯜ ꯗꯤꯕꯂꯞꯃꯦꯟ ꯇꯧꯅꯕ ꯃꯥꯒꯤ ꯇꯣꯉꯥꯟ ꯇꯣꯉꯥꯟꯕ ꯄꯤꯔꯝꯃꯦ꯫ ꯑꯗꯨꯕꯨ ꯑꯗꯨ ꯀꯛꯊꯠꯂꯒ ꯑꯩꯈꯣꯏ ꯁ꯭ꯀꯤꯜ ꯗꯤꯕꯂꯞꯃꯦꯟ ꯇꯧꯅꯕꯒꯤꯗꯃꯛꯇ MSSD, Manipur Society for Skill Development ꯑꯗꯨ ꯑꯣꯐꯤꯁꯇ ꯈꯤꯟꯅꯔꯦ꯫ ꯑꯗꯣ ꯁꯣꯁꯤꯌꯦꯜ ꯋꯦꯜꯐꯤꯌꯥꯔ ꯗꯤꯄꯥꯔꯠꯃꯦꯟꯅ ꯃꯣꯏꯗ ꯄꯤꯕꯁꯤ 1 ꯀꯔꯣꯔ ꯄꯤꯕꯅꯤ꯫ ꯑꯗꯨ 1 ꯀꯔꯣꯔꯁꯤ ꯀꯥꯏꯗ ꯌꯨꯁ ꯇꯧꯔꯤꯒꯦ ꯁꯤꯅꯤ ꯑꯩꯅ ꯍꯥꯏꯅꯤꯡꯉꯤꯁꯤ꯫ ꯑꯗꯣ ꯑꯩꯅ ꯃꯣꯏꯗ ꯍꯪꯉꯤ, ꯍꯥꯏꯔꯤꯕ ꯑꯣꯐꯤꯁꯥꯔꯁꯤ ꯈꯨꯝꯕ ꯉꯝꯗꯦ꯫ RTI ꯐꯥꯎ ꯊꯥꯏ, ꯑꯗꯨ ꯃꯣꯏ ꯑꯟꯁꯔ ꯄꯤꯕ ꯉꯝꯗꯦ꯫ ꯃꯣꯏ, ꯍꯥꯏꯗꯤ ꯃꯣꯏ ꯃꯅꯨꯡꯗ, ꯍꯥꯏꯗꯤ ꯆꯠꯅꯩꯅꯔꯒ ꯂꯣꯏꯁꯤꯟꯈꯤꯕ ꯍꯥꯏꯇꯥꯔꯦ꯫ ꯁꯝꯅ ꯍꯥꯏꯔꯕꯗ, ꯗꯤꯁꯦꯕꯜꯒꯤ ꯁ꯭ꯀꯤꯜ ꯗꯤꯕꯂꯞꯃꯦꯟ ꯇ꯭ꯔꯦꯅꯤꯡ ꯇꯧ ꯇꯥꯔꯒꯗꯤ ꯆꯠꯄ ꯉꯝꯗꯕ ꯗꯤꯁꯦꯕꯜꯁꯤ ꯃꯌꯨꯝꯗꯒꯤ ꯀꯌꯥꯔꯛ ꯂꯥꯛꯇꯣꯏꯅꯣ ꯑꯣꯇꯣ ꯅꯦꯛꯑꯒ? ꯑꯗꯩ ꯃꯥꯏ ꯂꯩꯐꯝ ꯑꯃ ꯁꯤꯟꯕ ꯗꯔꯀꯥꯔ ꯑꯣꯏ꯫ ꯅꯠꯇ꯭ꯔꯒꯅ ꯃꯥ ꯂꯥꯛꯏꯕ ꯃꯥꯒꯤ ꯇꯣꯉꯥꯟꯕ ꯃꯥꯒꯤ ꯚꯥꯔꯥ ꯍꯥꯏꯕ ꯁꯤꯟꯕꯤꯔꯒ ꯂꯨꯄꯥ ꯑꯁꯨꯛ ꯄꯤꯒꯅꯤ ꯁꯤꯟꯕꯤꯕ ꯑꯃ ꯗꯔꯀꯥꯔ ꯑꯣꯏ꯫ ꯑꯗꯨꯝꯕꯗ ꯁꯨꯡꯁꯤꯟ ꯁꯤꯟꯕꯤꯗꯅ ꯃꯤꯑꯣꯏ ꯈꯔꯅ NGO ꯈꯔꯒ ꯃꯥꯟꯅꯔꯒ ꯍꯥꯏꯔꯤꯕ 1 ꯀꯔꯣꯔꯁꯤ ꯂꯣꯏꯁꯤꯟꯈꯤꯕ ꯍꯥꯏꯇꯥꯔꯦ꯫ ꯑꯗꯨ ꯗꯤꯁꯦꯕꯜꯁꯤꯡꯁꯤ ꯑꯗꯨꯝ ꯃꯣꯏꯒꯤ ꯁ꯭ꯀꯤꯜ ꯗꯤꯕꯂꯞꯃꯦꯟ ꯌꯥꯎꯔꯦ ꯈꯜꯂꯤꯕ ꯗꯤꯁꯦꯕꯜꯁꯤꯡ ꯑꯩꯅ ꯆꯠꯂꯒ ꯑꯩꯅ ꯊꯤꯒꯠꯆꯕ ꯃꯇꯝꯗ, ꯍꯪꯕ ꯃꯇꯝꯗ ꯀꯩ ꯍꯥꯏꯒꯦ, ꯑꯍꯥꯟꯕ ꯅꯨꯃꯤꯠꯇ ꯑꯩꯈꯣꯏ ꯆꯠꯂꯤ, ꯃꯣꯏ ꯐꯣꯇꯣ ꯀꯥꯞꯄꯤ, ꯑꯗꯒꯤ ꯂꯨꯄꯥ 500 ꯄꯤꯔꯛꯑꯦ꯫ ꯑꯔꯣꯏꯕ ꯅꯨꯃꯤꯠꯇ ꯑꯃꯨꯛ ꯆꯠꯂꯤ, ꯑꯗꯨꯒ ꯄꯩꯁꯥ ꯂꯨꯄꯥ 500 ꯑꯃ ꯄꯤꯔꯛꯑꯦ, ꯁꯥꯔꯇꯤꯐꯤꯀꯦꯠ ꯑꯃ ꯄꯤꯔꯛꯑꯦ, ꯁꯥꯔꯇꯤꯐꯤꯀꯦꯠꯇꯨ ꯄꯨꯊꯣꯛꯑ ꯌꯦꯡꯍꯜꯂꯦꯕ꯫ ꯌꯥꯝ ꯅꯨꯡꯉꯥꯏꯖꯩ꯫ ꯑꯍꯥꯟꯕ ꯑꯣꯖꯥ ꯌꯨꯅꯨꯁꯅ, ꯑꯩꯈꯣꯏꯒꯤ ꯌꯨꯅꯨꯁ ꯈꯥꯟꯅ ꯊꯝꯕꯤꯔꯤꯕ ꯋꯥꯐꯝꯁꯤ ꯍꯧꯖꯤꯛ ꯍꯧꯖꯤꯛ ꯑꯩꯈꯣꯏꯒꯤ ꯄꯔꯁꯅꯦꯜꯂꯤ ꯑꯦꯕꯜ, ꯑꯩꯈꯣꯏ ꯗꯤꯐꯔꯦꯟꯠꯂꯤ ꯑꯦꯕꯜ ꯄꯔꯁꯟꯁꯤꯡꯒꯤꯗꯃꯛꯇ ꯑꯩꯈꯣꯏꯒꯤ ꯂꯩꯉꯥꯛꯅ ꯄꯥꯏꯈꯠꯄꯤꯔꯤꯕ ꯊꯕꯛꯁꯤꯡꯁꯤ ꯄꯦꯟꯅꯤꯡꯉꯥꯏ ꯑꯣꯏꯗꯦ ꯍꯥꯏꯕ ꯋꯥꯐꯝꯅꯤ꯫ ꯇꯣꯉꯥꯟ ꯇꯣꯉꯥꯟꯕ ꯁꯦꯛꯇꯔꯁꯤꯡꯗ ꯇꯣꯉꯥꯟ ꯇꯣꯉꯥꯟꯕ ꯗꯤꯄꯥꯔꯠꯃꯦꯟꯠꯁꯤꯡꯅ ꯄꯥꯏꯈꯠꯄꯤꯔꯤꯕ, ꯑꯗꯨꯒ ꯂꯩꯉꯥꯛꯀꯤ ꯑꯣꯏꯕ ꯌꯥꯝꯅ ꯑꯆꯧꯕ ꯑꯩꯈꯣꯏꯒꯤ ꯃꯁꯤꯒꯤꯗꯃꯛꯇ ꯑꯩꯈꯣꯏꯒꯤ ꯇꯣꯉꯥꯟꯕ ꯗꯥꯏꯔꯦꯛꯇꯣꯔꯦꯠ ꯑꯃ ꯊꯝꯕꯒꯤ ꯇꯉꯥꯏ ꯐꯗꯕ ꯂꯩꯅꯤꯒ ꯍꯥꯏꯕ ꯃꯗꯨꯒꯤ ꯋꯥꯐꯝꯁꯤꯡ ꯄꯟꯕꯤꯔꯤ꯫ ꯃꯊꯪꯁꯤ ꯑꯣꯖꯥ ꯀꯤꯔꯟꯗ ꯂꯥꯛꯆꯒꯦ꯫ ꯑꯣꯖꯥ ꯀꯤꯔꯟ, ꯑꯩꯈꯣꯏꯅ ꯉꯁꯤ ꯊꯝꯖꯔꯤꯕ Grievances of Person with Disabilities ꯍꯥꯏꯕ ꯑꯩꯈꯣꯏꯒꯤ ꯉꯁꯤꯒꯤ ꯇꯣꯄꯤꯛꯁꯤ ꯑꯣꯖꯥꯒꯤ ꯃꯤꯠꯌꯦꯡꯗꯗꯤ ꯀꯃꯥꯏꯅ ꯄꯨꯈꯠꯄꯤꯅꯤꯡꯉꯤ, ꯀꯃꯥꯏꯅ ꯍꯥꯏꯕꯤꯅꯤꯡꯉꯤ, ꯀꯃꯥꯏꯅ ꯊꯝꯕꯤꯅꯤꯡꯉꯤ? ꯑꯩ ꯊꯝꯖꯒꯦ꯫ ꯃꯃꯥꯡꯗ ꯑꯩꯒꯤ ꯏꯅꯥꯎ ꯌꯨꯅꯨꯁꯅ ꯌꯥꯝ ꯐꯖꯕ ꯋꯥꯐꯝ ꯃꯌꯥꯝ ꯑꯃ ꯉꯁꯤ present realities in the state ꯍꯥꯏꯇꯥꯔꯦ, ꯄꯔꯁꯟ ꯋꯤꯠ ꯗꯤꯁꯦꯕꯤꯂꯤꯇꯤꯁꯤꯡꯅ ꯃꯥꯌꯣꯛꯅꯔꯤꯕ ꯃꯇꯥꯡꯗ ꯌꯥꯝ ꯐꯖꯅ ꯇꯦꯟꯇꯛꯅ ꯊꯝꯕꯤꯈ꯭ꯔꯦ꯫ ꯑꯩ ꯇꯁꯦꯡꯅ ꯏꯅꯥꯎ ꯌꯨꯅꯨꯁ ꯌꯥꯎꯕꯅꯤꯅ ꯃꯥ ꯃꯁꯥꯃꯛꯁꯨ ꯄꯔꯁꯟ ꯋꯤꯠ ꯗꯤꯁꯦꯕꯤꯂꯤꯇꯤ ꯁꯤꯒꯤ ꯃꯅꯨꯡꯗ ꯆꯤꯡꯉꯤꯕꯅꯤꯅ ꯃꯥ ꯉꯁꯤ ꯌꯥꯝ ꯅꯨꯡꯉꯥꯏꯕ ꯅꯨꯃꯤꯠ ꯑꯃꯁꯨ ꯂꯧꯋꯤ꯫ ꯑꯗꯨꯒ ꯉꯁꯤꯁꯤ ꯏꯅꯥꯎ ꯌꯨꯅꯨꯁꯀ ꯑꯩꯈꯣꯏꯒꯅ ꯂꯥꯁ 15-20 ꯌꯔꯁꯇ ꯄꯔꯁꯟ ꯋꯤꯠ ꯗꯤꯁꯦꯕꯤꯂꯤꯇꯤꯁꯀꯤ ꯍꯣꯠꯅꯗꯨꯅ ꯂꯥꯛꯄꯗꯨꯒꯤ ꯉꯁꯤ ꯑꯩꯈꯣꯏꯅ ꯂꯤꯡꯈꯠꯆꯔꯤꯕ ꯑꯣꯔꯒꯅꯥꯏꯖꯦꯁꯟ ꯑꯃꯈꯛ ꯑꯩꯅ ꯑꯦꯗꯚꯥꯏꯖꯔ ꯂꯩꯖꯕꯅꯤ, The Disabled Development Association Manipur ꯍꯥꯏꯅ꯫ ꯁꯤꯒꯤ 16ꯁꯨꯕ ꯐꯥꯎꯟꯗꯦꯁꯟ ꯗꯦ ꯅꯨꯃꯤꯠꯁꯨ ꯇꯥꯏ꯫ ꯁꯤꯗꯩꯁꯤꯗ ꯑꯩꯈꯣꯏ ꯉꯁꯤ ꯐꯪꯁꯟ ꯑꯃ ꯇꯧꯕ ꯂꯣꯏꯕ ꯃꯇꯝꯗ ꯉꯁꯤ ISCOMꯅꯁꯨ ꯅꯨꯃꯤꯠꯁꯤꯒ ꯌꯥꯝ ꯇꯥꯟꯖꯥ ꯆꯥꯟꯅꯕ ꯍꯥꯏꯇꯥꯔꯦ꯫ ꯉꯁꯤꯁꯦ ꯑꯩꯈꯣꯏ ꯁꯨꯃꯥꯏꯅ The Grievances of Person with Disability ꯈꯟꯅꯁꯤ ꯍꯥꯏꯅ ꯇꯧꯔꯛꯄꯗ ꯏꯅꯥꯎꯅꯁꯨ ꯌꯥꯎꯔꯝꯕ, ꯑꯩꯉꯣꯟꯗꯁꯨ ꯇꯥꯟꯖꯥ ꯑꯃ ꯄꯤꯕꯤꯔꯛꯄꯁꯤ ISCOMꯕꯨ ꯑꯃꯨꯛ ꯍꯟꯅ ꯑꯩ ꯑꯍꯥꯟꯕꯗ ꯃꯁꯤ ꯊꯝꯖꯗ꯭ꯔꯤꯉꯩꯗ ꯌꯥꯝꯅ ꯅꯨꯡꯉꯥꯏꯕ ꯊꯥꯒꯠꯄꯁꯨ ꯑꯃ ꯊꯝꯖꯒꯦ, ꯑꯣꯖꯥ ꯔꯟꯖꯤꯠ꯫ ꯑꯩꯈꯣꯏꯅ ꯃꯔꯝꯗꯤ ꯀꯩꯅꯣꯗ ꯑꯩꯈꯣꯏꯅ ꯉꯁꯤ ꯐꯥꯎꯗ ꯂꯥꯎꯔꯒ ꯂꯥꯛꯄ ꯃꯌꯥꯝꯁꯤꯡꯁꯤ ꯒꯚꯔꯟꯃꯦꯟꯠꯅ ꯊꯦꯡꯈꯥꯡ ꯀꯌꯥꯔꯛꯇ ꯃꯁꯤ ꯅꯥꯊꯩꯔꯒ ꯊꯝꯕ, ꯑꯗꯨꯒ ꯑꯩꯈꯣꯏ ꯁꯤ ꯏꯟꯀ꯭ꯂꯨꯁꯤꯞ ꯍꯥꯏꯕ ꯋꯥꯍꯩꯁꯤ ꯃꯁꯤ ꯆꯤꯟꯗꯗꯤ ꯌꯥꯝ ꯁꯤꯖꯤꯟꯅꯕ, ꯑꯗꯨꯒ ꯑꯩꯈꯣꯏꯅ ꯂꯣꯏꯅ ꯑꯦꯛꯁꯀ꯭ꯂꯨꯗ ꯇꯧꯊꯣꯛꯑ ꯊꯝꯕ, ꯑꯗꯨꯒ RPWD Act 2016 ꯍꯥꯏꯕꯁꯤ 14 of December 2016ꯗꯒꯤ ꯑꯩꯈꯣꯏ ꯃꯁꯤ ꯑꯦꯛ ꯑꯃ ꯑꯣꯏꯅ ꯃꯄꯨꯡ ꯐꯥꯅ ꯆꯠꯅꯔꯀꯥꯟꯗ ꯉꯁꯤꯗꯤ ꯑꯗꯨꯒꯨꯝꯕ ꯄꯔꯁꯟ ꯋꯤꯠ ꯗꯤꯁꯦꯕꯤꯂꯤꯇꯤꯁꯀꯤ ꯀꯩꯅꯣꯁꯤ ꯃꯈꯜꯁꯤ ꯁꯨꯞꯅꯒꯤ ꯇꯔꯦꯠꯈꯛ ꯂꯩꯔꯝꯕꯗꯣ ꯑꯩꯈꯣꯏ 21 ꯌꯧꯔꯦꯅ ꯍꯥꯏ꯫ ꯑꯗꯨꯕꯨ ꯑꯩꯈꯣꯏꯅ ꯖꯦꯅꯔꯦꯜ ꯀꯟꯁꯦꯞꯇ ꯃꯥꯂꯦꯝꯒꯤ ꯑꯣꯏꯅ ꯄꯔꯁꯟ ꯋꯤꯠ ꯗꯤꯁꯦꯕꯤꯂꯤꯇꯤꯒꯤ ꯁꯨꯝ ꯈꯥꯏꯗꯣꯔꯛꯄ ꯃꯇꯝꯗ ꯌꯥꯝ ꯁꯝꯅ ꯍꯤꯔꯝ ꯈꯔꯗ ꯈꯥꯏꯗꯣꯛꯄ ꯃꯇꯝꯗ ꯀꯔꯝ ꯀꯔꯝꯕ ꯃꯈꯜꯒꯤ ꯗꯤꯁꯦꯕꯤꯂꯤꯇꯤꯁꯤꯡꯅꯣ ꯑꯩꯈꯣꯏ ꯄ꯭ꯔꯖꯥ ꯃꯤꯌꯥꯝꯅ ꯉꯁꯤ ꯃꯥꯂꯦꯝꯒꯤ ꯑꯣꯏꯅ ꯌꯥꯅꯔꯤꯕꯁꯦ ꯍꯥꯏꯕꯗ ꯑꯩꯈꯣꯏ ꯏꯟꯇꯦꯂꯦꯛꯆꯨꯋꯦꯜ ꯗꯤꯁꯦꯕꯤꯂꯤꯇꯤꯁ ꯍꯥꯏꯕ ꯑꯃ, ꯑꯗꯩ ꯅ꯭ꯌꯨꯔꯣꯂꯣꯖꯤꯀꯦꯜ ꯗꯤꯁꯦꯕꯤꯂꯤꯇꯤꯁ ꯍꯥꯏꯕ ꯑꯃ, ꯑꯗꯩ ꯑꯩꯈꯣꯏꯅ ꯐꯤꯖꯤꯀꯦꯜ ꯗꯤꯁꯦꯕꯤꯂꯤꯇꯤꯁ ꯍꯥꯏꯕ ꯑꯃ, ꯑꯗꯨꯒ ꯁꯥꯏꯀꯦꯇ꯭ꯔꯤꯛ ꯗꯤꯁꯦꯕꯤꯂꯤꯇꯤꯁ ꯍꯥꯏꯕ ꯑꯃ, ꯑꯗꯨꯒ ꯌꯥꯝ ꯁꯝꯅ ꯁꯦꯟꯁꯔꯤ, ꯃꯁꯤꯒꯤ ꯗꯤꯁꯦꯕꯤꯂꯤꯇꯤꯁ ꯍꯥꯏꯕ ꯄꯣꯠꯁꯤꯗ ꯌꯥꯝꯅ ꯁꯝꯅ ꯎꯅꯩ꯫ ꯑꯗꯨꯕꯨ ꯉꯁꯤꯗꯤ ꯑꯩꯈꯣꯏꯅ ꯋꯥꯈꯜ ꯃꯄꯨꯡ ꯐꯥꯗꯕ, ꯋꯥꯈꯜ ꯊꯃꯣꯏ ꯌꯥꯝ ꯄꯤꯛꯄ, ꯋꯥꯈꯜ ꯊꯦꯟꯕ ꯀꯥꯡꯕꯨꯁꯤꯡꯁꯦ, ꯃꯁꯤꯅꯤ ꯑꯩꯅ ꯇꯔꯝꯗ ꯗꯤꯁꯦꯕꯤꯂꯤꯇꯤꯒꯤ ꯑꯅꯧꯕꯗ ꯔꯤꯌꯦꯜ ꯇꯔꯝꯗ ꯄꯤꯅꯤꯡꯉꯤꯕ ꯄꯣꯠꯇꯤ꯫ ꯑꯩꯈꯣꯏ ꯈꯣꯡ ꯇꯦꯛꯑꯦ, ꯈꯨꯠ ꯇꯦꯛꯑꯦ, ꯅꯠꯇ꯭ꯔꯒ ꯑꯩꯈꯣꯏ ꯄꯨ ꯄꯥꯡ ꯁꯨꯗ꯭ꯔꯦ ꯍꯥꯏꯔꯀꯥꯟꯗ ꯃꯁꯤ ꯗꯤꯁꯦꯕꯤꯂꯤꯇꯤ ꯅꯠꯇꯦ꯫ ꯂꯩꯕꯥꯛ ꯃꯤꯌꯥꯝꯒꯤ ꯑꯣꯏꯅ ꯉꯁꯤ ꯏꯅꯥꯎ ꯌꯨꯅꯨꯁ ꯍꯣꯏꯅ, ꯏꯅꯥꯎ ꯌꯨꯅꯨꯁꯀꯤ ꯇꯤꯝ ꯑꯃꯗꯤ ꯂꯩꯔꯤꯕ ꯃꯅꯤꯄꯨꯔꯗ ꯂꯩꯔꯤꯕ ꯃꯌꯥꯝ ꯑꯃ ꯂꯩꯈ꯭ꯔꯦ꯫ ꯁꯤꯅ ꯍꯣꯠꯅꯔꯤꯕ ꯃꯌꯥꯝꯁꯤ ꯎꯕ ꯃꯇꯝꯗ ꯃꯁꯤ ꯋꯥꯍꯩꯅ ꯁꯤꯡꯊꯥꯕ ꯂꯣꯏꯕ ꯉꯥꯏꯔꯣꯏꯗꯕ ꯊꯕꯛ ꯃꯌꯥꯝ ꯑꯃ ꯂꯩ꯫ ꯃꯇꯥꯡ ꯑꯁꯤꯗ ꯑꯩꯈꯣꯏꯅ ꯒ꯭ꯔꯤꯚꯥꯟꯁꯦꯁ ꯍꯥꯏꯁꯤ ꯀꯔꯤꯅꯣ ꯍꯥꯏꯕ ꯀꯥꯟꯗ, ꯌꯥꯝꯅ ꯑꯔꯥꯟꯕ ꯃꯑꯣꯡ, ꯌꯥꯝꯅ ꯍꯥꯔꯗꯁꯤꯞ ꯑꯣꯏꯕ ꯄꯣꯠ, ꯃꯗꯨꯒꯤ ꯄꯣꯠ, ꯁꯐꯔ ꯇꯧꯔꯕ ꯄꯣꯠ, ꯑꯗꯨꯒ ꯔꯤꯌꯦꯜ ꯑꯣꯔ ꯁꯄꯣꯁ ꯃꯗꯨꯒꯤ ꯄꯣꯠꯇꯨꯗ ꯑꯦꯅꯤ ꯃꯗꯨ ꯂꯤꯖꯤꯇꯤꯃꯦꯠ ꯒ꯭ꯔꯥꯎꯟ ꯑꯣꯐ ꯀꯝꯄ꯭ꯂꯦꯟ ꯍꯥꯏꯇꯥꯔꯦ, ꯃꯗꯨ ꯂꯩꯔꯤꯕ ꯄꯣꯠꯇꯨꯅꯤ ꯍꯥꯏꯅ ꯑꯩꯈꯣꯏꯅ ꯂꯧꯖꯕ ꯇꯥꯕꯅꯤ꯫ ꯑꯗꯣ ꯉꯁꯤꯗꯤ ꯑꯩꯈꯣꯏ ꯃꯅꯤꯄꯨꯔꯗ ꯑꯩꯈꯣꯏꯒꯤ ꯂꯩꯕꯤꯔꯤꯕ ꯏꯂꯦꯛꯇꯦꯠ 60ꯁꯤꯅ ꯇꯁꯦꯡꯅ ꯊꯃꯣꯏ ꯁꯦꯡꯅ ꯍꯣꯠꯅꯕꯤꯔꯒꯗꯤ ꯄꯥꯔꯁꯟ ꯋꯤꯠ ꯗꯤꯁꯦꯕꯤꯂꯤꯇꯤꯒꯤ ꯈꯨꯗꯣꯡꯆꯥꯕꯁꯤꯡꯁꯦ ꯈꯔ ꯃꯈꯩꯗꯤ ꯀꯟꯒꯅꯦꯅ ꯃꯃꯥꯡꯗꯒꯤ ꯍꯧꯅ ꯃꯌꯥꯝ ꯑꯃ ꯑꯩꯈꯣꯏꯅꯁꯨ ꯑꯩ ꯏꯁꯥꯃꯛꯅ ꯂꯥꯎꯔꯒ ꯂꯥꯛꯆꯩ꯫ ꯑꯗꯨꯅ ꯃꯁꯨꯝꯕ ꯃꯌꯥꯝꯁꯤꯡꯁꯤꯗꯤ ꯑꯩꯈꯣꯏꯗꯤ ꯅꯨꯡꯉꯥꯏꯇꯕ ꯃꯌꯥꯝꯁꯦ ꯑꯩꯈꯣꯏ ꯉꯁꯤꯗꯤ ꯀꯩꯗꯧꯔꯦ? ꯑꯩꯈꯣꯏ ꯉꯁꯥꯏ ꯏꯅꯥꯎ ꯌꯨꯅꯨꯁꯅ ꯍꯥꯏꯈꯤꯕ ꯑꯗꯨꯃꯥꯏꯅ ꯉꯁꯤꯃꯛꯁꯦ ꯌꯥꯝꯅ ꯀꯩꯅꯣ, ꯗꯨꯔꯥꯟ ꯀꯞ ꯍꯥꯏꯅ ꯑꯩꯈꯣꯏꯅ ꯈꯪꯅꯔꯤꯕ ꯆꯍꯤ 134ꯒꯤ ꯃꯃꯥꯡꯗ 1888ꯇ ꯍꯧꯗꯣꯛꯈꯤꯕ ꯕ꯭ꯔꯤꯇꯤꯁꯀꯤ ꯀꯣꯂꯣꯅꯤꯌꯦꯜ ꯂꯩꯃꯗ ꯏꯟꯗꯤꯌꯥꯗ ꯍꯧꯗꯣꯛꯈꯤꯕ ꯑꯦꯁꯤꯌꯥꯒꯤ ꯑꯣꯏꯅ ꯈ꯭ꯋꯥꯏꯗꯒꯤ ꯑꯍꯨꯝꯁꯨꯕ ꯑꯣꯜꯗꯦꯁ ꯀꯩꯅꯣ ꯑꯣꯏꯔꯤꯕ ꯑꯃ ꯑꯣꯏꯔꯤꯕ ꯀꯞꯇꯨ ꯉꯁꯤ ꯃꯅꯤꯄꯨꯔꯗ ꯄꯨꯔꯛꯑꯒ ꯑꯣꯅꯔꯦꯕꯜ CMꯅ ꯍꯥꯟꯅ ꯄ꯭ꯂꯦꯌꯔ ꯑꯃ ꯑꯣꯏꯔꯝꯕꯅꯤ, ꯉꯁꯤ ꯍꯧꯗꯣꯛꯄꯤꯈ꯭ꯔꯦ꯫ ꯕꯠ ꯑꯩꯈꯣꯏ ꯄꯥꯔꯁꯟ ꯋꯤꯠ ꯗꯤꯁꯦꯕꯤꯂꯤꯇꯤꯁꯀꯤ ꯂꯩꯔꯤꯕꯁꯤꯡꯒꯤ ꯑꯩꯈꯣꯏꯒꯤ ꯀꯩꯅꯣ ꯍꯥꯏꯇꯥꯔꯦ, ꯖꯒꯥ ꯈꯔ ꯉꯁꯤ ꯄꯤꯕꯤꯔꯕ꯭ꯔꯥ? ꯏꯟꯚꯥꯏꯠ ꯇꯧꯕꯤꯔꯛꯄ ꯂꯩꯕ꯭ꯔꯥ? ꯑꯣꯔꯒꯅꯥꯏꯖꯦꯁꯟꯁꯤꯡꯁꯦ ꯆꯦ ꯊꯥꯕꯤꯔꯛꯄ ꯂꯩꯕ꯭ꯔꯥ? ꯅꯠꯇ꯭ꯔꯒꯅ ꯀꯔꯤ ꯏꯟꯐꯣꯔꯃꯦꯁꯟ ꯄꯤꯕ? ꯀꯩꯝꯇ ꯂꯩꯇꯦ꯫ ꯑꯗꯨꯗꯤ ꯉꯁꯥꯏ ꯑꯩꯈꯣꯏꯅ ꯉꯁꯥꯏ ꯏꯅꯥꯎꯅ ꯍꯥꯏꯈꯤꯕ ꯏꯟꯀ꯭ꯂꯨꯁꯟ ꯚꯔꯁꯦꯁ ꯑꯦꯛꯁꯀ꯭ꯂꯨꯖꯟ ꯍꯥꯏꯇꯥꯔꯦ, ꯁꯤꯒꯤ ꯄꯣꯠ ꯑꯃ ꯃꯅꯤꯄꯨꯔꯗꯗꯤ Right of Person with Disability Act 2016ꯅ ꯐꯅ ꯏꯟꯀ꯭ꯂꯨꯁꯤꯞ ꯑꯣꯏꯅꯕ ꯄꯣꯠ ꯑꯣꯏꯔꯒꯁꯨ ꯃꯁꯤ ꯌꯥꯗꯦ꯫ ꯑꯗꯨꯅ ꯃꯁꯤꯗꯗꯤ ꯑꯩꯈꯣꯏ ꯃꯅꯤꯄꯨꯔꯗꯗꯤ ꯃꯁꯤꯗꯗꯤ ꯈꯨꯀꯟ ꯄꯥꯡꯒꯟꯕ ꯚꯔꯁꯦꯁ ꯃꯤꯆꯪ ꯁꯪꯒ ꯂꯩꯖꯗꯕ, ꯑꯗꯨꯒ ꯑꯩꯈꯣꯏ ꯄꯨ ꯄꯥꯡ ꯁꯨꯗꯕ ꯀꯥꯡꯕꯨꯒꯤ ꯃꯔꯛꯇ ꯂꯩꯕ ꯑꯟꯁꯤꯟ ꯋꯥꯔ ꯑꯃ ꯑꯣꯏꯅ ꯂꯩꯔꯦ꯫ ꯑꯗꯨꯒ ꯑꯦꯛꯁꯤꯅ ꯄꯤꯔꯤꯕ ꯃꯌꯥꯝꯁꯤꯡꯁꯤꯗ ꯀꯔꯤ ꯀꯔꯤ ꯍꯥꯏꯅ ꯄꯤ ꯍꯥꯏꯕꯗꯨ ꯑꯩꯈꯣꯏ ꯉꯁꯥꯏꯒꯤ ꯋꯥꯔꯁꯤꯡꯁꯤ ꯃꯅꯨꯡꯗ ꯑꯩꯈꯣꯏ ꯈꯤꯇꯪ ꯇꯦꯟꯅ ꯊꯝꯖꯒꯦ, ꯑꯩꯈꯣꯏꯅ ꯃꯣꯏ ꯁꯨꯝ ꯂꯣꯏꯅꯅ ꯃꯌꯥꯝꯗ ꯑꯦꯋꯥꯔꯅꯦꯁ ꯑꯣꯏꯅꯕꯒꯤꯗꯃꯛꯇ꯫ RPWD Act 2016ꯅ ꯑꯁꯨꯝꯅ ꯍꯥꯏ, "The Act lays stress on non-discrimination and inclusion in society, respect for differences and acceptance of disabilities as part of human diversity and humanity. equality of opportunity, accessibility, equality between men and women, respect for the economic capacity of children with disabilities, and respect for the right of children with disability to preserve their identities" ꯍꯥꯏꯅ ꯄꯤꯌꯦ꯫ ꯑꯦꯛꯀꯤ ꯃꯔꯨꯑꯣꯏꯕ ꯄꯣꯠꯁꯤ꯫ ꯁꯤꯒꯤ ꯃꯅꯨꯡꯗ ꯑꯃꯨꯛ ꯁꯦꯛꯁꯟ ꯑꯍꯨꯝ ꯈꯛꯇꯪ ꯑꯩ ꯊꯝꯖꯒꯦ, ꯂꯥꯏꯟ ꯑꯃꯃꯝꯗ꯫ ꯁꯦꯛꯁꯟ 3ꯗ ꯀꯔꯤ ꯄꯤ? Equality and non-discrimination. ꯑꯗ ꯁꯦꯛꯁꯟ 6ꯇ protection from cruelty and inhuman treatment. ꯑꯗꯨꯒ ꯁꯦꯛꯁꯟ 8ꯇ ꯄ꯭ꯔꯣꯇꯦꯛꯁꯟ ꯑꯦꯟ ꯁꯦꯐꯇꯤ ꯍꯥꯏꯕ ꯄꯣꯠꯁꯤꯅꯦ꯫ ꯁꯤꯒꯤ ꯃꯌꯥꯝꯁꯤꯡꯁꯤ ꯂꯩꯅ ꯂꯩꯅ ꯃꯁꯤꯒꯤ ꯄꯣꯠꯁꯤ ꯁꯦꯛꯁꯟ ꯃꯌꯥꯝꯁꯤ ꯐꯨꯜꯐꯤꯜ ꯑꯣꯏꯔꯒꯗꯤ ꯉꯁꯤ ꯈꯟꯅꯔꯤꯕ topic grievances of person with disabilitiesꯀꯤ ꯃꯇꯥꯡꯁꯦ ꯈꯟꯅꯗꯕꯁꯨ ꯌꯥꯏꯅ ꯍꯥꯏꯔꯝꯕ ꯌꯥꯏ꯫ ꯑꯗꯨꯅ ꯃꯁꯤꯒꯤꯁꯤ ꯂꯩꯍꯜꯂꯒꯗꯤ ꯀꯩꯅꯣ ꯐꯪꯗꯣꯏꯁꯦ? ꯏꯗꯨꯀꯦꯁꯅꯦꯜ, ꯑꯗꯒꯤ social, legal, economic, cultural and political rightꯁꯤꯡꯁꯤ ꯂꯣꯏꯅꯃꯛ ꯚꯥꯞ ꯇꯥꯅ ꯆꯠꯃꯤꯟꯅꯔꯒꯗꯤ ꯑꯩꯈꯣꯏ ꯉꯁꯤ ꯒ꯭ꯔꯤꯚꯥꯟꯁꯦꯁꯁꯦ ꯑꯩꯈꯣꯏ ꯏꯟꯀ꯭ꯂꯨꯖꯟ ꯍꯥꯏꯕ ꯄꯣꯠꯁꯤ ꯂꯩꯔꯝꯃꯒꯗꯤ ꯌꯥꯎꯔꯣꯏ꯫ ꯉꯁꯤ ꯑꯦꯅꯤ ꯌꯦꯡꯕꯤꯌꯨ, 2016ꯗ ꯑꯗꯨꯒꯨꯝꯅ ꯄꯥꯁ ꯇꯧꯈ꯭ꯔꯕ ꯑꯦꯛ ꯑꯃ ꯑꯣꯏꯅ ꯆꯠꯅꯈ꯭ꯔꯕ ꯄꯣꯠꯁꯦ ꯉꯁꯤ 2022ꯅꯤ꯫ ꯉꯁꯤ ꯆꯍꯤ ꯀꯌꯥ ꯁꯨꯔꯦ? ꯆꯍꯤ 6 ꯁꯨꯔꯦ, ꯀꯝꯄ꯭ꯂꯤꯠ ꯃꯄꯨꯡ ꯐꯥꯔꯛꯑꯦ꯫ ꯑꯗꯨ ꯑꯣꯏꯇꯥꯔꯒꯗꯤ ꯁꯤꯒꯤ ꯃꯅꯨꯡꯗ ꯍꯧꯖꯤꯛ ꯑꯣꯐꯤꯁ, ꯑꯦꯅꯤ ꯒꯦꯗꯔꯤꯡ ꯃꯐꯝꯁꯤꯡꯗ ꯔꯦꯝ ꯍꯥꯞꯄꯤꯗꯕ, ꯏꯚꯟ ꯗꯤꯁꯦꯕꯤꯂꯤꯇꯤꯁꯤꯡ ꯀꯃꯥꯏꯅ ꯆꯠꯀꯅꯤ? ꯑꯗꯒꯤ ꯁꯦ ꯑꯦꯛꯖꯥꯝꯄꯜ ꯁꯣꯁꯤꯌꯦꯜ ꯋꯦꯜꯐꯤꯌꯔ ꯗꯤꯄꯥꯔꯠꯃꯦꯟ ꯈꯛꯇꯪ ꯍꯥꯏꯕ ꯅꯠꯇꯦꯀꯣ, ꯃꯁꯤ ꯈꯛꯇꯪꯅꯦꯅ ꯂꯧꯔꯤꯁꯤꯁꯨ ꯂꯥꯟꯕꯅꯤ꯫ ꯉꯁꯥꯏ ꯌꯨꯅꯨꯁ ꯍꯥꯏ꯫ ꯑꯗꯨꯅ ꯑꯣꯐꯤꯁ ꯑꯃ ꯆꯠꯄ ꯃꯇꯝꯗ ꯑꯣꯐꯤꯁꯥꯔ ꯑꯃ ꯎꯅꯗꯣꯔꯦ, ꯃꯥꯗꯤ ꯊꯔꯗ ꯐ꯭ꯂꯣꯔꯗ ꯐꯝꯃꯦ ꯑꯣꯔ ꯐꯣꯔꯊ ꯐ꯭ꯂꯣꯔꯗ ꯐꯝꯃꯦ, ꯐꯣꯔꯊ ꯐ꯭ꯂꯣꯔꯁꯤꯗ ꯐꯝꯃꯦ꯫ ꯑꯗꯨ ꯇꯥꯔꯒꯗꯤ ꯔꯦꯝꯁꯨ ꯌꯥꯎꯗꯦ, ꯂꯤꯐꯁꯨ ꯌꯥꯎꯗꯦ꯫ ꯑꯗꯨꯗꯤ ꯈꯣꯡ ꯈꯨ ꯑꯅꯤꯅ ꯅꯝꯃꯒ ꯆꯠꯄ, ꯑꯗꯨꯒ ꯁ꯭ꯇꯤꯛꯇꯨ ꯄꯥꯏꯔꯒ ꯅꯝꯃꯒ ꯁꯧꯔ ꯆꯠꯄꯗꯨꯅ ꯐꯣꯔꯊ ꯐ꯭ꯂꯣꯔꯗꯨꯐꯥꯎ ꯀꯥꯕꯗ, ꯊꯔꯗ ꯐ꯭ꯂꯣꯔ ꯀꯥꯕꯗ ꯀꯔꯝꯕ ꯃꯈꯜ ꯀꯩꯅꯣ ꯊꯦꯡꯅꯒꯅꯤ? ꯔꯦꯝ ꯍꯥꯞꯄꯦꯅ ꯍꯥꯞꯄ ꯌꯦꯡꯕꯤꯌꯨ, ꯏꯅꯛ ꯅꯛꯅ ISCOMꯁꯤꯗ ꯂꯩꯔꯦ, ꯁꯤꯒꯤ ꯅꯛꯅꯕꯁꯤꯗꯩꯁꯤꯗ ATM booth ꯑꯃꯈꯛ ꯂꯩ, SBIꯒꯤ꯫ ꯁꯤꯗ ꯍꯦꯛ ꯊꯦꯛꯀꯠꯈꯤꯕꯁꯤꯗ ꯑꯣꯏꯜ ꯄꯝ ꯃꯃꯥꯡꯗ ꯁꯤꯒꯤ SBIꯗ ꯍꯥꯞꯄꯤꯕ ꯔꯦꯝꯁꯤ ꯔꯦꯝ ꯂꯥ 45 ꯗꯤꯒ꯭ꯔꯤꯒꯤ ꯃꯊꯛꯇ ꯂꯩꯔꯝꯒꯅꯤ ꯃꯥꯏ ꯔꯦꯝꯁꯦ ꯁꯨꯃꯥꯏꯅ ꯌꯨꯡꯅ꯫ ꯔꯦꯝꯁꯤ ꯗꯤꯒ꯭ꯔꯤ ꯀꯌꯥꯗ ꯍꯥꯞꯀꯅꯤ ꯃꯣꯏ ꯈꯪꯗ꯭ꯔꯕ꯭ꯔꯥꯕ? ꯂꯥꯏꯒꯤ ꯁꯣꯏꯗꯅꯕ, ꯄꯥꯔꯁꯟ ꯋꯤꯠ ꯗꯤꯁꯦꯕꯤꯂꯤꯇꯤ ꯂꯥꯛꯑꯒ ꯀꯝꯄ꯭ꯂꯦꯟ ꯇꯧꯗꯅꯕ ꯍꯥꯏꯕ ꯃꯑꯣꯡꯗ ꯁꯨꯃꯥꯏꯅ ꯍꯥꯞꯄꯤꯁꯦ, ꯃꯁꯤ ꯌꯥꯝ ꯑꯔꯥꯟꯕ ꯄꯣꯠꯅꯦ꯫ ꯁꯤꯗꯩꯁꯤꯗ ꯄꯥꯔꯁꯟ ꯋꯤꯠ ꯗꯤꯁꯦꯕꯤꯂꯤꯇꯤ ꯑꯃꯅ ꯂꯥꯛꯑꯒ ꯄꯩꯁꯥ ꯈꯥꯏꯗꯣꯛꯑꯒꯗꯤ ꯀꯥꯏꯒꯦꯅ ꯆꯤꯡꯒꯦꯅ ꯈꯜꯂꯒ ꯌꯥꯒꯗꯣꯔꯤꯕ꯭ꯔꯥ? ꯁꯤꯒꯤ ꯃꯌꯥꯝꯁꯤꯡꯁꯦ ꯑꯩꯈꯣꯏꯅ ꯒꯣꯔꯃꯦꯟꯅ ꯄꯨꯛꯇꯥꯏ ꯇꯥꯏꯅꯕ ꯋꯥꯐꯝ ꯅꯠꯇꯅ ꯑꯩꯈꯣꯏꯅ ꯃꯁꯤ ꯒꯣꯔꯃꯦꯟꯅ ꯌꯦꯡꯐꯝ ꯊꯣꯛꯄꯅꯤ꯫ ꯑꯗꯨꯅ ꯑꯩꯈꯣꯏ ꯁꯤꯒꯨꯝꯕ ꯃꯌꯥꯝ ꯂꯩꯔꯤꯕꯁꯤꯡꯁꯦ, ꯃꯁꯤꯒꯤ ꯄꯣꯠꯁꯤꯡꯁꯦ ꯀꯣꯛꯍꯜꯂꯕ ꯃꯇꯝꯗ ꯄꯥꯔꯁꯟ ꯋꯤꯠ ꯗꯤꯁꯦꯕꯤꯂꯤꯇꯤ ꯉꯁꯤ ꯑꯩꯈꯣꯏꯅ ꯀꯟꯅ ꯀꯟꯅ ꯂꯥꯎꯔꯤꯕ ꯃꯦꯃꯣꯔꯦꯟꯗꯝ ꯃꯌꯥꯝ ꯄꯤꯔꯤꯕ, ꯏꯚꯟ ꯃꯤꯅꯤꯁꯇ꯭ꯔꯤꯗ ꯃꯇꯝ ꯃꯇꯝꯒꯤ ꯒꯚꯔꯟꯃꯦꯟꯗ ꯉꯁꯥꯏ ꯑꯩꯈꯣꯏꯅ ꯍꯥꯏꯈꯤꯕ, ꯏꯅꯥꯎ ꯌꯨꯅꯨꯁꯅ ꯍꯥꯏꯈꯤꯕ ꯊꯝꯈꯤꯕꯅꯤ, ꯑꯗꯨꯕꯨ ꯎꯕꯤꯗꯕꯅꯤ ꯍꯥꯏꯕꯁꯦ ꯌꯥꯝ ꯆꯨꯝꯕ ꯋꯥꯐꯝ ꯑꯃꯅꯦꯕ꯫ ꯑꯗꯨꯅ ꯑꯩꯈꯣꯏꯅ ꯍꯧꯖꯤꯛ ꯍꯥꯏ, "We have internet of everything, but not everyone is included" ꯍꯥꯏꯕ ꯃꯇꯥꯡꯗꯣ ꯁ꯭ꯋꯥꯏꯁꯤꯗ ꯌꯥꯔꯛꯀꯗꯣꯔꯤꯕ꯫ ꯆꯥꯡꯗꯝꯅꯕꯁꯦ, ꯄꯥꯔꯁꯟ ꯋꯤꯠ ꯗꯤꯁꯦꯕꯤꯂꯤꯇꯤꯒꯤꯁꯤ ꯌꯥꯎꯕꯤꯗꯕ ꯃꯌꯥꯝ ꯑꯃ ꯂꯩꯔꯕꯅꯤꯅꯀꯣ꯫ ꯑꯗꯨꯅ ꯑꯩꯈꯣꯏꯗ ꯃꯈꯣꯏꯁꯤ ꯑꯣꯟꯂꯤ ꯁꯣ ꯀꯦꯁꯀꯤ, ꯉꯁꯥꯏꯒꯤ ꯑꯗꯨ ꯃꯤꯗꯤꯌꯥꯗ ꯀꯩꯀꯩꯗ ꯑꯩꯈꯣꯏꯒꯤ ꯐꯖꯅꯕ ꯄ꯭ꯔꯣꯄꯦꯒꯦꯟꯗꯥ ꯇꯧꯅꯕ ꯃꯌꯥꯝ ꯑꯃ ꯊꯝꯕ, ꯑꯗꯨꯒ ꯃꯈꯣꯏꯒꯤ ꯑꯣꯏꯕ ꯄꯣꯠꯇ ꯉꯁꯥꯏꯒꯤ ꯃꯌꯥꯝ ꯑꯃ ꯑꯩꯈꯣꯏꯒꯤ ꯈꯨꯃꯟ ꯂꯝꯄꯥꯛꯁꯤꯡꯒꯤ ꯄꯣꯠꯇꯒ ꯀꯧꯊꯣꯛꯑꯀꯥꯟꯗ ꯀꯔꯤ ꯀꯔꯤ ꯂꯩ ꯍꯥꯏꯗꯕ, ꯑꯗꯒꯤ ꯏꯚꯟ ꯀ꯭ꯔꯣꯔ 1 ꯃꯥꯡꯈꯤꯕ ꯃꯇꯥꯡ ꯂꯨꯄꯥ 500, 1000ꯗ ꯂꯣꯏꯁꯤꯟꯈꯤꯕ ꯄꯣꯠ, ꯑꯗꯒꯤ ꯃꯌꯥꯝ ꯑꯃ ꯂꯥꯛꯍꯜꯂꯀꯥꯟꯗ ꯀꯩꯝꯇ ꯄꯤꯗ꯭ꯔꯒ ꯃꯌꯥꯝ ꯚꯥꯁꯟ ꯃꯌꯥꯝ ꯊꯥꯗꯔꯒ ꯁꯤꯗꯩꯁꯤꯗ ꯃꯤꯗꯤꯌꯥꯗ ꯅꯣꯡꯉꯥꯜꯂꯒ ꯍꯦꯗꯤꯡ ꯀꯥꯕ, ꯍꯣꯔꯦꯟ ꯄꯥꯎꯗ ꯌꯥꯎꯕ ꯍꯥꯏꯔꯣꯝꯗ ꯆꯠꯈꯤꯕ ꯐꯤꯕꯝꯗ ꯂꯥꯛꯑꯒꯗꯤ ꯑꯩꯈꯣꯏ ꯍ꯭ꯌꯨꯃꯟ ꯔꯥꯏꯠꯁꯀꯤ ꯃꯤꯠꯌꯦꯡꯗ ꯌꯦꯡꯉꯒꯁꯨ total violation of human right, open discrimination꯫ ꯉꯁꯥꯏ ꯑꯩꯈꯣꯏꯅ ꯍꯥꯏꯕ ꯁꯦꯛꯁꯟ 3ꯗ ꯏꯀ꯭ꯋꯦꯂꯤꯇꯤ ꯑꯦꯟ ꯅꯟ ꯗꯤꯁꯀ꯭ꯔꯤꯃꯤꯅꯦꯁꯟ ꯍꯥꯏꯕ ꯋꯥꯐꯝꯁꯤꯒꯤ ꯇꯣꯇꯦꯂꯤ ꯑꯣꯄꯣꯖ ꯂꯩꯕ ꯁ꯭ꯇꯦꯠ ꯑꯃꯅꯦꯅ ꯂꯧ ꯇꯥꯕꯅꯤ꯫ ꯉꯁꯤ ꯑꯗꯨꯒꯨꯝꯕ MLAꯁꯤꯡꯒꯤ ꯃꯥꯒꯤ ꯂꯣꯀꯦꯜ ꯑꯦꯔꯤꯌꯥ ꯗꯤꯕꯂꯞꯃꯦꯟ ꯐꯟꯗ ꯑꯣꯏꯒꯦꯔꯥ, ꯃꯥꯒꯤ ꯑꯦꯅꯤ ꯐꯟꯗ ꯂꯥꯛꯆꯁꯅꯨ, ꯑꯗꯨꯒ ꯑꯦꯅꯤ ꯒꯚꯔꯟꯃꯦꯟ ꯗꯤꯄꯥꯔꯠꯃꯦꯟ ꯑꯣꯔ ꯀꯩꯅꯣꯁꯤꯡꯗ ꯑꯣꯏꯖꯁꯅꯨ, ꯊꯕꯛ ꯂꯧꯕꯗ ꯑꯣꯏꯔꯣ, ꯑꯃꯗ ꯑꯣꯏꯔꯣ, ꯃꯁꯤꯒꯤꯗ ꯃꯈꯣꯏꯒꯤ ꯑꯣꯏꯕ ꯆꯞ ꯆꯥꯕ ꯄꯥꯔꯁꯦꯟꯇꯦꯖ ꯑꯃꯈꯛ RPWD ꯑꯦꯛ 2016ꯅ ꯄꯤꯔꯤ, ꯉꯁꯤ ꯀꯔꯤꯒꯤ ꯄꯤꯗꯦ? ꯍꯧꯖꯤꯛ ꯃꯅꯤꯄꯨꯔꯗ ꯋꯥꯊꯣꯛ ꯑꯣꯏꯔꯤꯕ ꯃꯅꯤꯄꯨꯔ ꯇꯦꯛꯅꯤꯀꯦꯜ ꯌꯨꯅꯤꯚꯔꯁꯤꯇꯤ ꯃꯇꯥꯡꯗ ꯑꯩꯈꯣꯏꯒꯤ ꯂꯧꯔꯤꯕ ꯑꯣꯖꯥ ꯃꯌꯥꯝ ꯅꯠꯇ꯭ꯔꯒ ꯑꯦꯅꯤ ꯁ꯭ꯇꯥꯐ ꯃꯌꯥꯝꯗ ꯀꯔꯝꯕ RPW ꯑꯦꯛꯁꯤꯒꯤ ꯃꯇꯨꯡꯗ ꯄꯤꯌꯨ ꯍꯥꯏꯔꯤꯕ ꯀꯣꯇꯥ 5%ꯃꯨꯛ ꯌꯧꯗ꯭ꯔꯒꯁꯨ, 4%ꯃꯨꯛ ꯌꯧꯗ꯭ꯔꯒꯁꯨ, ꯍꯥꯟꯅ 3% ꯂꯩꯔꯝꯕꯗꯣ ꯉꯁꯤ ꯑꯩꯈꯣꯏ ꯀꯔꯝꯕ ꯌꯥꯎꯔꯤ? ꯌꯥꯎꯔꯝꯂꯝꯃꯣꯏ꯫ ꯑꯦꯅꯤ XYZ ꯀꯔꯝꯕ ꯌꯨꯅꯤꯚꯔꯁꯤꯇꯤꯗ, ꯀꯔꯝꯕ ꯀꯣꯂꯦꯖꯇ, ꯀꯔꯝꯕ ꯂꯣꯏꯁꯪꯗ ꯉꯁꯤ ꯀꯧꯔꯛꯄ ꯃꯇꯝꯗ ꯌꯥꯎꯕꯒꯦ? ꯑꯦꯛꯇꯤꯚ ꯁꯥꯔꯚꯤꯁꯇ ꯑꯩꯈꯣꯏ ꯄꯨꯂꯤꯁꯀꯤꯗꯨ ꯂꯩꯔꯝꯕꯗꯤ ꯌꯥꯏꯀꯣ, ꯃꯗꯨ ꯑꯩꯈꯣꯏ ꯀ꯭ꯂꯦꯝ ꯇꯧꯗꯦ꯫ ꯂꯩꯕꯗꯤ ꯂꯩꯕ, ꯂꯣꯏꯅꯃꯛꯇ ꯄꯤꯐꯝ ꯊꯣꯛꯄꯗꯣ꯫ ꯑꯗꯨꯕꯨ ꯑꯩꯈꯣꯏꯒꯤ ꯁꯤꯚꯤꯜ ꯁꯥꯔꯚꯤꯁ ꯃꯌꯥꯝꯁꯤꯗꯗꯤ ꯑꯩꯈꯣꯏ ꯑꯗꯨꯝ ꯍꯥꯞꯄ ꯌꯥꯕ ꯄꯣꯠꯅꯦꯕ, ꯁꯤꯚꯤꯜ ꯑꯣꯏꯅ ꯇꯧꯕ ꯌꯥꯕꯁꯦ꯫ ꯑꯗꯨꯅ ꯃꯁꯤꯗꯩꯁꯤꯗ ꯑꯩꯈꯣꯏꯅ ꯆꯤꯟꯗ ꯂꯤꯕꯔꯇꯤ, ꯍ꯭ꯌꯨꯃꯦꯅꯤꯇꯤ, ꯏꯀ꯭ꯋꯥꯂꯤꯇꯤ, ꯖꯁꯇꯤꯁ ꯐꯪꯅꯕ ꯍꯣꯠꯅꯕ ꯂꯥꯎꯔꯤꯕ ꯄꯣꯠ ꯃꯌꯥꯝꯁꯦ ꯃꯁꯤ ꯌꯥꯔꯣꯏ꯫ ꯑꯗꯨꯒ ꯉꯁꯥꯏꯒꯤ ꯌꯨꯅꯤꯛ ꯗꯤꯁꯦꯕꯤꯂꯤꯇꯤ ꯑꯥꯏꯗꯦꯟꯇꯤꯇꯤ ꯀꯥꯔꯗ ꯍꯥꯏꯕ, UDID ꯍꯥꯏꯕ ꯄꯣꯠꯁꯦ, ꯃꯁꯤꯒꯤ ꯄꯣꯠꯁꯦ ꯍꯧꯖꯤꯛ ꯑꯩꯈꯣꯏ ꯃꯅꯤꯄꯨꯔꯗ ꯅꯧꯅ ꯁꯥꯕ ꯍꯧꯔꯛꯑꯦꯀꯣ, ꯃꯇꯝ ꯑꯃ ꯂꯩꯇꯦ꯫ ꯌꯨꯅꯨꯁꯀ ꯑꯩꯈꯣꯏꯁꯤ, ꯑꯩꯈꯣꯏ ꯁꯥꯟꯅ ꯈꯣꯠꯅꯕ ꯆꯠꯄꯗ ꯅꯦꯁꯅꯦꯜ ꯂꯦꯚꯦꯜꯗ ꯑꯩꯈꯣꯏ ꯃꯄꯥꯟ ꯂꯝ ꯆꯠꯄ ꯃꯇꯝꯗ, ꯑꯩꯈꯣꯏꯒꯤ ꯇ꯭ꯔꯦꯟ ꯇꯣꯡꯒꯦꯅ ꯆꯠꯄ ꯃꯇꯝꯗ, ꯑꯩꯈꯣꯏ ꯁꯤꯗꯒꯤ ꯄꯨꯔꯤꯕ ꯆꯦ ꯑꯄꯥꯛꯄ ꯗꯤꯁꯦꯕꯤꯂꯤꯇꯤ ꯁꯥꯔꯇꯤꯐꯤꯀꯦꯠ ꯄꯤꯁꯤꯅ ꯇ꯭ꯔꯦꯟꯒꯤ ꯔꯤꯖꯥꯔꯕꯦꯁꯟ ꯀꯛꯄ ꯌꯥꯗꯦ, ꯁꯤꯒꯤ ꯍꯥꯏꯔꯤꯕ ꯀꯥꯔꯗꯁꯤ ꯌꯥꯎꯗ꯭ꯔꯒꯗꯤ꯫ ꯑꯗꯨꯗꯤ ꯃꯣꯏꯒꯤ ꯕꯣꯒꯤ ꯕꯣꯒꯤꯁꯤꯗ ꯐ꯭ꯔꯤ ꯐ꯭ꯔꯤꯗ ꯑꯦꯕꯜ ꯄꯥꯔꯁꯟ ꯃꯌꯥꯝ ꯇꯣꯡꯉꯤ, ꯑꯗꯨ ꯑꯩꯈꯣꯏꯒꯤ ꯍꯧꯒꯠ ꯀꯥꯡꯈꯠ ꯉꯝꯗ꯭ꯔꯕ ꯃꯌꯥꯝꯁꯤꯅ ꯃꯗꯨꯗ ꯊꯦꯡꯅꯕ ꯃꯌꯥꯝꯗꯣ ꯃꯗꯨꯒꯤ ꯑꯋꯥꯕꯅꯤ꯫ ꯑꯟꯑꯦꯝꯄ꯭ꯂꯣꯏꯃꯦꯟ ꯑꯦꯂꯥꯎꯟꯁ ꯍꯥꯏꯅ ꯆꯍꯤ ꯃꯌꯥꯝꯒꯤ ꯃꯃꯥꯡꯗ ꯂꯣꯡ ꯇꯥꯏꯝ ꯕꯦꯛ ꯂꯨꯄꯥ 100 ꯑꯣꯏꯔꯝꯒꯅꯤ ꯄꯤꯕꯗꯣꯀꯣ, ꯍꯧꯖꯤꯛ ꯀꯌꯥ ꯑꯣꯏꯔꯕꯅꯣ ꯈꯪꯗꯦ꯫ ꯁꯤꯒꯤ ꯑꯗꯨꯒꯨꯝꯕ ꯀꯩꯅꯣꯝꯇ ꯂꯩꯇꯕ ꯃꯦꯔꯦꯖ ꯏꯟꯁꯦꯟꯇꯤꯞ 30,000 ꯄꯤ, ꯑꯗꯨꯒ 15,000 CMꯒꯤ ꯁꯣꯠꯊꯔꯕꯁꯤꯡꯒꯤ ꯇꯦꯡꯕꯥꯡꯗ 15,000 ꯄꯤ ꯍꯥꯏꯅ ꯑꯩꯈꯣꯏ ꯐꯪꯉꯤ꯫ ꯀꯗꯥꯏꯐꯥꯎ ꯀꯃꯥꯏꯅ ꯄꯤꯕꯅꯣ ꯑꯩꯈꯣꯏ ꯃꯗꯨ ꯎꯕ ꯑꯩꯈꯣꯏ ꯎꯖꯗ꯭ꯔꯦ꯫ ꯑꯗꯨꯅ ꯑꯩꯈꯣꯏꯅ ꯍꯧꯖꯤꯛ ꯍꯥꯏꯖꯅꯤꯡꯉꯤꯕꯗꯤ ꯃꯁꯤꯒꯤ ꯒ꯭ꯔꯤꯚꯥꯟꯁꯦꯁꯀꯤ ꯃꯇꯥꯡꯗ ꯈꯟꯅꯕ ꯍꯧꯔꯕꯗꯤ ꯒ꯭ꯔꯤꯚꯥꯟꯁꯦꯁ ꯍꯥꯏꯁꯤ ꯀꯔꯤꯅꯣ, ꯀꯔꯤ ꯀꯔꯤ ꯂꯩꯔꯤꯒꯦ ꯈꯟꯅꯕ ꯃꯇꯝꯗ ꯑꯩꯈꯣꯏꯅ ꯑꯁꯦꯡꯕ ꯃꯌꯥꯝꯁꯦ ꯉꯁꯤ ꯌꯨꯅꯨꯁꯇ ꯊꯝꯃꯤꯕ, ꯑꯩꯈꯣꯏꯅ ꯊꯝꯅꯤꯡꯉꯤꯕ ꯄꯣꯠ ꯃꯌꯥꯝꯁꯦ ꯂꯥꯛꯄ ꯃꯇꯝꯗ ꯑꯩꯈꯣꯏꯁꯤ ꯇꯁꯦꯡꯅ ꯂꯩꯉꯥꯛꯀꯤ ꯑꯦꯒꯦꯟꯁꯇ ꯋꯥ ꯉꯥꯡꯕ ꯑꯣꯏꯅ ꯇꯥꯔꯛꯀꯗꯧꯔꯤꯕ꯫ ꯃꯇꯝ ꯃꯇꯝꯒꯤ ꯂꯩꯉꯥꯛ, ꯍꯧꯖꯤꯛ ꯈꯛꯇꯒꯤ ꯋꯥ ꯅꯠꯇꯅ꯫ ꯑꯗꯨꯒ ꯃꯁꯤꯒꯤ ꯀꯟꯁꯔꯟ ꯑꯣꯐꯤꯁꯤꯌꯦꯜꯁ ꯃꯌꯥꯝ ꯑꯃꯁꯤꯡꯁꯦ, ꯃꯁꯤꯒꯤ ꯑꯣꯐꯤꯁꯀꯤ ꯑꯣꯐꯤꯁꯤꯌꯦꯜ ꯃꯌꯥꯝ ꯑꯃ, ꯏꯚꯟ IAS officer ꯑꯃꯅ CMꯒꯤ ꯃꯅꯥꯛꯇ ꯆꯪꯒꯦ ꯇꯧꯕ ꯃꯇꯝꯗ ꯅꯣꯏꯒꯤꯗꯤ ꯁꯣꯁꯤꯌꯦꯜ ꯋꯦꯜꯐꯤꯌꯔ ꯗꯤꯄꯥꯔꯠꯃꯦꯟ ꯍꯥꯏꯕꯁꯦ, that's a big question that even that IAS officer ꯃꯥꯅ ꯈꯪꯗ꯭ꯔꯦꯕ RPWD ꯑꯦꯛꯁꯤ ꯀꯔꯤꯅꯣ ꯍꯥꯏꯕꯁꯦ꯫ ꯑꯗꯨꯅ ꯑꯩꯈꯣꯏꯅ ꯍꯥꯏꯖꯅꯤꯡꯕꯗꯤ ꯁꯤꯒꯨꯝꯕ grievances of person with disabilitiesꯀꯤ ꯋꯥꯐꯝꯗ ꯅꯠꯇꯅ ꯑꯩꯈꯣꯏ ꯃꯅꯤꯄꯨꯔ ꯁꯔꯀꯥꯔ ꯑꯃꯗꯤ ꯃꯅꯤꯄꯨꯔꯒꯤ ꯂꯣꯏꯁꯪ ꯂꯩꯔꯤꯕ ꯁꯔꯀꯥꯔꯒꯤ ꯃꯈꯥ ꯂꯩꯔꯤꯕ ꯃꯌꯥꯝꯅ ꯃꯁꯤꯗꯩꯁꯤꯗ ꯑꯩꯈꯣꯏ ꯄ꯭ꯔꯖꯥ ꯃꯤꯌꯥꯝꯁꯦ, not only the person with disabilitiesꯁꯤꯡꯁꯦ, ꯃꯁꯤꯒꯤꯗꯃꯛꯇ, ꯃꯁꯤꯒꯤꯗꯒꯤꯁꯨ ꯍꯦꯟꯗꯣꯛꯇꯅ ꯄ꯭ꯔꯖꯥ ꯃꯤꯌꯥꯝꯒꯤꯗꯃꯛꯇ ꯇꯁꯦꯡꯅ ꯌꯥꯝꯅ ꯁꯥꯟꯇꯤ ꯂꯩꯕ, ꯃꯥꯟꯅꯕ ꯃꯤꯠꯌꯦꯡ ꯑꯃ, ꯃꯥꯟꯅꯕ ꯈꯨꯟꯅꯥꯏ ꯑꯃ ꯁꯦꯝꯒꯦ ꯍꯥꯏꯔꯒꯗꯤ ꯂꯣꯁꯤꯡꯁꯦ ꯀꯔꯤ ꯀꯔꯤ ꯌꯥꯎꯔꯤ, ꯑꯅꯧ ꯑꯅꯧꯕ ꯑꯦꯃꯦꯟ ꯇꯧꯕꯗ ꯀꯔꯤ ꯀꯔꯤ ꯌꯥꯎꯔꯤꯁꯦ ꯈꯪꯉꯀꯥꯟꯗ ꯆꯠꯄꯤꯕ, ꯂꯩꯕꯤꯕ ꯑꯃ ꯗꯔꯀꯥꯔ ꯑꯣꯏ꯫ ꯂꯩꯇ꯭ꯔꯒꯗꯤ ꯍꯪꯕ ꯑꯃ ꯗꯔꯀꯥꯔ ꯑꯣꯏ꯫ ꯍꯪꯕꯤꯔꯛꯑꯒꯗꯤ ꯇꯥꯔꯤꯕ ꯄꯥꯎꯈꯨꯝꯗꯣ ꯂꯩꯇꯦꯡ ꯅꯠꯇꯦꯕ ꯄꯥꯔꯁꯟ ꯋꯤꯠ ꯗꯤꯁꯦꯕꯤꯂꯤꯇꯤꯁꯤꯡ ꯄꯤꯗꯣꯏꯁꯦ꯫ ꯅꯠꯇ꯭ꯔꯒ ꯑꯩꯈꯣꯏ ꯃꯈꯣꯏꯕꯨ ꯁꯞꯄꯣꯔꯠ ꯇꯧꯖꯔꯤꯕ, ꯆꯤꯟꯗ ꯅꯨꯡꯁꯤꯕ ꯅꯠꯇꯕ ꯊꯃꯣꯏ ꯅꯨꯡꯁꯤꯕ ꯑꯩꯈꯣꯏ ꯑꯉꯥꯎꯕꯅꯦ ꯍꯥꯏꯔꯤꯕ ꯑꯩꯈꯣꯏ ꯃꯌꯥꯝꯒꯤ ꯀꯩꯅꯣꯁꯦ, ꯋꯥꯐꯝꯁꯦ ꯃꯈꯣꯏꯅ ꯇꯥꯔꯒꯗꯤ ꯊꯕꯛꯇꯣ ꯑꯣꯟꯊꯣꯛꯄ ꯉꯝꯃꯣꯏꯗꯨꯗꯤ ꯋꯥꯍꯪꯗꯨꯁꯨ ꯍꯪꯕꯤꯔꯛꯀꯅꯣ꯫ ꯍꯪꯕꯤꯔꯛꯄ ꯋꯥꯍꯪꯗꯨꯒꯤ ꯄꯥꯎꯈꯨꯝꯗꯨꯗꯤ, ꯄꯥꯎꯈꯨꯝꯗꯣ ꯊꯕꯛ ꯑꯣꯏꯅ ꯑꯦꯛꯁꯟꯗ ꯎꯠꯄꯤꯔꯛꯑꯣ ꯍꯥꯏꯕꯁꯦ ꯑꯩ ꯑꯍꯥꯟꯕ ꯔꯥꯎꯟ ꯊꯝꯖꯒꯦ꯫ ꯒ꯭ꯔꯤꯚꯥꯟꯁꯦꯁꯁꯦ ꯏꯅꯥꯎ ꯌꯨꯅꯨꯁꯇ ꯈꯔ ꯌꯥꯝ ꯊꯝꯖꯁꯅꯨ, ꯑꯩꯁꯨ ꯑꯗꯨꯝ ꯃꯗꯨ ꯑꯦꯁꯤꯁ ꯇꯧꯔ ꯆꯠꯆꯒꯦꯅ ꯑꯩ ꯁꯨꯃꯥꯏꯅ ꯇꯦꯟꯁꯤꯟꯖꯒꯦ꯫ ꯌꯥꯝ ꯅꯨꯡꯉꯥꯏꯖꯩ꯫ ꯃꯊꯪꯁꯤ ꯑꯩꯈꯣꯏꯒꯤ ꯑꯣꯖꯥ ꯌꯨꯅꯨꯁꯇ ꯂꯥꯛꯆꯒꯦ꯫ ꯑꯣꯖꯥ ꯌꯨꯅꯨꯁ, ꯑꯩꯈꯣꯏꯒꯤ ꯉꯁꯥꯏꯒꯤ ꯃꯌꯥꯝ ꯑꯃꯗꯤ ꯊꯝꯕꯤꯔꯦ, ꯑꯗꯨꯗ ꯍꯧꯖꯤꯛ ꯑꯩꯈꯣꯏꯒꯤ ꯃꯤꯌꯥꯝꯁꯤꯅ ꯎꯔꯤꯕ ꯑꯃꯈꯛꯁꯨ ꯂꯩ꯫ ꯃꯗꯨꯗꯤ ꯀꯩꯅꯣ ꯍꯥꯏꯕꯗ, ꯀꯃꯟ ꯄꯤꯄꯜꯁꯤꯡꯁꯤꯅ ꯎꯕ ꯃꯇꯝꯗ ꯑꯩꯈꯣꯏꯒꯤ ꯂꯩꯉꯥꯛꯀꯤ ꯑꯣꯏꯕ ꯂꯣꯏꯁꯪꯁꯤꯡꯗ ꯑꯩꯈꯣꯏꯒꯤ ꯍꯥꯏꯔꯤꯕ ꯑꯩꯈꯣꯏꯒꯤ ꯄꯟꯕꯤꯔꯤꯕ ꯃꯤꯑꯣꯏꯁꯤꯡꯁꯤ ꯑꯗꯨꯝ ꯊꯕꯛ ꯇꯧꯔꯒ ꯂꯩꯔꯝꯕ, ꯑꯗꯨꯗꯒꯤ ꯑꯩꯈꯣꯏꯒꯤ ꯁꯣꯁꯦꯜ ꯋꯦꯜꯐꯤꯌꯥꯔ ꯗꯤꯄꯥꯔꯠꯃꯦꯟꯅ ꯇꯣꯉꯥꯟ ꯇꯣꯉꯥꯟꯕ ꯑꯩꯈꯣꯏꯒꯤ ꯆꯍꯤꯒꯤ ꯑꯣꯏꯅ ꯄꯥꯡꯊꯣꯛꯄ, ꯑꯗꯒꯤ ꯇꯣꯉꯥꯟ ꯇꯣꯉꯥꯟꯕ ꯁ꯭ꯀꯤꯝꯁꯤꯡꯗ ꯃꯣꯏꯒꯤ ꯀꯥꯟꯅꯕ ꯄꯤꯕꯒꯤ ꯃꯑꯣꯡꯁꯤꯡ ꯑꯩꯈꯣꯏꯒꯤ ꯁꯣꯁꯦꯜ ꯃꯦꯗꯤꯌꯥꯁꯤꯡꯗ ꯑꯩꯈꯣꯏꯅ ꯎꯔꯒ ꯂꯩꯔꯤ꯫ ꯑꯗꯣ ꯍꯥꯏꯔꯤꯕ ꯍꯧꯖꯤꯛꯀꯤ ꯂꯩꯉꯥꯛꯅ ꯃꯔꯨꯑꯣꯏꯅ ꯃꯁꯤꯒꯤ ꯁꯥꯔꯇꯤꯐꯤꯀꯦꯠꯁꯦ, ꯃꯁꯤꯒꯤ ꯔꯤꯀꯛꯅꯥꯏꯁ ꯇꯧꯕꯒꯤ ꯁꯥꯔꯇꯤꯐꯤꯀꯦꯠꯁꯤ ꯃꯁꯤ ꯑꯩꯈꯣꯏꯒꯤ ꯀꯔꯝꯕ ꯃꯑꯣꯡꯗ ꯀꯃꯥꯏꯅ ꯇꯧꯔꯒ ꯍꯧꯖꯤꯛꯁꯤ ꯄꯤꯔꯤ, ꯑꯗꯨꯒ ꯄꯤꯕꯁꯤꯗ ꯌꯥꯝꯅ ꯑꯩꯈꯣꯏꯒꯤ ꯃꯅꯨꯡ ꯍꯟꯖꯤꯟꯅ ꯂꯩꯕ ꯃꯐꯝꯁꯤꯡꯁꯤ ꯌꯧꯅ ꯑꯩꯈꯣꯏ ꯄꯨꯊꯣꯛꯑꯒ, ꯑꯗꯒꯤ ꯃꯅꯨꯡ ꯍꯟꯖꯤꯟꯅ ꯂꯩꯕ ꯆꯤꯡꯒꯤ ꯃꯐꯝ ꯑꯣꯏꯔꯣ, ꯑꯗꯨꯒ ꯈꯨꯡꯒꯪꯒꯤ ꯃꯐꯝ ꯑꯣꯏꯔꯣ, ꯃꯅꯨꯡ ꯍꯟꯖꯤꯟꯅ ꯂꯩꯕ ꯀꯅꯥꯒꯨꯝꯕ ꯃꯃꯥ ꯃꯄꯥꯅ ꯃꯌꯥꯝꯕꯨ ꯏꯀꯥꯏꯕꯗꯒꯤ ꯄꯨꯊꯣꯛꯇꯕ ꯌꯥꯎꯔꯝꯕꯁꯨ ꯌꯥꯏꯅ ꯈꯜꯂꯤ, ꯌꯥꯎꯔꯝꯗꯕꯁꯨ ꯑꯣꯏꯁꯅꯨ꯫ ꯑꯗꯨꯒꯨꯝꯕ ꯃꯌꯥꯝꯅꯆꯤꯡꯕ, ꯑꯗꯩ ꯊꯦꯡꯅꯔꯛꯄ ꯑꯦꯛꯁꯄꯤꯔꯤꯌꯦꯟꯁꯇ ꯃꯁꯤ ꯀꯃꯥꯏ ꯀꯃꯥꯏꯅ ꯊꯦꯡꯅꯕꯤ, ꯀꯃꯥꯏꯅ ꯇꯧꯕꯤ, ꯃꯁꯤꯒꯤ ꯔꯤꯀꯛꯅꯤꯁꯟ ꯁꯥꯔꯇꯤꯐꯤꯀꯦꯠꯁꯤ, ꯍꯥꯏꯗꯤ ꯆꯦ ꯑꯃ ꯌꯥꯎꯗ꯭ꯔꯒꯗꯤ, ꯔꯤꯀꯛꯅꯤꯁꯟ ꯄꯦꯄꯔ ꯑꯃ ꯌꯥꯎꯗ꯭ꯔꯒꯗꯤ, ꯉꯁꯥꯏ ꯑꯣꯖꯥ ꯀꯤꯔꯟꯅ ꯍꯥꯏꯕꯤꯔꯤꯕ ꯑꯗꯨꯃꯥꯏꯅ ꯑꯩꯈꯣꯏꯒꯤ ꯔꯦꯜꯋꯦꯗ, ꯇ꯭ꯔꯦꯟꯗ ꯑꯩꯈꯣꯏ ꯇꯤꯀꯦꯠ ꯀꯛꯄ ꯆꯠꯄ ꯃꯇꯝꯗ ꯁꯤꯒꯤ ꯀꯥꯔꯠ ꯄꯥꯏꯗ꯭ꯔꯒꯗꯤ ꯃꯁꯤ ꯑꯩꯈꯣꯏ ꯀꯩꯅꯣ ꯇꯧꯕꯤꯗꯦ, ꯃꯁꯤ ꯔꯤꯒꯥꯔꯗ ꯇꯧꯕꯤꯗꯦ, ꯑꯗꯩ ꯑꯦꯂꯥꯎ ꯇꯧꯗꯦ ꯍꯥꯏꯕꯅꯆꯤꯡꯕ ꯋꯥꯐꯝ ꯊꯝꯕꯤꯔꯛꯏꯕꯅꯤꯅ, ꯃꯁꯤꯒꯤ ꯑꯗꯨꯒꯤ ꯃꯇꯥꯡꯗ ꯀꯃꯥꯏꯅ ꯇꯧꯕꯤ? ꯑꯩꯈꯣꯏ ꯏꯌꯥꯝꯕ ꯀꯤꯔꯟꯅꯁꯨ ꯊꯝꯕꯤꯈ꯭ꯔꯦ꯫ UDIDꯒꯤ ꯃꯔꯝꯗ ꯁꯥꯔꯇꯤꯐꯤꯀꯦꯠ, UDID ꯑꯁꯤ ꯑꯩꯈꯣꯏ ꯗꯤꯁꯦꯕꯜꯁꯤꯡꯒꯤ ꯁꯛꯇꯥꯛ ꯆꯦꯅꯤ꯫ ꯁꯝꯅ ꯍꯥꯏꯔꯕꯗ ꯑꯩꯈꯣꯏꯒꯤ ꯑꯥꯙꯥꯔꯅꯤ ꯍꯥꯏꯇꯥꯔꯦ, ꯗꯤꯁꯦꯕꯜꯁꯤꯡꯒꯤ꯫ ꯑꯗꯣ ꯑꯥꯙꯥꯔꯁꯤ ꯑꯩꯅ ꯃꯅꯤꯄꯨꯔꯗ ꯄꯥꯏꯔꯒꯁꯨ ꯍꯥꯏꯔꯗꯤ ꯑꯥꯙꯥꯔꯁꯤ ꯑꯣꯜ ꯏꯟꯗꯤꯌꯥ ꯑꯣꯏꯅ ꯆꯠꯅꯕꯅꯦꯕ꯫ ꯑꯗꯣ ꯍꯥꯟꯅ ꯄꯥꯏꯔꯝꯕ ꯁꯥꯔꯇꯤꯐꯤꯀꯦꯠ ꯑꯁꯤꯅ ꯑꯩꯈꯣꯏꯒꯤ ꯖꯦꯅꯤꯝꯁ ꯈꯛꯇꯅ ꯄꯤꯔꯒ, ꯑꯗꯩ ꯍꯥꯟꯅ ꯁꯣꯁꯤꯌꯦꯜ ꯋꯦꯜꯐꯤꯌꯥꯔꯅ ꯄꯤꯔꯒ ꯏꯁꯨ ꯇꯧꯔꯒ, ꯍꯥꯏꯗꯤ ꯁꯥꯔꯇꯤꯐꯤꯀꯦꯠ ꯑꯄꯥꯏꯕ ꯑꯃ ꯄꯥꯏꯔꯒ ꯌꯦꯡꯕꯤꯔꯤꯕ ꯃꯌꯥꯝꯁꯤꯡꯁꯤꯅ ꯈꯪꯕꯗ ꯅꯨꯡꯉꯥꯏꯅꯕ UDIꯁꯦ ꯃꯁꯤ ꯀꯔꯤ ꯍꯥꯏꯕꯅꯣ? ꯌꯨꯅꯤꯛ ꯗꯤꯁꯦꯕꯤꯂꯤꯇꯤ ID ꯍꯥꯏꯕ꯫ ꯑꯗꯣ ꯍꯥꯏꯔꯤꯕ ꯌꯨꯅꯤꯛ ꯗꯤꯁꯦꯕꯤꯂꯤꯇꯤ IDꯁꯤꯅ ꯍꯥꯟꯅꯩꯁꯤꯅ ꯏꯔꯝꯗꯝ ꯃꯅꯤꯄꯨꯔ ꯈꯛꯇꯪ ꯆꯠꯅꯕ ꯍꯥꯏꯇꯥꯔꯦ꯫ ꯌꯨꯅꯤꯛ ꯗꯤꯁꯦꯕꯤꯂꯤꯇꯤ IDꯁꯤ ꯑꯣꯜ ꯏꯟꯗꯤꯌꯥ ꯑꯣꯏꯅ ꯆꯠꯅꯒꯗꯕ ꯍꯥꯏꯇꯥꯔꯦ꯫ ꯑꯗꯩ ꯑꯣꯜ ꯏꯟꯗꯤꯌꯥ ꯑꯦꯅꯤ ꯑꯩꯅ ꯍꯥꯏꯔꯤꯕ ꯁꯥꯔꯇꯤꯐꯤꯀꯦꯠꯁꯦ, IDꯁꯦ ꯑꯃ ꯄꯥꯏ ꯇꯥꯔꯒꯗꯤ ꯏꯟꯗꯤꯌꯥꯒꯤ ꯑꯦꯅꯤ ꯖꯒꯥ ꯆꯠꯄ ꯃꯇꯝꯗ ꯌꯨꯁ ꯇꯧꯕ ꯌꯥꯕ ꯍꯥꯏꯇꯥꯔꯦ꯫ ꯍꯧꯖꯤꯛ ꯁꯦꯡꯅ ꯏꯟꯗꯤꯌꯥꯒꯤ ꯃꯐꯝ ꯈꯨꯗꯤꯡꯃꯛꯇ ꯑꯩꯈꯣꯏꯒꯤ ꯁꯤꯇꯤ ꯕꯁ ꯃꯥꯒꯤ ꯁꯔꯀꯥꯔꯒꯤ UDIꯁꯤ ꯃꯅꯤꯄꯨꯔꯗꯗꯤ ꯀꯅꯥꯅ ꯄꯤꯔꯤ? ꯑꯩꯈꯣꯏꯒꯤ UDIDꯁꯤ ꯑꯩ ꯑꯗꯨ ꯊꯝꯖꯔꯛꯀꯦ꯫ UDIDꯁꯤ ꯑꯩꯈꯣꯏꯒꯤ ꯉꯁꯥꯏ ꯁꯥꯔꯅ ꯍꯪꯕꯤꯈꯤꯕ ꯑꯩꯈꯣꯏꯒꯤ ꯃꯥꯏ ꯃꯥꯒꯤ ꯗꯤꯁꯇ꯭ꯔꯤꯛꯀꯤ ꯑꯣꯏꯕ ꯑꯩꯈꯣꯏꯒꯤ ꯂꯩꯔꯤꯕ CMO, chief medical ꯑꯣꯐꯤꯁꯥꯔꯁꯦ, ꯃꯥꯅ ꯏꯁꯨ ꯇꯧꯒꯗꯕꯅꯤ꯫ ꯑꯗ ꯃꯥꯅ ꯏꯁꯨ ꯇꯧꯕꯗ ꯂꯩ, ꯍꯧꯖꯤꯛ ꯃꯅꯤꯄꯨꯔꯒꯤ ꯑꯣꯏꯅ ꯂꯩꯔꯤꯕ ꯄ꯭ꯔꯣꯕ꯭ꯂꯦꯝꯁꯤ ꯁꯦꯡꯅ ꯍꯥꯏꯀꯥꯟꯗ ꯁꯤꯗꯗꯤ ꯑꯩꯈꯣꯏ ꯌꯥꯝ ꯆꯥꯎꯕ ꯏꯁꯨ ꯑꯃ ꯂꯩꯔꯦ꯫ ꯃꯅꯤꯄꯨꯔꯗ ꯑꯩꯈꯣꯏꯒꯤ ꯏꯁꯄꯤꯁꯦꯜ ꯑꯩꯈꯣꯏꯒꯤ ꯁꯤꯗ ꯈꯪ ꯍꯩꯔꯕ ꯗꯥꯛꯇꯔꯁꯦ ꯃꯁꯤꯡ ꯌꯥꯝ ꯂꯩꯇꯕ ꯍꯥꯏꯇꯥꯔꯦ꯫ ꯂꯩꯇꯕꯅꯤꯅ ꯗꯥꯛꯇꯔ ꯈꯔ ꯈꯛꯇꯪ ꯑꯣꯏꯕꯅꯤꯅ ꯗꯥꯛꯇꯔꯁꯤꯡꯁꯦ ꯑꯩꯈꯣꯏꯒꯤ ꯖꯦꯅꯤꯝꯁꯇꯒꯤ, ꯍꯥꯏꯗꯤ ꯔꯤꯝꯁꯇꯒꯤ ꯗꯥꯛꯇꯔ ꯏꯁꯄꯤꯁꯦꯂꯤꯁꯁꯤꯡꯁꯤ ꯋꯥꯏꯔꯒ, ꯍꯥꯏꯗꯤ ꯃꯥꯏ ꯃꯥꯒꯤ ꯗꯤꯁꯇ꯭ꯔꯤꯛꯀꯤ DSOꯁꯤꯡꯒ, ꯗꯤꯁꯇ꯭ꯔꯤꯛ ꯁꯣꯁꯤꯌꯦꯜ ꯋꯦꯜꯐꯤꯌꯥꯔ ꯑꯣꯐꯤꯁꯥꯔ ꯑꯃꯁꯨꯡ ꯗꯤꯁꯇ꯭ꯔꯤꯛꯀꯤ ꯑꯣꯏꯕ ꯆꯤꯐ ꯃꯦꯗꯤꯀꯦꯜ ꯑꯣꯐꯤꯁꯥꯔ ꯃꯣꯏꯒ ꯄꯨꯜꯂꯒ ꯍꯧꯖꯤꯛ ꯖꯒꯥ ꯖꯒꯥꯒꯤ ꯍꯧꯖꯤꯛ ꯑꯩꯈꯣꯏ ꯑꯦꯋꯥꯔꯅꯦꯁ ꯀꯌꯥ ꯑꯃ ꯆꯠꯂꯒ ꯑꯩꯈꯣꯏꯒꯤ ꯑꯦꯁꯦꯁꯃꯦꯟ ꯀꯦꯝꯞ ꯀꯌꯥ ꯑꯃ ꯇꯧꯕ ꯍꯧꯔꯦ, ꯁꯣꯁꯤꯌꯦꯜ ꯋꯦꯜꯐꯤꯌꯥꯔ ꯗꯤꯄꯥꯔꯠꯃꯦꯟꯅ ꯄꯨꯜꯂꯒ꯫ ꯑꯗꯨꯕꯨ ꯍꯥꯏꯔꯤꯕ ꯖꯒꯥꯁꯤꯡꯁꯤ ꯍꯥꯟꯅ ꯃꯃꯥꯡꯗꯅ ꯂꯩꯔꯝꯃꯤꯁꯤꯅ ꯑꯩꯈꯣꯏꯒꯤ ꯃꯣꯔꯦꯗ ꯂꯩꯔꯒꯁꯨ, ꯎꯈ꯭ꯔꯨꯜꯗ ꯂꯩꯔꯒꯁꯨ, ꯖꯦꯅꯤꯝꯁ ꯇꯥꯟꯅ ꯂꯥꯛꯑꯒ ꯁꯥꯔꯇꯤꯐꯤꯀꯦꯠ ꯂꯧꯗꯣꯏꯅꯦꯕ꯫ ꯑꯗꯨꯝꯕ ꯑꯋꯥꯕ ꯀꯌꯥꯗꯣ ꯊꯦꯡꯅꯗꯅꯕꯒꯤꯗꯃꯛꯇ ꯃꯥꯏ ꯗꯤꯁꯇ꯭ꯔꯤꯛ ꯗꯤꯁꯇ꯭ꯔꯤꯛꯇ ꯄꯤꯊꯣꯛꯄ ꯍꯥꯏꯇꯥꯔꯦ꯫ CMOꯁꯤꯡꯗ ꯄꯤꯕꯅꯦꯕ꯫ CMOꯁꯤꯡꯗ꯫ ꯑꯗꯣ ꯍꯥꯏꯔꯤꯕ ꯗꯤꯁꯇ꯭ꯔꯤꯛꯁꯤꯡ ꯄꯤꯕ ꯃꯇꯝꯗ ꯍꯥꯏꯔꯤꯕ ꯗꯥꯛꯇꯔꯁꯤꯡꯁꯤꯒꯤ ꯃꯥꯒꯤ ꯁ꯭ꯄꯦꯁꯤꯌꯦꯂꯤꯁ ꯂꯩꯇꯕꯅꯤꯅ ꯑꯗꯨ ꯈꯨꯗꯣꯡꯆꯥꯗꯕ ꯀꯌꯥ ꯑꯃꯁꯨ ꯂꯩꯕ ꯊꯦꯡꯅꯕ ꯍꯥꯏꯇꯥꯔꯦ꯫ ꯑꯗꯨ ꯁꯤꯒꯤ ꯃꯇꯥꯡꯁꯤ ꯌꯧꯔꯛꯄꯗ ꯀꯟꯐ꯭ꯌꯨꯁ ꯃꯆꯥ ꯑꯃ ꯂꯩꯒꯗꯕ ꯃꯥꯜꯂꯤ꯫ ꯃꯗꯨꯗꯤ ꯀꯩꯅꯣ ꯍꯥꯏꯀꯥꯟꯗ, UDI ꯀꯥꯔꯗꯁꯤ ꯑꯩꯈꯣꯏꯒꯤ ꯁꯦꯝꯅꯅꯕ ꯍꯣꯠꯅꯕ ꯃꯇꯝꯗ CMOꯁꯤꯡꯗ ꯁꯤꯟꯅꯩ ꯍꯥꯏꯕꯤꯔꯦ꯫ ꯑꯗꯨꯒ ꯑꯩꯈꯣꯏꯒꯤ ꯃꯦꯟ ꯑꯣꯏꯕ, ꯃꯅꯤꯄꯨꯔꯒꯤ ꯑꯣꯏꯅ ꯃꯦꯟ ꯑꯣꯏꯕ ꯑꯩꯈꯣꯏꯒꯤ ꯃꯁꯤꯒꯤ ꯑꯩꯈꯣꯏꯒꯤ ꯕꯖꯦꯠ ꯍꯥꯄꯛꯄꯗ ꯑꯣꯏꯔꯣ, ꯑꯗꯨꯗꯨꯒ ꯃꯁꯤꯒꯤ ꯃꯦꯟ ꯐꯪꯁꯟ ꯇꯧꯒꯗꯕ ꯗꯤꯄꯥꯔꯠꯃꯦꯟ ꯑꯃ, ꯑꯩꯈꯣꯏꯒꯤ ꯁꯤꯒꯤ ꯗꯤꯁꯦꯕꯜꯁꯤꯡꯒꯤ ꯇꯣꯉꯥꯟꯕ ꯁꯦꯄꯔꯦꯠ ꯗꯥꯏꯔꯦꯛꯇꯣꯔꯦꯠ ꯑꯃ ꯍꯧꯖꯤꯛ ꯐꯥꯎꯒꯤꯗꯤ ꯂꯩꯇ꯭ꯔꯤꯕꯅꯤꯅ, ꯃꯁꯤꯗ ꯃꯌꯥꯝꯅ ꯎꯔꯤꯗꯤ ꯍꯧꯖꯤꯛ ꯉꯁꯥꯏ ꯍꯥꯏꯕꯤꯕꯗꯣ, ꯁꯣꯁꯤꯌꯦꯜ ꯋꯦꯜꯐꯤꯌꯥꯔꯗ ꯆꯠꯂꯣꯅ ꯏꯚꯟ ꯑꯩꯈꯣꯏꯒꯤ ꯍꯥꯏ ꯔꯦꯡꯀꯤꯡ ꯑꯣꯐꯤꯁꯥꯔꯁꯤꯡꯅ ꯐꯥꯎꯕ ꯑꯗꯨꯃꯥꯏꯅ ꯍꯥꯏꯕ ꯋꯥꯐꯝ ꯂꯩꯕꯅꯤꯅ, ꯉꯁꯥꯏꯒꯤ ꯃꯁꯤ ꯃꯦꯟ ꯑꯣꯏꯕꯁꯤ, ꯃꯦꯟ ꯐꯪꯁꯟ ꯇꯧꯔꯤꯁꯤ ꯁꯣꯁꯤꯌꯦꯜ ꯋꯦꯜꯐꯤꯌꯥꯔꯅ ꯇꯧꯕ꯭ꯔꯥ ꯅꯠꯇ꯭ꯔꯒ ꯍꯦꯜꯊ ꯗꯤꯄꯥꯔꯠꯃꯦꯟꯅ ꯇꯧꯕ ꯑꯣꯏꯗꯣꯏꯔꯥ? ꯃꯦꯟ ꯐꯪꯁꯟꯗꯤ ꯁꯦꯡꯅ ꯍꯥꯏꯀꯥꯟꯗ ꯑꯩꯈꯣꯏ ꯍꯦꯜꯊ ꯗꯤꯄꯥꯔꯠꯃꯦꯟ ꯑꯣꯏꯒꯗꯕꯅꯤ꯫ ꯑꯗꯣ ꯍꯦꯜꯊ ꯗꯤꯄꯥꯔꯠꯃꯦꯟꯗꯁꯨ ꯁꯦꯡꯅ ꯍꯥꯏꯀꯥꯟꯗ ꯀꯥꯔꯗꯁꯤ ꯄꯤꯅꯕ ꯍꯣꯠꯅꯕ꯫ ꯀꯥꯔꯗ ꯄꯤꯅꯕ ꯍꯣꯠꯅ ꯀꯥꯟꯗ ꯍꯦꯜꯊ ꯗꯤꯄꯥꯔꯠꯃꯦꯟꯗꯁꯨ ꯑꯩꯈꯣꯏ ꯍꯥꯏꯔꯤꯕ ꯑꯗꯨ ꯑꯣꯏꯇꯥꯔꯗꯤ ꯁꯤꯒꯤꯗꯃꯛꯇ ꯇꯣꯉꯥꯟꯕ ꯕꯖꯦꯠ ꯑꯃ ꯍꯦꯜꯊ ꯗꯤꯄꯥꯔꯠꯃꯦꯟ ꯑꯃꯗꯨ ꯁꯦꯝꯕ ꯃꯊꯧ ꯇꯥꯏ꯫ ꯁꯦꯝꯕ ꯃꯊꯧ ꯇꯥꯏ꯫ ꯃꯣꯏ ꯑꯦꯋꯥꯔ ꯑꯣꯏꯗꯕꯅꯤꯅ ꯍꯥꯏꯔꯤꯕ ꯕꯖꯦꯠꯇꯣ ꯁꯦꯝꯕꯤꯗꯕ꯫ ꯃꯣꯏꯅ ꯎꯔꯤꯁꯤꯅ ꯗꯤꯁꯦꯕꯜꯅꯤ ꯍꯥꯏꯔꯒ ꯉꯁꯥꯏ ꯑꯩꯅ ꯍꯥꯏꯖꯕꯗꯣ ꯆꯞ ꯃꯥꯟꯅꯩ꯫ ꯁꯣꯁꯤꯌꯦꯜ ꯋꯦꯜꯐꯤꯌꯥꯔ ꯎꯔꯛꯄ ꯍꯥꯏꯇꯥꯔꯦ꯫ ꯁꯣꯁꯤꯌꯦꯜ ꯋꯦꯜꯐꯤꯌꯥꯔꯅ ꯃꯥꯒꯤ ꯂꯩꯔꯤꯕ CMOꯁꯤꯡꯁꯤꯒꯤ ꯀꯝꯄ꯭ꯌꯨꯇꯔ ꯐꯥꯎ ꯂꯩꯔ ꯄꯤꯕ ꯌꯥꯎꯈ꯭ꯔꯦꯕ ꯍꯥꯏꯇꯥꯔꯦ꯫ ꯑꯩꯈꯣꯏꯒꯤ ꯑꯩꯈꯣꯏ ꯃꯤꯇꯤꯡ ꯇꯧꯕꯗ ꯑꯩꯈꯣꯏ ꯏꯁꯥꯃꯛ ꯌꯥꯎꯖꯔꯒ, ꯑꯩꯈꯣꯏ ꯃꯦꯗꯤꯀꯦꯜ ꯑꯣꯐꯤꯁꯥꯔ ꯃꯌꯥꯝꯒ ꯄꯨꯟꯅ ꯇꯧꯕ ꯃꯇꯝꯗ ꯅꯣꯏꯒꯤ ꯀꯝꯄ꯭ꯌꯨꯇꯔ ꯑꯃꯃꯝ ꯂꯩꯔꯅꯤ ꯍꯥꯏꯔꯒ ꯃꯣꯏꯗ ꯂꯩꯔ ꯄꯤꯈꯤꯕ꯫ ꯑꯗ ꯃꯣꯏꯗ ꯂꯩꯔꯤꯕ ꯃꯣꯏ ꯇꯣꯉꯥꯟꯕ ꯃꯣꯏ ꯄꯥꯁꯋꯥꯔꯗ ꯑꯃ ꯁꯦꯝꯖꯔꯒ ꯃꯥꯏ ꯗꯤꯁꯇ꯭ꯔꯤꯛ ꯗꯤꯁꯇ꯭ꯔꯤꯛꯀꯤ, ꯗꯤꯁꯇ꯭ꯔꯤꯛ ꯑꯃꯅ ꯗꯤꯁꯇ꯭ꯔꯤꯛ ꯑꯃ ꯂꯥꯟꯁꯟꯕ ꯌꯥꯗꯦ ꯍꯥꯏꯇꯥꯔꯦ꯫ ꯑꯗꯨ ꯇꯧꯒꯗꯕꯅꯤ꯫ ꯑꯗꯨ ꯇꯧꯕꯕꯨ ꯑꯩꯈꯣꯏꯒꯤ ꯌꯥꯝ ꯅꯨꯡꯉꯥꯏꯇꯕ, ꯁꯦꯡꯅ ꯍꯧꯖꯤꯛ ꯍꯧꯖꯤꯛ ꯊꯦꯡꯅꯖꯕ, ꯑꯗꯨꯗꯤ ꯌꯨꯅꯤꯛ ꯗꯤꯁꯦꯕꯤꯂꯤꯇꯤ ID ꯄꯤꯕ ꯊꯦꯡꯅꯕ ꯈꯨꯗꯣꯡꯆꯥꯗꯕꯁꯦ ꯑꯩꯅ ꯊꯝꯖꯅꯤꯡꯉꯤꯁꯤ, ꯗꯤꯁꯦꯕꯜꯁꯤꯡꯅ ꯆꯠꯂꯦ ꯍꯥꯏꯔꯤꯕ ꯑꯦꯁꯦꯁꯃꯦꯟ ꯀꯦꯝꯞꯁꯤ ꯌꯥꯎꯔꯦ꯫ ꯃꯔꯝꯗꯤ ꯑꯔꯥꯞ ꯑꯔꯥꯞꯄ ꯗꯤꯁꯦꯕꯜꯁꯤꯡꯅ, ꯍꯥꯏꯗꯤ ꯗꯤꯁꯇ꯭ꯔꯤꯛ ꯑꯣꯏꯔꯒꯁꯨ, ꯍꯥꯏꯗꯤ ꯃꯥꯒꯤ ꯀꯥꯆꯤꯟ ꯀꯣꯌꯥ ꯌꯧꯗꯕ ꯑꯔꯥꯞ ꯑꯔꯥꯞꯄꯁꯤꯡꯒꯤꯗꯤ ꯈꯨꯗꯣꯡꯆꯥꯗꯕ ꯃꯌꯥꯝ ꯂꯩ ꯍꯥꯏꯇꯥꯔꯦ꯫ ꯑꯗꯨ ꯃꯥꯏ ꯖꯒꯥꯗꯨ ꯈꯨꯗꯣꯡꯆꯥꯗꯕꯗ ꯃꯥꯏ ꯖꯒꯥ ꯖꯒꯥꯗꯨ ꯑꯦꯁꯦꯁꯃꯦꯟ ꯀꯦꯝꯞ ꯁꯦꯝꯕ ꯃꯇꯝꯗ ꯊꯣꯛꯂꯛꯑꯦ, ꯑꯦꯁꯦꯁꯃꯦꯟ ꯀꯦꯝꯞꯇ ꯌꯥꯎꯔꯦ꯫ ꯑꯗꯨ ꯃꯦꯗꯤꯀꯦꯜ ꯗꯤꯄꯥꯔꯠꯃꯦꯟꯅ ꯄꯥꯏꯔꯦ꯫ ꯑꯗꯨ UDIꯁꯤꯗꯤ ꯔꯦꯖꯤꯁꯇꯥꯔ ꯇꯧꯔꯒ ꯃꯣꯏꯅ ꯑꯗꯨꯒꯨꯝꯕ ꯗꯥꯛꯇꯔꯁꯤꯡꯗꯨꯅ ꯌꯥꯔꯦꯅ ꯄꯤꯔꯝꯃꯤ ꯄꯣꯠꯁꯤꯅ ꯁ꯭ꯇꯥꯐ ꯈꯔꯅ ꯑꯃ ꯀꯩ ꯍꯥꯏꯒꯦ ꯍꯥꯏꯗ, ꯃꯣꯏꯒꯤꯗꯨ ꯃꯋꯥ ꯂꯧꯗꯦ, ꯍꯟꯅ ꯑꯃꯨꯛ ꯅꯧꯅ ꯍꯥꯏꯗꯤ ꯖꯦꯅꯤꯝꯁꯀ ꯆꯠꯍꯟꯕ, ꯃꯊꯣꯡ ꯃꯔꯝ ꯈꯪꯗꯕ ꯀꯌꯥ ꯑꯃ ꯊꯣꯛꯂꯛꯑꯦꯕ꯫ CMOꯅ ꯄꯤꯔꯛꯄꯁꯤ ꯃꯋꯥ ꯂꯧꯗꯦ ꯍꯥꯏꯕꯒꯤ ꯑꯩꯈꯣꯏꯒꯤ ꯑꯦꯁꯦꯁ ꯀꯦꯝꯞꯇ ꯌꯥꯎꯈ꯭ꯔꯕ ꯗꯥꯛꯇꯔ, ꯁ꯭ꯄꯦꯁꯤꯌꯦꯂꯤꯁ ꯗꯥꯛꯇꯔ ꯃꯌꯥꯝꯅ ꯇꯧꯈꯤꯕꯗꯣ, ꯑꯗꯨ ꯑꯦꯁꯦꯁ ꯀꯦꯝꯞꯇꯣ ꯃꯋꯥ ꯂꯧꯗꯦꯒ ꯍꯥꯏꯕ, ꯑꯗꯩ ꯍꯟꯅ ꯑꯃꯨꯛꯀ ꯅꯧꯅ ꯆꯠꯍꯟꯕ ꯀꯌꯥ ꯑꯃꯁꯨ ꯌꯥꯎꯔꯦꯕ꯫ ꯁꯤꯒꯤꯗꯃꯛꯇ ꯗꯤꯁꯇ꯭ꯔꯤꯛ ꯈꯔꯗ ꯈꯨꯗꯣꯡꯆꯥꯗꯕ ꯀꯌꯥ ꯑꯃ ꯊꯣꯛꯑꯦ꯫ ꯑꯗꯨ ꯀꯝꯄ꯭ꯂꯦꯟ ꯀꯌꯥ ꯑꯃ ꯂꯥꯛꯑꯦ꯫ ꯍꯥꯏꯔꯤꯕ ꯀꯝꯄ꯭ꯂꯦꯟꯁꯤꯡꯗꯨ ꯁꯦꯡꯅ ꯍꯥꯏꯀꯥꯟꯗ ꯑꯩꯅ ꯃꯣꯏꯗ ꯑꯁꯣꯏꯕꯁꯤꯡꯗꯨ ꯁꯦꯝꯗꯣꯛꯅꯕ ꯁꯣꯁꯤꯌꯦꯜ ꯋꯦꯜꯐꯤꯌꯥꯔ ꯗꯤꯄꯥꯔꯠꯃꯦꯟꯗꯁꯨ ꯍꯥꯏꯔꯦ, ꯃꯣꯏꯒ ꯆꯠꯂ ꯇꯧꯃꯤꯟꯅꯕꯅꯤꯅ, ꯍꯥꯏꯗꯤ ꯇꯥꯏꯠꯇꯨ ꯁꯣꯁꯤꯌꯦꯜ ꯋꯦꯜꯐꯤꯌꯥꯔꯒ ꯇꯥꯏꯠ ꯇꯧꯕꯅꯤꯅ, ꯑꯗꯒꯤ ꯍꯥꯏꯔꯤꯕ ꯄꯣꯠꯁꯤ ꯑꯩꯈꯣꯏ ꯃꯅꯤꯄꯨꯔꯒꯤ ꯂꯩꯔꯤꯕ ꯃꯤꯅꯤꯁꯇꯔ, ꯑꯩꯈꯣꯏ ꯁꯣꯁꯤꯌꯦꯜ ꯋꯦꯜꯐꯤꯌꯥꯔ ꯃꯤꯅꯤꯁꯇꯔꯁꯦ ꯃꯥꯒꯤ ꯅꯥꯀꯣꯡ ꯌꯧꯅꯕ ꯃꯥꯒꯤ PROꯗ ꯐꯥꯎ ꯍꯥꯏꯗꯤ ꯈꯪꯍꯟꯖꯈ꯭ꯔꯦ ꯑꯩꯅ, ꯃꯤꯅꯤꯁꯇꯔꯒꯗꯤ ꯑꯩ ꯀꯟꯇꯦꯛ ꯅꯝꯕꯔ ꯂꯩꯖꯗꯕꯅꯤꯅ꯫ ꯁꯤꯒꯤ ꯍꯥꯏꯔꯤꯕ ꯃꯤꯑꯣꯏꯁꯤꯡ ꯑꯁꯤ ꯁꯨꯃꯥꯏꯅ ꯗꯤꯁꯦꯕꯜꯁꯤꯡꯗ ꯌꯥꯝꯅ ꯈꯨꯗꯣꯡꯆꯥꯗꯕ ꯀꯌꯥ ꯑꯃ ꯄꯤꯔꯦ, ꯈꯨꯗꯣꯡꯆꯥꯗꯕ ꯂꯩꯔꯦ꯫ UDID ꯍꯥꯏꯕꯁꯤꯗꯤ ꯃꯁꯤ ꯄꯥꯏꯗ ꯇꯥꯔꯒꯗꯤ, UDIDꯁꯦ ꯑꯇꯣꯞꯄ ꯁ꯭ꯇꯦꯠꯇꯗꯤ ꯂꯣꯏꯁꯤꯜꯂꯛꯑꯦ ꯍꯥꯏꯕ ꯇꯥꯔꯦ, ꯁꯝꯅ ꯍꯥꯏꯔꯕꯗꯀꯣ꯫ ꯑꯩꯈꯣꯏ ꯃꯅꯤꯄꯨꯔꯗꯤ ꯍꯧꯒꯠꯂꯛꯄꯗ ꯉꯥꯏꯔꯤꯑꯕ꯫ ꯀꯔꯤ, ꯃꯤꯅꯤꯁꯇ꯭ꯔꯤ ꯁꯥꯏꯠꯇꯒꯤ ꯍꯥꯏꯔꯛꯏꯁꯤ, ꯑꯥꯒꯁ ꯊꯥ ꯁꯤꯐꯥꯎꯒꯤ ꯂꯣꯏꯁꯤꯜꯂꯛꯄꯗ 22,000 ꯍꯥꯏꯗꯤ ꯁꯝꯊꯤꯡ ꯂꯣꯏꯁꯤꯜꯂꯣ ꯍꯥꯏꯕꯅꯦꯕꯀꯣ꯫ ꯑꯗꯣ ꯍꯧꯖꯤꯛꯁꯤ ꯇꯧꯔꯤꯁꯤ, 9,000, 10 ꯑꯗꯨꯃꯥꯏꯅ ꯈꯔ ꯈꯛꯇꯪ ꯌꯧꯔꯝꯒꯗꯧ ꯃꯥꯜꯂꯦ ꯍꯥꯏꯇꯥꯔꯦ꯫ ꯌꯥꯝꯅ ꯋꯥꯠꯂꯤ ꯍꯥꯏꯇꯥꯔꯦ꯫ ꯃꯔꯝꯗꯤ ꯁꯥꯒꯗꯕꯁꯤ ꯌꯥꯝ ꯇꯞꯄ ꯍꯥꯏꯇꯥꯔꯦ꯫ ꯀꯔꯤ ꯉꯁꯥꯏ 50,000 ꯑꯕꯞꯇ ꯂꯩ ꯍꯥꯏ ꯂꯩꯕꯅꯤꯅ꯫ ꯑꯗꯣ ꯀꯔꯤꯒꯤꯗꯃꯛꯇ ꯇꯞꯍꯟꯕꯅꯣ ꯍꯥꯏꯕ ꯃꯇꯝꯗ, ꯍꯥꯏꯗꯤ ꯂꯩꯔꯤꯕ ꯑꯩꯈꯣꯏꯒꯤ ꯁ꯭ꯇꯥꯐꯁꯤꯡꯁꯤꯅ ꯍꯩꯇꯕ, ꯅꯠꯇ꯭ꯔꯒ ꯃꯣꯏꯗ ꯅꯣꯂꯦꯖ ꯂꯩꯇꯕ, ꯑꯗꯣ ꯍꯥꯏꯔꯤꯕ ꯇꯞꯄꯒꯤ ꯃꯇꯨꯡ ꯏꯟꯅ ꯗꯤꯁꯦꯕꯜꯁꯤꯡꯗꯗꯤ ꯈꯨꯗꯣꯡꯆꯥꯕ ꯀꯌꯥ ꯃꯥꯡꯗꯣꯔꯦꯕ꯫ ꯃꯔꯝꯗꯤ ꯍꯥꯟꯅ ꯄꯥꯏꯔꯝꯕ ꯁꯥꯔꯇꯤꯐꯤꯀꯦꯠꯁꯦ ꯁꯨꯡꯁꯣꯏ ꯁꯣꯏꯗꯅ ꯑꯁꯣꯝꯗꯩ ꯂꯧꯔꯛꯑꯅꯦꯕ꯫ ꯍꯥꯏꯔꯤꯕ ꯋꯥꯐꯝ ꯑꯅꯤꯁꯤ ꯂꯥꯛꯄ ꯃꯇꯝꯗ ꯑꯩꯈꯣꯏꯒꯤ ꯁꯣꯁꯤꯌꯦꯜ ꯋꯦꯜꯐꯤꯌꯥꯔ ꯗꯤꯄꯥꯔꯠꯃꯦꯟꯠꯀꯤ, ꯑꯩꯈꯣꯏ ꯁꯣꯁꯤꯌꯦꯜ ꯋꯦꯜꯐꯤꯌꯥꯔ ꯃꯤꯅꯤꯁꯇꯔꯁꯤꯒ ꯑꯩꯈꯣꯏꯒꯤ ꯍꯦꯜꯊ ꯗꯤꯄꯥꯔꯠꯃꯦꯟꯠ, ꯍꯦꯜꯊꯀꯤ ꯃꯤꯅꯤꯁꯇꯔꯁꯤꯒ ꯑꯅꯤꯁꯤ ꯇꯥꯏꯠ ꯑꯞ ꯇꯧꯕ ꯑꯃꯁꯨ ꯆꯪꯕꯒꯤ ꯌꯥꯝ ꯆꯪꯉꯤ, ꯌꯥꯝꯅ ꯃꯔꯨ ꯑꯣꯏ ꯍꯥꯏꯇꯥꯔꯦ ꯃꯣꯏ ꯑꯅꯤꯁꯦ꯫ ꯑꯗꯨꯕꯨ ꯗꯤꯁꯦꯕꯜꯒꯤꯅꯤ ꯍꯥꯏꯇꯥꯔꯒꯗꯤ ꯁꯣꯁꯤꯌꯦꯜ ꯋꯦꯜꯐꯤꯌꯥꯔꯗ ꯑꯃ ꯏꯁꯟꯕꯁꯦ ꯑꯩꯅ ꯊꯝꯖꯅꯤꯡꯉꯤ, ꯏꯁꯟꯕꯤꯔꯅꯨ꯫ ꯌꯨꯅꯤꯛ ꯗꯤꯁꯦꯕꯤꯂꯤꯇꯤ IDꯁꯤ ꯑꯣꯜ ꯏꯟꯗꯤꯌꯥꯒꯤ ꯑꯣꯏꯅ ꯆꯠꯅꯒꯗꯕꯅꯤ꯫ ꯗꯤꯁꯦꯕꯜ ꯑꯃꯅ ꯃꯄꯥꯟ ꯂꯝꯗ ꯂꯥꯏꯔꯤꯛ ꯇꯝꯕ ꯆꯠꯄ, ꯗꯤꯁꯦꯕꯜ ꯑꯃꯅ ꯂꯥꯌꯦꯡꯕ ꯆꯠꯄ ꯃꯇꯝꯗ ꯈꯨꯗꯣꯡꯆꯥꯗꯕ ꯀꯌꯥ ꯑꯃ, ꯗꯤꯁꯦꯕꯜ ꯍꯥꯏꯕꯁꯤ ꯂꯥꯏꯔꯕꯒꯤ ꯄꯥꯡꯈꯛꯇ ꯂꯩꯕ ꯉꯥꯛꯇꯅꯤ꯫ ꯑꯗꯨ ꯑꯣꯏꯇꯥꯔꯒꯗꯤ ꯃꯥꯅ ꯂꯝꯕꯤ ꯁꯣꯔꯣꯛꯇ ꯆꯠꯄ ꯃꯇꯝꯗ ꯂꯨꯄꯥ 100 ꯇꯤꯡꯒꯗꯕ ꯍꯥꯏꯔꯤꯕ ꯀꯥꯔꯗꯁꯤ ꯄꯥꯏ ꯇꯥꯔꯒꯗꯤ ꯂꯨꯄꯥ 10 ꯈꯛꯇꯪ ꯅꯠꯇ꯭ꯔꯒ ꯐ꯭ꯔꯤꯗ ꯑꯃ ꯑꯣꯏꯔꯛꯀꯗꯣꯏꯅꯦꯕ꯫ ꯑꯗꯨ ꯑꯣꯏꯇꯥꯔꯒꯗꯤ ꯍꯥꯏꯔꯤꯕ ꯈꯨꯗꯣꯡꯆꯥꯕꯁꯤ ꯐꯪꯍꯟꯕꯤꯌꯨ ꯑꯃꯁꯨꯡ ꯌꯨꯅꯤꯛ ꯗꯤꯁꯦꯕꯤꯂꯤꯇꯤ IDꯁꯦ ꯑꯊꯨꯕ ꯃꯇꯝꯗ ꯂꯣꯏꯁꯤꯟꯁꯦ ꯍꯥꯏꯇꯥꯔꯒꯗꯤ ꯑꯩꯈꯣꯏ ꯁꯣꯁꯤꯌꯦꯜ ꯋꯦꯜꯐꯤꯌꯥꯔ ꯃꯤꯅꯤꯁꯇꯔ, ꯑꯩꯈꯣꯏ ꯍꯦꯜꯊ ꯗꯤꯄꯥꯔꯠꯃꯦꯟꯠꯀꯤ ꯃꯤꯅꯤꯁꯇꯔ ꯑꯃꯁꯨꯡ ꯃꯔꯨ ꯑꯣꯏꯕ ꯍꯥꯏꯇꯥꯔꯒꯗꯤ ꯑꯩꯈꯣꯏ ꯄꯥꯏꯔꯤꯕ ꯁꯔꯀꯥꯔ ꯑꯁꯤꯒꯤ ꯃꯀꯣꯛ ꯑꯣꯏꯕ ꯆꯤꯐ ꯃꯤꯅꯤꯁꯇꯔꯁꯤꯅ ꯗꯥꯏꯇ ꯂꯧꯕꯤꯕ ꯇꯥꯔꯒꯗꯤ ꯌꯥꯝ ꯊꯨꯅ ꯂꯣꯏꯁꯤꯟꯖꯒꯅꯤ ꯍꯥꯏꯕ ꯋꯥꯐꯝꯁꯤꯅꯦ ꯑꯩ ꯊꯝꯖꯅꯤꯡꯉꯤ꯫ ꯑꯗꯣ ꯀꯩꯒꯨꯝꯕ ꯑꯩꯈꯣꯏꯒꯤ ꯁꯤꯗ ꯁꯖꯦꯁꯟ ꯑꯣꯏꯅ ꯂꯩꯉꯥꯛꯇ ꯁꯖꯦꯁꯟ ꯍꯥꯏꯕ ꯇꯥꯏ, ꯑꯩꯈꯣꯏꯒꯤ ꯍꯧꯖꯤꯛ ꯍꯧꯖꯤꯛ ꯆꯤꯐ ꯃꯤꯅꯤꯁꯇꯔꯒꯤ ꯑꯦꯗꯚꯥꯏꯖꯔ ꯃꯌꯥꯝ ꯍꯥꯞꯄꯤꯕꯁꯤꯡꯒꯤ ꯃꯔꯛꯇ ꯑꯩꯈꯣꯏꯒꯤ ꯍꯧꯖꯤꯛꯀꯤ ꯑꯩꯈꯣꯏ ꯗꯤꯐ꯭ꯔꯦꯟꯠꯂꯤ ꯑꯦꯕꯜ ꯄꯥꯔꯁꯟꯁꯤꯡꯗ ꯍꯩꯊꯣꯏ ꯁꯤꯡꯊꯣꯏꯕ ꯃꯤꯑꯣꯏꯁꯤꯡ ꯈꯟꯒꯠꯂꯒ ꯑꯦꯗꯚꯥꯏꯖꯔꯒꯨꯝꯕ ꯑꯃ ꯍꯥꯞꯄꯤꯔꯛꯑꯒꯗꯤ ꯍꯦꯟꯅ ꯈꯨꯗꯣꯡ ꯆꯥꯒꯅꯤ ꯀꯥꯏꯅ ꯈꯟꯕꯤꯕ꯭ꯔꯥ, ꯀꯃꯥꯏꯅ ꯈꯜꯂꯤ? ꯌꯥꯝꯅ ꯐꯖꯕ, ꯌꯥꯝ ꯅꯨꯡꯉꯥꯏꯕ ꯀꯩꯅꯤ ꯍꯥꯏꯇꯥꯔꯦ, ꯀꯣꯏꯁꯟꯅꯤ ꯍꯥꯏꯇꯥꯔꯦ꯫ ꯑꯗꯣ ꯁꯤꯒꯤ ꯃꯇꯥꯡꯗ ꯑꯩꯅ ꯊꯝꯖꯅꯤꯡꯕꯁꯤ, ꯍꯥꯏꯗꯤ ꯅꯥꯀꯟ ꯊꯥꯗꯣꯛꯑꯒ ꯃꯇꯦꯛ ꯑꯃ ꯊꯝꯖꯒꯦꯀꯣ꯫ ꯍꯥꯏꯗꯤ ꯍꯧꯖꯤꯛ ꯃꯅꯤꯄꯨꯔꯒꯤ ꯑꯣꯏꯕ, ꯃꯅꯤꯄꯨꯔꯗ ꯑꯩꯈꯣꯏ ꯑꯣꯜ ꯏꯟꯗꯤꯌꯥꯒꯤ ꯑꯣꯏꯅ ꯄꯣꯂꯤꯇꯤꯀꯦꯜ ꯄꯥꯔꯇꯤ ꯃꯌꯥꯝ ꯂꯩ꯫ ꯃꯥꯏ ꯃꯥꯒꯤ ꯄꯣꯂꯤꯇꯤꯀꯦꯜ ꯄꯥꯔꯇꯤꯁꯤꯗ ꯋꯨꯃꯦꯟꯒꯤ ꯑꯣꯏꯕ ꯋꯤꯡ ꯁꯦꯜ ꯂꯩ, ꯁꯦꯗꯨꯜ ꯇ꯭ꯔꯥꯏꯕꯀꯤ ꯁꯦꯜ ꯂꯩ, ꯃꯥꯏꯅꯣꯔꯤꯇꯤꯒꯤ ꯁꯦꯜ ꯂꯩꯌꯦꯕ꯫ ꯑꯗꯣ ꯗꯤꯁꯦꯕꯜ ꯁꯦꯜꯗꯤ ꯂꯩꯇꯦ ꯍꯥꯏꯕ ꯇꯥꯔꯦ꯫ ꯑꯗꯣ ꯇꯁꯦꯡꯅ ꯗꯤꯁꯦꯕꯜꯒꯤ ꯃꯥꯒꯤ ꯂꯩꯔꯤꯕ ꯃꯥꯒꯤ ꯁꯦꯜꯁꯤꯡ ꯊꯝꯕꯤꯕ, ꯗꯤꯁꯦꯕꯜꯒꯤ ꯁꯦꯜꯗꯨ ꯊꯝꯕꯤꯕ ꯇꯥꯔꯒꯗꯤ, ꯍꯥꯏꯔꯤꯕ ꯗꯤꯁꯦꯕꯜꯒꯤ ꯑꯦꯗꯚꯥꯏꯖꯔꯃꯛ ꯍꯥꯞꯇ꯭ꯔꯒꯁꯨ, ꯁꯦꯜꯗꯨꯅ ꯃꯥꯏ ꯄꯣꯂꯤꯇꯤꯀꯦꯜ ꯄꯥꯔꯇꯤꯗ ꯁꯔꯀꯥꯔ ꯄꯥꯏꯕ ꯌꯥꯎꯔꯕꯅꯤꯅ ꯑꯩꯈꯣꯏꯁꯨ ꯁꯨꯝꯕ ꯈꯨꯗꯣꯡ ꯆꯥꯗꯕ ꯂꯩ, ꯑꯗꯨ ꯈꯟꯅ ꯅꯩꯅꯕ ꯑꯃ ꯐꯪꯒꯗꯣꯏꯅꯦꯕ꯫ ꯍꯥꯏꯔꯤꯕ ꯈꯟꯅ ꯅꯩꯅꯕ ꯈꯨꯗꯣꯡ ꯆꯥꯗꯕꯁꯦ ꯐꯪꯍꯟꯕꯤꯗ꯭ꯔꯦ ꯍꯥꯏꯇꯥꯔꯦ꯫ ꯑꯗꯨꯒ ꯉꯁꯥꯏꯒꯤ ꯑꯦꯗꯚꯥꯏꯖꯔꯒꯤ ꯑꯃꯨꯛ ꯍꯥꯏꯀꯥꯟꯗ, ꯗꯤꯁꯦꯕꯜꯁꯤꯡꯒꯤ ꯈꯛꯇꯪꯒꯤ ꯑꯣꯏꯕ ꯑꯄꯨꯟꯕ ꯑꯩꯈꯣꯏꯒꯤ ꯑꯦꯄꯦꯛꯁ ꯕꯣꯗꯤ, ꯍꯥꯏꯗꯤ ꯑꯦꯗꯚꯥꯏꯖꯔꯤ ꯕꯣꯔꯗ ꯀꯃꯤꯇꯤ ꯑꯃ ꯂꯩꯖꯩ ꯍꯥꯏꯇꯥꯔꯦ꯫ ꯑꯦꯗꯚꯥꯏꯖꯔꯤ ꯕꯣꯔꯗ ꯀꯃꯤꯇꯤꯁꯦ ꯃꯅꯤꯄꯨꯔꯗ ꯂꯩꯔꯤꯕ MLA ꯃꯌꯥꯝ, ꯗꯤꯄꯥꯔꯠꯃꯦꯟ ꯃꯌꯥꯝꯒꯤ ꯑꯣꯐꯤꯁꯥꯔ ꯃꯌꯥꯝꯁꯦ ꯂꯣꯏꯅ ꯌꯥꯎꯒꯗꯕꯅꯤ ꯍꯥꯏꯇꯥꯔꯦ꯫ ꯁꯤ ꯃꯌꯥꯝꯁꯤ ꯊꯥ 6 6 ꯈꯨꯗꯤꯡꯒꯤ ꯃꯤꯇꯤꯡ ꯇꯧꯒꯗꯕꯅꯦꯕ꯫ ꯑꯩꯈꯣꯏ ꯃꯅꯤꯄꯨꯔꯗ ꯁꯨꯞꯅ ꯑꯩꯅ ꯈꯪꯉꯛꯄꯗ ꯑꯃꯨꯛꯈꯛꯇꯪ ꯇꯧꯈ꯭ꯔꯦ, ꯆꯍꯤ ꯃꯃꯥꯡꯗ ꯍꯥꯏꯇꯥꯔꯦ, ꯍꯥꯟꯅ ꯑꯔꯤꯕ ꯃꯇꯝꯗ꯫ ꯑꯗꯣ ꯃꯈꯥ ꯇꯥꯕꯗꯤ ꯇꯧꯕ ꯉꯝꯗꯦꯕ꯫ ꯍꯥꯏꯗꯤ ꯑꯩꯈꯣꯏꯅ ꯃꯣꯏꯅ ꯀꯧꯕ ꯃꯇꯝ, ꯁꯣꯁꯤꯌꯦꯜ ꯋꯦꯜꯐꯤꯌꯔ ꯗꯤꯄꯥꯔꯠꯃꯦꯟꯅ ꯆꯦ ꯊꯥꯔ ꯀꯧꯕ ꯃꯇꯝꯗꯁꯨ MLAꯁꯤꯡꯁꯦ ꯑꯃꯐꯥꯎ ꯂꯥꯛꯄꯤꯗꯦꯕ꯫ ꯑꯣꯐꯤꯁꯥꯔ ꯈꯔ ꯂꯥꯛꯏ, ꯃꯥꯒꯤ ꯑꯣꯏꯕ ꯉꯥꯡꯐꯝ ꯊꯣꯛꯄ ꯈꯔ ꯉꯥꯡꯉꯝꯃꯒ ꯍꯧꯒꯠꯂ ꯆꯠꯈꯤ ꯉꯥꯛꯇꯅꯦ꯫ ꯗꯤꯁꯦꯕꯜ ꯑꯩꯈꯣꯏꯅ ꯉꯥꯡꯉꯛꯄꯗꯣ ꯇꯥꯅꯤꯡꯗꯦ, ꯃꯣꯏ ꯍꯧꯒꯠꯂ ꯆꯠꯈꯤꯕ꯫ ꯑꯩꯈꯣꯏꯅ ꯉꯥꯡꯕꯗꯣ ꯇꯥꯕꯤꯔꯒꯗꯤ ꯃꯣꯏꯗꯤ ꯅꯨꯡꯉꯥꯏꯒꯗꯕꯅꯦꯕ꯫ ꯃꯔꯨ ꯑꯣꯏꯅ ꯍꯥꯏꯔꯤꯕ ꯑꯦꯗꯚꯥꯏꯖꯔꯤ ꯀꯃꯤꯇꯤꯗ, ꯑꯩꯈꯣꯏꯒꯤ ꯆꯤꯐ ꯃꯤꯅꯤꯁꯇꯔꯒꯤ ꯑꯦꯗꯚꯥꯏꯖꯔꯤ ꯀꯃꯤꯇꯤꯗ ꯃꯌꯥꯝ ꯂꯩꯖꯔꯦ꯫ ꯑꯗꯨ ꯗꯤꯁꯦꯕꯜꯒꯤꯁꯨ ꯍꯥꯞꯄꯤꯔꯒꯗꯤ ꯈꯨꯗꯣꯡꯆꯥꯕ ꯃꯌꯥꯝ ꯂꯩꯒꯅꯤ꯫ ꯂꯣꯏꯅꯅ ꯄꯣꯂꯤꯇꯤꯀꯦꯜ ꯄꯥꯔꯇꯤꯁꯤꯡ ꯑꯁꯤꯗ ꯗꯤꯁꯦꯕꯜꯒꯤ ꯑꯣꯏꯕ ꯁꯦꯜ ꯑꯃ ꯊꯝꯕꯤꯔꯒꯗꯤ ꯑꯗꯨ ꯈꯨꯗꯣꯡꯆꯥꯕꯁꯨ ꯑꯃꯨꯛ ꯍꯦꯟꯒꯅꯤ ꯍꯥꯏꯕ ꯄꯣꯠꯇꯨꯅꯤ ꯊꯝꯖꯅꯤꯡꯉꯤꯁꯦ꯫ ꯕꯣꯊ ꯑꯩꯈꯣꯏꯒꯤ ꯔꯨꯂꯤꯡ ꯑꯦꯟ the opposition ꯑꯅꯤꯃꯛꯇ ꯂꯩꯔꯒꯗꯤ, ꯄꯣꯠꯇꯨ ꯑꯩꯈꯣꯏꯒꯤ ꯉꯁꯥꯏ ꯍꯥꯏꯕꯤꯈꯤꯕꯗ ꯑꯩꯈꯣꯏꯒꯤ ꯑꯒꯁ ꯍꯥꯎꯁꯇ, ꯍꯟꯗꯛꯀꯤ ꯐꯝꯈꯤꯕ ꯑꯒꯁ ꯍꯥꯎꯁꯇꯨꯗ ꯕꯖꯦꯠ ꯁꯦꯝꯕ ꯃꯇꯝꯗ ꯗꯤꯁꯦꯕꯜꯁꯤꯡꯒꯤꯗꯃꯛꯇ ꯕꯖꯦꯠ ꯁꯦꯝꯕꯤꯈꯤꯗꯦ ꯍꯥꯏꯕ ꯋꯥꯐꯝꯁꯨ ꯍꯥꯏꯗꯤ ꯐꯣꯡꯗꯣꯛꯄꯤꯈꯤꯕꯁꯨ ꯂꯩꯈ꯭ꯔꯕꯅꯤ꯫ ꯌꯥꯝ ꯅꯨꯡꯉꯥꯏꯖꯩ꯫ ꯃꯊꯪꯁꯤ ꯑꯣꯖꯥ ꯀꯤꯔꯟꯗ ꯂꯥꯛꯆꯒꯦ꯫ ꯑꯣꯖꯥ ꯀꯤꯔꯟ, ꯑꯩꯈꯣꯏꯒꯤ ꯑꯣꯖꯥ ꯌꯨꯅꯨꯁꯅ ꯊꯝꯕꯤꯔꯤꯕ ꯋꯥꯐꯝꯁꯤꯒ ꯏꯔꯣꯏꯅꯅ ꯍꯧꯖꯤꯛ ꯐꯥꯎꯕꯁꯤꯗ ꯑꯣꯖꯥꯅ ꯑꯩꯈꯣꯏꯒꯤ ꯄꯨꯛꯅꯤꯡꯗ ꯀꯔꯤ ꯐꯥꯎꯕꯤꯅꯤꯡꯕ ꯂꯩꯔꯤ, ꯑꯗꯨꯒ ꯀꯔꯤ ꯁꯄ꯭ꯂꯤꯃꯦꯟ ꯇꯧꯕꯤꯅꯤ? ꯑꯩꯈꯣꯏꯅ ꯑꯣꯖꯥ ꯔꯟꯖꯤꯠ, ꯁꯤꯒꯤ ꯃꯇꯥꯡꯗ ꯏꯅꯥꯎ ꯌꯨꯅꯨꯁ ꯊꯝꯈꯤꯕ ꯄꯣꯠꯁꯤꯗ ꯑꯩꯅ ꯁꯄꯣꯔꯠ ꯇꯧꯖꯕ ꯑꯣꯏꯅ ꯃꯃꯥꯡꯗꯒꯤ ꯍꯧꯅ ꯑꯩꯈꯣꯏꯅ ꯁꯦꯄꯔꯦꯠ ꯗꯥꯏꯔꯦꯛꯇꯣꯔꯦꯠ ꯑꯃ ꯊꯝꯕꯤꯌꯨ, ꯑꯗꯒꯤ ꯄꯣꯂꯤꯇꯤꯀꯦꯜ ꯄꯥꯔꯇꯤꯁꯤꯡꯗ ꯑꯩꯈꯣꯏ ꯇꯣꯉꯥꯟ ꯇꯣꯉꯥꯟꯕ ꯁꯦꯜ ꯂꯩꯔꯒ ꯗꯤꯁꯦꯕꯜ ꯁꯦꯜ ꯂꯩꯇꯕꯒꯤ ꯅꯨꯡꯉꯥꯏꯇꯕ ꯌꯨꯅꯨꯁꯅ ꯍꯥꯏꯁꯦ ꯌꯥꯝ ꯆꯨꯝꯕ ꯋꯥꯐꯝ ꯑꯃꯅꯤ꯫ ꯑꯩꯈꯣꯏꯅ ꯃꯇꯝ ꯑꯃ ꯄꯣꯂꯤꯇꯤꯀꯦꯜ ꯄꯥꯔꯇꯤꯁꯤꯡ ꯁꯝꯅꯖꯔꯤꯉꯩꯗ ꯑꯩꯈꯣꯏ ꯄꯥꯔꯇꯤꯗꯨꯗ ꯍꯥꯏꯖꯔꯔꯣꯏ, ꯑꯗꯨꯗ ꯑꯩꯈꯣꯏꯅ ꯗꯤꯁꯦꯕꯜ ꯁꯦꯜꯁꯦ ꯊꯝꯕ ꯍꯧꯔꯝꯃꯤ꯫ ꯑꯗꯨꯒ ꯃꯁꯤꯗ ꯑꯩꯈꯣꯏꯅ ꯁ꯭ꯇꯦꯠꯀꯤ ꯑꯣꯏꯕ, ꯔꯤꯖꯅꯦꯜ ꯑꯣꯏꯕ ꯃꯌꯥꯝꯁꯤꯡꯁꯤꯗ ꯃꯣꯏꯅ ꯑꯗꯨꯝ ꯍꯥꯞꯄꯤꯕ ꯌꯥꯏ꯫ ꯃꯁꯤ ꯀꯩꯁꯨ ꯅꯠꯇꯦ, ꯍꯥꯞꯀꯗꯕꯅꯤ꯫ ꯏꯟꯀ꯭ꯂꯨꯁꯤꯞ ꯍꯥꯏꯕꯁꯦ ꯄꯣꯂꯤꯇꯤꯀꯦꯜ ꯄꯥꯔꯇꯤꯗ ꯃꯣꯏꯅ ꯑꯆꯧ ꯑꯆꯧꯕ ꯃꯦꯅꯤꯐꯦꯁꯇꯣ ꯃꯌꯥꯝ ꯄꯤꯔꯒ ꯑꯩꯈꯣꯏꯒꯤ ꯀꯩꯅꯣꯗ ꯃꯌꯥꯝꯗ ꯐꯨꯜꯐꯤꯜ ꯇꯧꯕ ꯉꯝꯗꯕꯁꯦ, ꯃꯈꯣꯏ ꯃꯊꯛꯇꯁꯨ ꯑꯩꯈꯣꯏꯅ ꯃꯁꯤ as per law of the land ꯑꯗꯨꯝ ꯃꯣꯏꯗ ꯆꯥꯔꯖꯦꯁ ꯃꯌꯥꯝ ꯑꯃ ꯇꯧꯕ ꯌꯥꯕ ꯃꯌꯥꯝ ꯑꯃ ꯂꯩꯔꯤ꯫ ꯃꯁꯤ ꯑꯩꯈꯣꯏ ꯁꯤ ꯇꯧꯅꯗꯕꯅꯤ꯫ ꯇꯞ ꯇꯞꯅ ꯃꯁꯤ ꯑꯗꯨꯝ ꯇꯧꯔꯛꯀꯅꯦꯅ ꯈꯜꯂꯤ꯫ ꯑꯗꯨꯒ ꯁꯦꯄꯔꯦꯠ ꯗꯥꯏꯔꯦꯛꯇꯔꯦꯠ ꯂꯩꯕꯒꯤ ꯇꯉꯥꯏ ꯐꯗꯕꯁꯤ ꯀꯔꯤꯅꯣ ꯍꯥꯏ ꯀꯥꯟꯗ, ꯇꯥꯕꯤꯅꯕ ꯋꯥꯀꯠꯐꯝ ꯂꯩꯇꯕ, ꯒ꯭ꯌꯥꯟ ꯃꯦꯟ ꯇꯥꯗꯕ ꯄꯣꯠ ꯑꯃꯗ ꯉꯁꯤ RPWD ꯑꯦꯛ 2016ꯁꯨ ꯆꯠꯅꯔꯛꯄꯒꯤ ꯄꯣꯠꯇ 14 ꯗꯤꯁꯦꯝꯕꯔ 2016ꯗ ꯑꯗꯨꯃꯥꯏꯅ ꯑꯌꯥꯕ ꯄꯤꯔꯀꯥꯟꯗ ꯑꯩꯈꯣꯏꯁꯤ ꯑꯩꯈꯣꯏꯒꯤ Convention on the Right of Person with Disability, UNCRDP ꯍꯥꯏꯕ ꯌꯨꯅꯥꯏꯇꯦꯗ ꯅꯦꯁꯟꯗꯨꯒꯤ ꯁꯤꯒꯅꯦꯇꯔꯤ ꯑꯃ ꯏꯟꯗꯤꯌꯥꯁꯤꯅ ꯑꯣꯏꯕꯅꯤꯅ, ꯃꯗꯨꯒꯤ ꯃꯇꯨꯡ ꯏꯟꯅ ꯑꯩꯈꯣꯏ ꯗꯤꯁꯦꯕꯜꯁꯤꯡꯁꯤꯗ ꯃꯥꯟꯅꯕ ꯃꯤꯠꯌꯦꯡ ꯑꯗꯨꯒ ꯆꯞ ꯆꯥꯕ ꯆꯥꯛꯊꯨꯡꯁꯤꯡ ꯐꯪꯅꯕꯒꯤꯗꯃꯛꯇ ꯁꯦꯝꯃꯛꯄ ꯑꯦꯛꯅꯦ꯫ ꯌꯥꯝ ꯐꯖꯈ꯭ꯔꯕ ꯑꯦꯛꯅꯦꯕ ꯃꯁꯤ꯫ ꯃꯁꯤꯗꯤ ꯆꯦꯗꯗꯤ ꯌꯥꯝ ꯐꯖꯅ ꯂꯩꯔꯦ, ꯃꯗꯨ ꯏꯝꯄ꯭ꯂꯤꯃꯦꯟ ꯇꯧꯕ, ꯑꯦꯛꯁꯟꯗ ꯑꯣꯟꯊꯣꯛꯄ ꯉꯝꯗꯕꯗ ꯉꯥꯏꯔꯦ꯫ ꯑꯗꯨꯅ ꯍꯧꯖꯤꯛ ꯁꯦꯄꯔꯦꯠ ꯗꯥꯏꯔꯦꯛꯇꯣꯔꯦꯠ ꯊꯝꯕꯒꯤ ꯃꯊꯛꯇ ꯀꯔꯤꯅꯣ, ꯑꯦꯗꯚꯥꯏꯖꯔꯤ ꯕꯣꯔꯗ ꯊꯝꯕꯤꯌꯨ ꯍꯥꯏꯕꯁꯤ ꯑꯩꯈꯣꯏ ꯌꯨꯅꯨꯁ ꯍꯣꯏ ꯑꯩꯈꯣꯏꯁꯦ ꯂꯥꯎꯔꯒ ꯂꯥꯛꯑꯕꯅꯦ ꯉꯁꯤꯐꯥꯎ꯫ ꯑꯦꯗꯚꯥꯏꯖꯔꯤ ꯕꯣꯔꯗ ꯃꯤꯟꯁ ꯃꯁꯤꯗ ꯑꯩꯈꯣꯏꯅ ꯁꯔꯀꯥꯔꯗꯒꯤ ꯈꯨꯗꯣꯡꯆꯥꯕ ꯈꯣꯠꯄ ꯃꯌꯥꯝ ꯐꯪꯅꯕꯗꯨꯒꯤ ꯅꯠꯇꯦ, ꯂꯩꯔꯤꯕ ꯄꯣꯠ ꯃꯌꯥꯝꯗꯣ ꯑꯣꯡꯂꯤ ꯃꯗꯨꯒꯤ ꯄꯣꯠꯇꯨꯗ, ꯃꯗꯨꯒꯤ ꯍꯥꯟꯅ ꯗꯤꯁꯦꯕꯤꯂꯤꯇꯤ ꯑꯦꯛ 1995 ꯍꯥꯏꯅ ꯂꯩꯔꯝꯕ, ꯍꯧꯖꯤꯛꯅ RPWD ꯑꯦꯛ 2016 ꯍꯥꯏꯅ ꯔꯤꯄ꯭ꯂꯦꯁ ꯇꯧꯈꯤꯕ ꯄꯣꯠꯁꯤꯒꯤ ꯃꯅꯨꯡꯗ ꯄꯤꯔꯛꯏꯕ ꯃꯌꯥꯝ, ꯌꯨꯅꯤꯛ ꯑꯣꯏꯕ ꯃꯌꯥꯝꯁꯤꯡꯁꯦ ꯐꯪꯅꯕ, ꯚꯥꯏꯑꯣꯂꯦꯁꯟ ꯑꯣꯐ ꯔꯥꯏꯠꯁ ꯂꯩꯔꯤꯕ ꯃꯌꯥꯝꯁꯤꯡꯁꯦ ꯐꯪꯍꯟꯅꯕ ꯉꯁꯥꯏꯒꯤ ꯁꯦꯄꯔꯦꯠ ꯗꯥꯏꯔꯦꯛꯇꯣꯔꯦꯠꯀ ꯑꯦꯗꯚꯥꯏꯖꯔꯤ ꯕꯣꯔꯗꯁꯤꯗ ꯊꯝꯕꯤꯌꯨ ꯍꯥꯏꯅ ꯂꯥꯎꯔꯒ ꯂꯥꯛꯄꯅꯦ꯫ ꯑꯗꯨꯒ ꯉꯁꯥꯏꯒꯤ ꯄꯣꯠꯇ ꯑꯩꯈꯣꯏꯅ ꯃꯁꯤ ꯍ꯭ꯌꯨꯃꯦꯟ ꯔꯥꯏꯠꯀꯤ ꯃꯤꯠꯌꯦꯡꯗ ꯌꯦꯡꯉꯒꯁꯨ ꯃꯁꯤꯕꯨ ꯗꯤꯁꯀ꯭ꯔꯤꯃꯤꯅꯦꯠ ꯇꯧꯕ, ꯑꯗꯨꯒ ꯃꯁꯤꯗ ꯍꯟꯊꯅ ꯌꯦꯡꯕ ꯄꯣꯠꯁꯤꯗꯤ ꯌꯥꯝꯅ ꯑꯔꯥꯟꯕ ꯄꯣꯠ ꯑꯃꯅꯦꯅ ꯑꯩꯈꯣꯏꯅ ꯉꯁꯤꯐꯥꯎ ꯂꯥꯎꯔꯒ ꯂꯥꯛꯏꯁꯤ꯫ ꯑꯗꯨꯗꯤ ꯑꯩꯈꯣꯏ ꯏꯁꯣꯔꯒꯤ ꯃꯃꯥꯡꯗꯗꯤ ꯑꯩꯈꯣꯏ ꯄꯨꯝꯅꯃꯛꯁꯤ ꯂꯣꯏꯅꯃꯛ ꯄꯪꯉꯤ, ꯂꯣꯏꯅꯃꯛ ꯁꯤꯡꯉꯤ, ꯆꯞ ꯃꯥꯟꯅꯩ ꯍꯥꯏ꯫ ꯑꯗꯨ ꯍꯧꯖꯤꯛ ꯁꯤꯒꯤ ꯂꯣꯒꯤ ꯃꯃꯥꯡꯗꯗꯤ ꯑꯩꯈꯣꯏ ꯀꯔꯤꯅꯣ ꯑꯩꯈꯣꯏꯅ ꯍꯧꯖꯤꯛ ꯐꯪꯉꯤꯁꯦ ꯍꯥꯏꯕ ꯄꯣꯠ ꯑꯃ ꯂꯥꯛꯏ꯫ ꯉꯁꯤꯗꯤ ꯑꯩꯈꯣꯏꯅ ꯃꯥꯂꯦꯝꯒꯤ ꯑꯣꯏꯅ 3 ꯗꯤꯁꯦꯝꯕꯔꯁꯦ ꯆꯍꯤ ꯈꯨꯗꯤꯡꯒꯤ ꯑꯩꯈꯣꯏꯁꯨ ꯑꯗꯨꯝ ꯁꯦꯂꯦꯕ꯭ꯔꯦꯁꯟ ꯌꯥꯎ ꯂꯥꯛꯏ꯫ International Day of Person with Disabilities ꯍꯥꯏꯅ ꯑꯩꯈꯣꯏ IDPD ꯍꯥꯏꯅ ꯑꯩꯈꯣꯏ ꯃꯁꯤꯒꯤꯁꯤ UNꯅ ꯀꯩꯅꯣꯗ ꯃꯁꯤ ꯑꯌꯥꯕ ꯄꯤꯔꯀꯥꯟꯗ ꯁꯦꯂꯦꯕ꯭ꯔꯦꯠ ꯇꯧꯔ ꯉꯁꯤꯐꯥꯎꯗ ꯑꯩꯈꯣꯏ ꯂꯥꯛꯏ꯫ ꯇꯣꯉꯥꯟ ꯇꯣꯉꯥꯟꯕ ꯆꯍꯤꯒꯤ ꯇꯣꯉꯥꯟ ꯇꯣꯉꯥꯟꯕ ꯊꯤꯝꯒꯤ ꯃꯇꯨꯡ ꯏꯟꯅ ꯄꯥꯡꯊꯣꯛꯆꯔꯒꯁꯨ, ꯑꯗꯣ ꯑꯩꯈꯣꯏꯅ ꯀꯔꯤ ꯃꯔꯝꯒꯤ ꯃꯁꯤꯒꯤ ꯅꯨꯃꯤꯠꯁꯤ ꯁꯦꯂꯦꯕ꯭ꯔꯦꯠ ꯇꯧꯔꯤꯅꯣ ꯍꯥꯏꯕꯁꯤ ꯌꯥꯝꯅ ꯑꯆꯧꯕ ꯑꯦꯋꯦꯔꯅꯦꯁ ꯄꯤꯕꯁꯤꯡꯒꯤ ꯃꯅꯨꯡꯗ ꯑꯩꯈꯣꯏ ꯉꯁꯤꯗꯤ ꯈꯪꯕ ꯗꯔꯀꯥꯔ ꯑꯣꯏꯔꯦ꯫ ꯉꯁꯤ ꯀꯩꯅꯣꯁꯤ ꯈꯨꯗꯣꯡꯆꯥꯕ ꯍꯥꯏ, ꯑꯩꯈꯣꯏ ꯁꯨꯃꯥꯏꯅ ꯄꯤꯌꯦ, "The day aims to promote an understanding of disability issues and mobilize support for the dignity, Right and well-being of person with disabilities ꯍꯥꯏꯕꯁꯤ ꯃꯁꯤꯒꯤ ꯃꯔꯨꯑꯣꯏꯕ ꯀꯩꯅꯣꯁꯤꯅꯦꯕ UNꯅ ꯄꯤꯔꯤꯁꯤ꯫ ꯑꯗꯣ ꯑꯩꯈꯣꯏꯒꯤ ꯃꯅꯤꯄꯨꯔꯗ ꯉꯁꯤ ꯁꯦꯂꯦꯕ꯭ꯔꯦꯠ ꯇꯧꯔꯤꯕꯁꯤ ꯃꯁꯤꯒꯤ ꯋꯥꯍꯟꯊꯣꯛ ꯂꯩꯔꯤꯕ꯭ꯔꯥ? ꯏꯟꯗꯤꯌꯥꯒꯤ ꯑꯇꯣꯞꯄ ꯄꯥꯔꯠ ꯈꯪꯗꯦꯀꯣ, ꯑꯩ ꯃꯅꯤꯄꯨꯔꯒꯤ ꯀꯟꯇꯦꯛꯁꯇ ꯍꯥꯏꯖꯕꯅꯤꯀꯣ, ꯃꯁꯤ ꯂꯩꯇꯦ ꯍꯧꯖꯤꯛꯐꯥꯎꯒꯤ꯫ ꯑꯗꯨ ꯁꯦꯂꯦꯕ꯭ꯔꯦꯠ ꯇꯧꯕꯤꯔꯨꯅꯣ, ꯉꯝꯃꯣꯏꯗꯧꯕ ꯄꯣꯠꯇꯨꯗꯤ꯫ ꯑꯗꯨꯗꯤ ꯑꯩꯈꯣꯏꯅ, ꯑꯩꯈꯣꯏ ꯑꯦꯕ꯭ꯔꯤꯋꯥꯟ ꯂꯣꯏꯅꯃꯛꯁꯤ ꯔꯦꯁꯄꯦꯛ ꯇꯧꯒꯗꯕꯅꯤ ꯏꯟꯗꯤꯕꯤꯖꯨꯋꯦꯜ ꯑꯣꯏꯅ, ꯅꯣꯠ ꯑꯥꯏꯗꯣꯂꯥꯏꯁ ꯍꯥꯏꯕ ꯄꯣꯠꯇꯣ ꯃꯇꯥꯡ ꯑꯁꯤꯗ ꯑꯩꯈꯣꯏ ꯅꯤꯡꯁꯤꯡꯉꯛꯑꯦ꯫ ꯑꯗꯨꯅ ꯑꯩꯈꯣꯏꯅ ꯌꯥꯝꯅ, ꯑꯩꯈꯣꯏꯅ ꯀꯔꯤ ꯍꯥꯏꯇꯥꯔꯦ, ꯃꯁꯤꯒꯤ ꯃꯇꯥꯡꯗ ꯍꯥꯏꯃꯟꯕ ꯊꯣꯛꯀꯗ꯭ꯔꯥ ꯍꯥꯏꯕꯒꯤꯗꯤ ꯅꯠꯇꯕ, ꯍꯧꯖꯤꯛ ꯃꯅꯤꯄꯨꯔꯗ ꯅꯠꯇꯅ ꯇꯣꯉꯥꯟ ꯇꯣꯉꯥꯟꯕ ꯃꯐꯝꯁꯤꯡꯁꯨ ꯑꯣꯏꯔꯝꯕ ꯌꯥꯏꯀꯣ, ꯄꯥꯔꯁꯟ ꯋꯤꯠ ꯗꯤꯁꯦꯕꯤꯂꯤꯇꯤꯁꯁꯤꯡꯁꯤ ꯌꯥꯝꯅ ꯅꯨꯡꯁꯤꯕ ꯁꯥꯕ ꯃꯤꯑꯣꯏ ꯀꯌꯥ ꯑꯃ ꯉꯁꯤꯗꯤ ꯊꯣꯛꯂꯛꯑꯦꯕ꯫ ꯆꯤꯟꯗ ꯅꯨꯡꯁꯤꯕ ꯁꯥꯕ, ꯄ꯭ꯂꯁ ꯃꯁꯤꯒꯤ ꯃꯊꯛꯇ ꯑꯃꯨꯛ ꯁꯤꯒꯤ ꯃꯔꯨꯝꯗ ꯁꯦꯟꯗꯥꯟ ꯂꯝꯕꯤ ꯑꯣꯏꯅ ꯁꯦꯟ ꯇꯥꯟꯅꯕ ꯊꯣꯛꯂꯛꯄ ꯃꯌꯥꯝ ꯑꯃ ꯑꯩꯈꯣꯏ ꯏꯅꯥꯎ ꯌꯨꯅꯨꯁꯅ ꯏꯟꯐꯣꯔꯃꯦꯁꯟ ꯄꯤꯔꯛꯀꯥꯟꯗ ꯏꯁꯥ ꯌꯥꯎꯅ ꯀꯣꯅꯨꯡ ꯃꯃꯥꯡꯗ ꯏꯝꯐꯥꯜ ꯏꯁꯀꯤꯗ ꯃꯃꯥꯡ ꯊꯥ ꯈꯔꯒꯤ ꯃꯃꯥꯡꯗ ꯑꯩꯈꯣꯏꯒꯤ ꯑꯍꯥꯟꯕ ꯅꯣꯔꯠ ꯏꯁꯀꯤ ꯍ꯭ꯋꯤꯜ ꯆꯦꯌꯔ ꯕꯥꯁꯀꯦꯠꯕꯣꯜ ꯆꯦꯝꯄꯤꯌꯟꯁꯤꯞ ꯑꯩꯈꯣꯏ ꯃꯅꯤꯄꯨꯔꯗ ꯇꯣꯔꯅꯥꯃꯦꯟ ꯁꯤꯟꯕ ꯃꯇꯝꯗ ꯃꯅꯤꯄꯨꯔꯒꯤꯗꯤ ꯆꯧꯀꯤꯁꯦ ꯍꯌꯦꯡ ꯇꯣꯔꯅꯥꯃꯦꯟ ꯍꯥꯏꯕ ꯅꯨꯃꯤꯠꯇ ꯅꯣꯡ ꯋꯥꯠꯂꯤꯉꯩ ꯂꯥꯛꯄꯅꯤꯀꯣ꯫ ꯃꯃꯥꯡꯗꯤ ꯑꯩꯈꯣꯏ ꯑꯁꯥꯝꯗꯩ ꯀꯩꯗꯩ ꯋꯥꯏꯔꯒ ꯑꯇꯣꯞ ꯑꯇꯣꯞꯄ ꯁ꯭ꯇꯦꯠꯇ ꯇꯥꯃꯤꯜ ꯅꯥꯗꯨ ꯏꯔꯣꯗ ꯆꯠꯄꯗ ꯑꯩ ꯏꯁꯥ ꯌꯥꯎꯖꯅ ꯄꯨꯔꯤꯅꯦꯕ꯫ ꯁꯤꯗ ꯋꯥꯏꯔꯒ ꯁꯥꯟꯅꯔꯛꯄꯗ ꯏꯟꯗꯤꯌꯥꯒꯤ ꯑꯣꯏꯅ the most emerging team of India ꯍꯥꯏꯅ ꯑꯩꯈꯣꯏ ꯍꯤꯡꯆꯥ ꯌꯥꯏꯇꯝꯕꯗꯧ ꯈꯪꯅꯔꯕ ꯃꯍꯥꯔꯥꯁꯇ꯭ꯔꯒꯤ ꯇꯤꯝꯁꯦ, ꯏꯟꯇꯔꯅꯦꯁꯅꯦꯜꯒꯤ ꯊꯥꯛꯇ ꯌꯥꯝ ꯋꯥꯡꯅ ꯂꯩꯕ ꯏꯟꯗꯤꯌꯥꯒꯤ ꯇꯣꯞ ꯂꯩꯕ ꯅꯨꯄꯤ ꯅꯨꯄꯥꯒꯤ ꯇꯤꯝꯁꯦ, ꯅꯨꯄꯥꯒꯤ ꯇꯤꯝ ꯑꯩꯈꯣꯏ ꯁꯥꯟꯅꯕ ꯃꯇꯝꯗ ꯒꯣꯜ ꯑꯍꯨꯝ ꯃꯔꯤ ꯆꯟꯁꯤꯜꯂꯦꯅ ꯄꯣꯗꯨꯆꯦꯔꯤꯒꯤ CM ꯌꯥꯎꯅ ꯀꯦꯁ ꯑꯦꯋꯥꯔꯗ 5000 ꯌꯥꯎꯅ ꯑꯩꯈꯣꯏ ꯌꯨꯅꯨꯁꯅ ꯃꯁꯤꯗ ꯀꯣꯆ ꯑꯣꯏꯅ, ꯑꯗꯒꯤ ꯇꯤꯝ ꯀꯦꯞꯇꯦꯟꯁꯨ ꯑꯗꯨꯝ ꯑꯣꯏꯕꯅꯦ, ꯑꯗꯨꯕꯨ ꯀꯣꯆ ꯑꯣꯏꯅ ꯆꯠꯂꯦ ꯃꯇꯝꯗꯨꯗ꯫ ꯍꯥꯏꯗꯤ ꯄ꯭ꯂꯦꯌꯔ ꯑꯣꯏꯔꯒꯁꯨ ꯑꯩꯈꯣꯏ ꯀꯣꯆ ꯑꯃ ꯌꯥꯎꯗ ꯌꯥꯗꯕ ꯂꯩꯖꯗꯕꯅꯤꯅꯀꯣ꯫ ꯅꯣꯔꯠ ꯏꯁꯀꯤꯁꯨ ꯑꯍꯥꯟꯕ ꯑꯩꯈꯣꯏ ꯀꯩꯅꯣ ꯁꯦꯂꯦꯛꯁꯟ ꯐꯪꯉꯦ, ꯑꯗꯨ ꯀꯩꯅꯣ ꯃꯌꯥꯝ ꯑꯃ ꯌꯨꯅꯨꯁꯀꯤ ꯃꯇꯨꯡ ꯁꯦꯝꯃꯒ ꯍꯧꯖꯤꯛ ꯈꯔ ꯐꯪꯉꯦ, ꯑꯩꯈꯣꯏ ꯐꯪꯉꯛꯑꯦꯕ ꯋꯥꯏꯔꯒ ꯇꯧꯕꯗꯨꯕꯨ ꯃꯇꯝꯗꯨꯗꯕꯨ꯫ ꯑꯗꯣ ꯉꯁꯤ ꯑꯩꯈꯣꯏ ꯅꯣꯔꯠ ꯏꯁꯀꯤ ꯆꯦꯝꯄꯤꯌꯟꯁꯤꯞ ꯂꯧꯋꯦꯕ ꯑꯩꯈꯣꯏ ꯏꯅꯥꯎ ꯌꯨꯅꯨꯁ ꯍꯣꯏꯅ ꯇꯧꯔꯒ, ꯑꯩꯈꯣꯏ ꯅꯝꯗꯅ ꯍꯣꯠꯅꯕꯗꯣ ꯅꯨꯡꯗꯥꯡ ꯑꯍꯤꯡ ꯑꯃꯗ ꯍꯣꯠꯅꯔꯒ ꯂꯩꯕ꯫ ꯑꯗꯨꯗꯤ ꯑꯩꯈꯣꯏꯒꯤ ꯌꯨꯅꯤꯛꯅꯦꯁ, ꯑꯩꯈꯣꯏꯅ ꯉꯝꯃꯤ ꯄꯣꯠꯁꯦ ꯉꯁꯤ ꯑꯩꯈꯣꯏꯅ ꯍꯥꯏꯁꯦ ꯗ ꯃꯅꯤꯄꯨꯔ ꯑꯣꯂꯦꯝꯄꯤꯛ ꯑꯦꯁꯣꯁꯤꯌꯦꯁꯟ ꯑꯅꯤꯁꯨꯕ 2022 ꯁꯤꯟꯗꯣꯔꯦ꯫ ꯍꯟꯗꯛꯀꯤ ꯑꯥꯒꯁꯀꯤ ꯇꯥꯔꯤꯛ 24, 26ꯇꯩꯅ ꯑꯗꯨ ꯁꯤꯟꯗꯣꯔꯦꯕ ꯅꯨꯃꯤꯠ ꯈꯔ꯫ ꯏꯟꯀ꯭ꯂꯨꯁꯤꯞ ꯑꯣꯏꯗꯦ꯫ ꯄꯦꯔꯥ ꯑꯣꯂꯦꯝꯄꯤꯛ ꯀꯥꯏ ꯂꯩꯈ꯭ꯔꯦ? ꯃꯥꯡꯈ꯭ꯔꯦ꯫ ꯑꯩꯈꯣꯏꯒꯤ ꯃꯗꯨ ꯁꯤꯟ ꯃꯇꯝꯗ ꯇꯣꯉꯥꯟ ꯇꯣꯉꯥꯟꯕ ꯑꯥꯏꯇꯦꯝ 34ꯔ ꯀꯩꯅꯣ ꯌꯥꯎꯕꯗꯨꯗ ꯑꯩꯈꯣꯏ ꯃꯅꯤꯄꯨꯔꯒꯤ ꯑꯣꯏꯕ ꯁꯒꯣꯜ ꯀꯥꯡꯖꯩ, ꯄꯣꯂꯣ, ꯑꯗꯩ ꯑꯃꯅꯤ ꯑꯍꯨꯝꯒꯨꯝꯕ ꯌꯥꯎꯕꯅꯤ꯫ ꯑꯗꯨꯒꯤ ꯄꯣꯠ ꯌꯥꯎꯕꯗꯨꯗ ꯑꯩꯈꯣꯏ ꯄꯥꯔꯁꯟ ꯋꯤꯠ ꯗꯤꯁꯦꯕꯤꯂꯤꯇꯤꯅ ꯁꯥꯟꯅꯕ ꯉꯝꯖꯕ ꯁꯥꯟꯅꯔꯤꯕ ꯒꯦꯝ ꯃꯌꯥꯝꯗꯨꯁꯨ ꯏꯟꯀ꯭ꯂꯨꯁꯤꯞ ꯑꯣꯏꯅ ꯌꯥꯎꯕꯤꯔꯝꯃꯒꯗꯤ ꯃꯁꯤꯗꯩꯁꯤꯗ ꯑꯩꯈꯣꯏꯁꯤ ꯂꯣꯏꯅꯃꯛ ꯆꯞ ꯃꯥꯟꯅꯅ ꯁꯤꯜꯂꯦ꯫ ꯑꯆꯥꯟ ꯃꯤꯔꯥꯏ ꯅꯥꯏꯗꯦ ꯍꯥꯏꯕ ꯄꯣꯠ ꯂꯩ꯫ ꯑꯗꯨ ꯍꯧꯖꯤꯛ ꯃꯁꯤ ꯂꯣꯏꯔꯀꯥꯟꯗ ꯁꯤꯜꯂꯛꯄꯁꯨ ꯑꯣꯏꯁꯅꯨ, ꯃꯅꯨꯡꯗ ꯄ꯭ꯔꯤꯄꯦꯔꯦꯁꯟ ꯈꯔꯗꯤ ꯇꯧꯏ, ꯄꯦꯔꯥ ꯑꯣꯂꯦꯝꯄꯤꯛꯀꯤ ꯃꯇꯥꯡꯗ ꯄꯥꯔꯁꯟ ꯋꯤꯠ ꯗꯤꯁꯦꯕꯤꯂꯤꯇꯤ ꯇꯥꯖꯩ, ꯌꯥꯝ ꯅꯨꯡꯉꯥꯏ꯫ ꯑꯗꯣ ꯑꯩ ꯋꯥꯐꯝ ꯑꯃ ꯊꯩꯔ ꯆꯠꯈꯤꯗꯣꯔꯦ ꯒꯦꯝꯂꯣꯝꯗ꯫ ꯃꯁꯤꯒꯤ ꯄꯣꯠꯁꯤ ꯂꯣꯏ ꯊꯝꯖꯔꯀꯥꯟꯗ ꯉꯁꯤꯗꯤ ꯆꯤꯟꯗ ꯅꯨꯡꯁꯤꯕ, ꯇꯣꯉꯥꯟ ꯇꯣꯉꯥꯟꯕ ꯃꯤꯡꯊꯣꯟ ꯊꯣꯟꯕ, ꯄꯤꯅꯕ ꯍꯣꯠꯅꯕ, ꯑꯗꯣ ꯄ꯭ꯔꯦꯁ ꯃꯤꯗꯤꯌꯥꯗ ꯆꯤꯡꯈꯠꯂꯒ ꯇꯧꯕ ꯄꯣꯠꯁꯦ ꯃꯁꯤ ꯑꯩꯈꯣꯏ ꯅꯨꯡꯉꯥꯏꯖꯗꯦ꯫ ꯑꯩꯈꯣꯏꯅ ꯍꯥꯏꯅ ꯇꯧꯕꯤꯌꯣ, ꯂꯣꯏ ꯄꯨꯈꯠꯄꯤꯔꯛꯑꯣ, ꯃꯤꯡꯊꯣꯟ ꯊꯣꯟꯕꯤꯌꯣ, ꯃꯤꯡꯊꯣꯟ ꯊꯣꯟꯂꯕ ꯃꯇꯨꯡ ꯏꯟꯅ ꯄ꯭ꯔꯣꯄꯔ ꯑꯦꯛꯁꯟ, ꯃꯗꯨꯒꯤ ꯃꯇꯨꯡ ꯏꯟꯅ ꯐꯣꯂꯣ ꯑꯞ ꯑꯦꯛꯁꯟꯁꯨ ꯌꯥꯎꯕꯤꯔꯛꯑꯣꯕ ꯑꯩꯈꯣꯏꯅ ꯍꯥꯏꯖꯔꯤꯗꯤ꯫ ꯌꯥꯎꯗꯕ, ꯆꯤꯟꯗ ꯅꯨꯡꯁꯤꯕ꯫ ꯑꯗꯨꯅ ꯉꯁꯥꯏꯒꯤ ꯄꯣꯠꯁꯤꯗ ꯑꯃꯨꯛꯁꯨ ꯃꯤꯑꯣꯏ ꯈꯨꯖꯣꯛ ꯈꯔꯗꯨꯅ ꯑꯃꯨꯛ ꯑꯣꯖꯥ ꯔꯟꯖꯤꯠꯅ ꯑꯩꯅ ꯃꯤ ꯈꯔ ꯈꯣꯟꯖꯤꯜꯂꯀꯥꯟꯗ ꯃꯁꯤꯒꯤ ꯄꯣꯠꯁꯤꯗ ꯃꯔꯨꯝꯗ ꯄꯩꯁꯥ ꯇꯥꯟ ꯄꯩꯁꯥ ꯀꯥꯏ ꯊꯥꯗꯣꯔꯛꯄ, ꯐꯥꯕ꯫ ꯑꯩꯈꯣꯏ ꯉꯁꯥꯏ ꯏꯅꯥꯎ ꯌꯨꯅꯨꯁꯅ ꯍꯥꯏꯕ ꯍꯧꯖꯤꯛꯀꯤ ꯁꯤꯜꯂꯤꯕ ꯇꯣꯔꯅꯥꯃꯦꯟꯠꯀꯤ ꯃꯅꯨꯡꯗ ꯏꯝꯐꯥꯜ ꯏꯁꯇ ꯐꯥꯕ ꯃꯇꯝꯗ ꯁꯤ ꯃꯤ 24 ꯀꯣ, ꯃꯤ 24 ꯐꯥꯕꯅꯤ꯫ 24 ꯐꯥꯕꯁꯤꯗ ꯖꯨꯕꯤꯅꯥꯏꯜ ꯃꯣꯏ ꯑꯍꯨꯝ ꯃꯔꯤ ꯌꯥꯎꯔꯝꯃꯦ꯫ ꯑꯩꯈꯣꯏ ꯃꯃꯤꯡꯁꯤꯡꯗꯣ ꯄꯨꯊꯣꯛꯇꯦꯀꯣ꯫ ꯄꯨꯂꯤꯁ ꯀꯧꯔꯦ, ꯄꯤꯊꯣꯛꯑꯦ꯫ ꯑꯩꯈꯣꯏꯅ ꯃꯇꯝꯗꯨꯗ ꯃꯣꯏꯗ ꯋꯥꯔꯅꯤꯡ ꯑꯀꯟꯕ ꯑꯃ ꯇꯧꯏ, ꯁꯨꯃꯥꯏꯅ ꯈꯥꯏꯔꯤꯁꯤ ꯀꯔꯤꯒꯤꯅꯣ ꯀꯩꯗꯧ, ꯃꯣꯏꯗꯒꯤ ꯂꯣꯏ ꯗꯤꯇꯦꯜꯁ ꯔꯦꯀꯣꯔꯠ ꯂꯧꯕ ꯃꯇꯝꯗ ꯃꯤ ꯈꯔꯅ ꯃꯥꯁꯇꯔ ꯃꯥꯏꯟ ꯇꯧꯔꯀꯥꯟꯗ ꯇꯧꯕꯗ ꯃꯣꯏꯁꯤ ꯊꯥꯗꯣꯛꯑꯒ ꯅꯣꯡꯃꯗ ꯂꯨꯄꯥ 200 300 200 300 ꯄꯤꯔꯒ 50,000 60,000 ꯂꯥꯈ ꯑꯃ ꯇꯥꯜꯂꯒ ꯂꯦꯝꯃꯛꯄꯁꯤꯡꯗꯣ ꯃꯤꯗꯨꯅ ꯄꯥꯏꯕ ꯑꯣꯏ ꯂꯩꯔꯝꯃꯦꯕ꯫ ꯃꯤꯗꯣ ꯐꯥꯔꯦ, ꯂꯣꯀꯞꯇ ꯅꯨꯡꯗꯥꯡ ꯑꯃ ꯂꯩꯔꯦ꯫ ꯑꯩꯈꯣꯏ ꯎꯅꯁꯦꯅ ꯄꯨꯂꯤꯁꯁꯤꯡꯅ ꯌꯥꯝ ꯄꯥꯎ ꯐꯥꯔꯦ, ꯑꯩꯈꯣꯏ ꯆꯠꯇ꯭ꯔꯦ꯫ ꯃꯔꯝꯗꯤ ꯃꯣꯏ ꯇꯧꯕ ꯑꯦꯛꯁꯟ ꯂꯧꯈꯠꯆꯔꯁꯅꯨ, ꯑꯩꯈꯣꯏ ꯄꯤꯐꯝ ꯊꯣꯛꯄ, ꯇꯧꯐꯝ ꯊꯣꯛꯄ ꯃꯣꯏꯒꯤ ꯔꯦꯗ ꯍꯦꯟꯗꯦꯗ ꯑꯣꯏꯔꯕꯅꯤ꯫ ꯔꯤꯁꯤꯞ ꯃꯌꯥꯝ ꯑꯃ ꯑꯃ, ꯑꯦꯕꯜ ꯄꯥꯔꯁꯟ ꯃꯌꯥꯝ ꯑꯃꯅ ꯋꯤꯗꯥꯎꯠ ꯗꯤꯁꯦꯕꯤꯂꯤꯇꯤ ꯇꯧꯔꯦ꯫ ꯏꯚꯟ ꯑꯆꯧꯕ ꯑꯣꯐꯤꯁꯥꯔꯁꯤꯡꯒꯤ ꯃꯆꯥ ꯃꯁꯨ ꯌꯥꯎꯔꯝꯃꯤ, ꯕ꯭ꯂꯥꯏꯟꯗ ꯄꯨꯔꯛꯄ, ꯈꯪꯗꯅ ꯄꯨꯕ, ꯁꯟ ꯑꯁꯤ ꯃꯅꯥꯛ ꯂꯦꯞꯄ ꯄ꯭ꯔꯥꯏꯖꯁꯦ ꯐꯪꯕꯗꯧꯅ ꯌꯥꯎꯏ꯫ ꯅꯨꯡꯉꯥꯏꯇꯦ, ꯅꯨꯄꯤ ꯃꯆꯥꯗ, ꯂꯩꯁꯥꯕꯤ ꯃꯆꯥ, ꯑꯉꯥꯡ ꯑꯅꯧ ꯑꯅꯧ ꯌꯥꯎꯔꯝꯃꯤ, ꯃꯧ ꯅꯍꯥ ꯃꯌꯥꯝ, ꯑꯍꯟ ꯃꯌꯥꯝ꯫ ꯑꯗꯨꯕꯨ ꯃꯁꯤ ꯃꯌꯥꯝ ꯅꯥꯊꯩ ꯊꯝꯃꯒ ꯀꯔꯤꯗꯒꯤꯅꯣ ꯃꯁꯤ ꯍꯧꯔꯛꯏꯁꯦ? ꯉꯁꯤ ꯄꯥꯔꯁꯟ ꯋꯤꯠ ꯗꯤꯁꯦꯕꯤꯂꯤꯇꯤꯁ ꯑꯩꯈꯣꯏꯅ ꯅꯨꯡꯁꯤꯖꯔꯤꯕ, ꯁꯄꯣꯔꯠ ꯇꯧꯔꯤꯕ, ꯑꯩꯈꯣꯏꯅ ꯑꯦꯁꯣꯁꯤꯌꯦꯁꯟ ꯑꯣꯔꯒꯅꯥꯏꯖꯦꯁꯟꯒꯤ ꯑꯦꯗꯚꯥꯏꯖꯔ ꯑꯣꯏꯕ, ꯑꯗꯒꯤ ꯁꯦꯀ꯭ꯔꯦꯇꯔꯤ ꯑꯣꯏꯕ, ꯄ꯭ꯔꯁꯤꯗꯦꯟꯠ ꯑꯣꯏꯕ ꯏꯅꯥꯎ ꯌꯨꯅꯨꯁ ꯍꯣꯏ ꯃꯌꯥꯝ ꯑꯃꯅ ꯉꯁꯤ ꯂꯥꯎꯔꯤꯁꯤ ꯀꯔꯤꯒꯤꯅꯣ ꯍꯥꯏ ꯀꯥꯟꯗ, ꯑꯩꯈꯣꯏ ꯃꯅꯤꯄꯨꯔꯁꯤ ꯏꯀꯅꯃꯤ ꯁ꯭ꯇꯦꯕꯤꯂꯤꯇꯤ ꯂꯩꯇꯦ꯫ ꯑꯗꯨꯒ ꯑꯩꯈꯣꯏ ꯏꯟꯗꯤꯄꯦꯟꯗꯦꯟꯁ ꯂꯩꯇꯦ, ꯃꯔꯝꯗꯤ ꯏꯀꯣꯅꯣꯃꯤ ꯁ꯭ꯇꯦꯕꯤꯂꯤꯇꯤ ꯑꯣꯏꯗꯅ꯫ ꯑꯗꯒꯤ ꯂꯥꯏꯔꯤꯛꯇ, ꯏꯖꯨꯀꯦꯁꯟꯗ ꯌꯥꯝ ꯁꯣꯠꯊꯕ ꯄꯣꯠ ꯑꯃꯗ ꯂꯩ, ꯄꯥꯔꯁꯦꯟꯇꯦꯖꯇ ꯌꯥꯝ ꯋꯥꯡ ꯂꯩꯖꯔꯒꯁꯨ, ꯔꯤꯌꯦꯂꯤꯇꯤꯗ ꯁꯤꯒꯤ ꯄꯣꯠꯁꯦ ꯂꯩꯔꯛꯇꯕꯅꯤꯅ ꯄꯩꯁꯥ ꯈꯔꯗꯨꯅ ꯍꯨꯝꯃ ꯆꯠꯂꯀꯥꯟꯗ, ꯍꯧꯖꯤꯛꯁꯨ ꯑꯩꯈꯣꯏꯅ ꯇꯥꯏ, ꯍꯥꯏꯔꯤꯕ ꯃꯤꯑꯣꯏ ꯀꯥꯡꯂꯨꯞꯁꯤꯡ ꯃꯔꯛꯇꯨꯗꯒꯤ ꯄꯥꯔꯁꯟ ꯋꯤꯠ ꯗꯤꯁꯦꯕꯤꯂꯤꯇꯤꯁ ꯈꯔ ꯈꯣꯝꯖꯤꯜꯂꯀꯥꯟꯗ, ꯑꯣꯔꯒꯅꯥꯏꯖꯦꯁꯟ ꯌꯥꯎꯋꯦꯅ ꯃꯤꯡꯊꯣꯟ ꯄꯤꯔꯀꯥꯟꯗ, ꯃꯈꯣꯏꯕꯨ ꯅꯦꯛꯑꯀꯥꯟꯗ, ꯄꯩꯁꯥ ꯈꯔꯅ ꯑꯦꯟꯔꯣꯜ ꯇꯧꯕꯗꯧꯅ ꯇꯧꯔꯀꯥꯟꯗ ꯉꯁꯤ ꯄꯩꯁꯥ ꯈꯥꯏꯔꯤ ꯍꯥꯏꯕ ꯄꯥꯎ ꯇꯥꯏꯌꯦꯕ꯫ ꯑꯗꯨꯕꯨ ꯇꯣꯉꯥꯟ ꯇꯣꯉꯥꯟꯕ ꯉꯁꯤꯒꯤ ꯃꯅꯤꯄꯨꯔꯒꯤ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯑꯃ ꯉꯁꯤ ꯐꯥꯎꯟꯗꯦꯁꯟ ꯗꯦ ꯌꯥꯎꯕꯤꯔꯝꯕꯁꯤꯡꯅ ꯂꯥꯎꯊꯣꯛꯄꯤꯔꯝꯃꯤ, ꯌꯥꯝ ꯅꯨꯡꯉꯥꯏ꯫ ꯀꯔꯤꯒꯨꯝꯕ ꯍꯤꯔꯝ ꯑꯃꯠꯇ ꯂꯦꯝ ꯊꯥꯔꯣꯏ, ꯀꯔꯤꯒꯨꯝꯕ ꯁꯨꯃꯥꯏꯅ ꯇꯧꯔꯝꯃꯒꯗꯤ ꯁꯤ ꯇꯧꯕ ꯌꯥꯔꯣꯏ ꯍꯥꯏꯕ ꯄꯣꯠꯀꯣ꯫ ꯁꯨꯝꯅ ꯄ꯭ꯔꯖꯥ ꯃꯤꯌꯥꯝꯁꯦ ꯑꯩꯈꯣꯏꯅ ꯑꯦꯋꯥꯔꯅꯦꯁ ꯄꯤꯔꯛꯄ, ꯁꯤꯒꯤ ꯄꯣꯠꯁꯤ ꯅꯥꯀꯣꯡꯁꯤ ꯉꯁꯤ ꯒꯣꯔꯃꯦꯟꯅ ꯇꯁꯦꯡꯅ ꯇꯥꯔꯣꯏꯅ ꯄꯪꯉꯦꯅ ꯄꯪꯁꯤꯟꯅꯔꯤꯕ꯭ꯔꯥ ꯅꯥꯀꯣꯡꯁꯦ, ꯅꯠꯇ꯭ꯔꯒ ꯃꯤꯠꯁꯤ ꯄꯨꯟꯁꯤꯜꯂꯒ ꯂꯩꯕꯗꯧꯅ ꯂꯩꯈ꯭ꯔꯕ꯭ꯔꯥ? ꯑꯗ ꯆꯤꯟꯁꯤ ꯉꯥꯡꯊꯣꯛꯑꯣꯏꯅ ꯇꯧꯈ꯭ꯔꯕ꯭ꯔꯥ? ꯉꯁꯤ ꯒꯚꯔꯟꯃꯦꯟꯠꯅ, ꯂꯩꯉꯥꯛꯅ, ꯃꯅꯤꯄꯨꯔꯒꯤ BJP ꯒꯚꯔꯟꯃꯦꯟꯠꯅ, ꯑꯩꯈꯣꯏ ꯇꯥꯃꯣ ꯕꯤꯔꯦꯟꯅ ꯂꯤꯗ ꯇꯧꯔꯤꯕ ꯁꯔꯀꯥꯔꯅ Go to Hill, Go to Village ꯃꯤꯌꯥꯝꯒꯤ ꯅꯨꯃꯤꯠ ꯃꯌꯥꯝ ꯑꯃ ꯄꯥꯡꯊꯣꯛꯏ꯫ ꯁꯤꯗꯁꯨ ꯑꯩꯈꯣꯏ ꯌꯨꯅꯨꯁꯅ ꯃꯌꯥꯝ ꯑꯃ ꯊꯤꯜꯂꯨꯔꯦꯅ ꯍꯥꯏꯔꯦꯀꯣ꯫ ꯑꯗꯨꯕꯨ ꯑꯩꯈꯣꯏꯅ ꯉꯁꯤꯗꯤ ꯄꯥꯝꯃꯦ, ꯀꯔꯤꯅꯣ? ꯑꯩꯈꯣꯏ ꯃꯤꯌꯥꯝꯒꯤ ꯅꯨꯃꯤꯠ, Go to Hill, Go to Village, XYZ, any name ꯑꯣꯏꯖꯔꯁꯅꯨ, PMꯒꯤ ꯁꯣꯠꯊꯔꯕꯁꯤꯒꯤ ꯇꯦꯡꯕꯥꯡ XYZ ꯂꯣꯏꯅꯃꯛ ꯑꯣꯏꯖꯔꯁꯅꯨ꯫ ꯉꯁꯤ ꯑꯩꯈꯣꯏꯅ ꯉꯔꯥꯡꯒꯤ ꯈꯕꯔꯗ ꯑꯩꯈꯣꯏ ꯊꯦꯡꯅꯩꯌꯦꯕ, ꯑꯩꯒꯤ ꯁꯨꯃꯥꯏꯅ ꯇꯧꯗꯅ ꯀꯩꯅꯣꯗ ꯂꯣꯟ ꯑꯝꯇꯪ ꯄꯤꯕꯤꯔꯗꯤ ꯅꯨꯡꯉꯥꯏꯅꯤ, CMꯒꯤ ꯆꯦꯠꯇꯅꯤꯀꯣ, ꯍꯧꯖꯤꯛ ꯈꯕꯔ ꯌꯥꯎ ꯚꯥꯏꯔꯦꯜ ꯑꯣꯏꯕꯗꯣ꯫ ꯑꯗꯨ ꯁꯨꯃꯥꯏꯅ CMꯒ ꯅꯨꯡꯗꯥꯡꯗ ꯑꯣꯟꯂꯥꯏꯟꯗ ꯋꯥꯔꯤ ꯁꯥꯟꯅꯕꯗꯒꯤ ꯅꯨꯄꯥ ꯑꯃꯗꯤ ꯅꯨꯄꯤ ꯑꯃꯗꯤ ꯁꯨꯃꯥꯏꯅ ꯄꯩꯁꯥ ꯐꯪꯈꯤꯗꯣꯔꯦ, ꯂꯣꯟ ꯐꯪꯈꯤꯗꯣꯔꯦ, ꯃꯅꯤꯄꯨꯔ ꯁ꯭ꯇꯦꯠ ꯀꯣꯑꯣꯄꯔꯦꯇꯤꯚ ꯕꯦꯡꯛꯗ ꯆꯠꯂꯨ, ꯑꯗꯨꯒ ꯁꯨꯃꯥꯏꯅ ꯑꯩꯅ ꯍꯥꯏꯔꯛꯄꯅꯦ, ꯑꯩ ꯋꯥꯔꯤ ꯁꯥꯟꯅꯔꯦ ꯍꯥꯏꯌꯣ, CMꯅ ꯏꯕꯒꯤ ꯀꯩꯅꯣ ꯇꯧꯔꯒ ꯍꯥꯄꯛꯄꯗꯣ ꯈꯕꯔꯗ ꯏꯟꯁꯔꯠ ꯇꯧꯁꯜꯂꯒ ꯐꯣꯇꯣ ꯍꯥꯞꯄꯒ ꯍꯥꯞꯄꯛꯑꯦ꯫ ꯃꯣꯕꯥꯏꯜꯗ ꯉꯥꯏꯍꯥꯛ ꯆꯦꯠ ꯇꯧꯕꯗ ꯇꯁꯦꯡꯅ CMꯒꯤ ꯑꯦꯀꯥꯎꯟ ꯑꯁꯦꯡꯕ ꯑꯣꯏꯔꯒ ꯃꯗꯨ ꯇꯧꯔꯝꯃꯒꯗꯤ, ꯉꯁꯤ ꯃꯦꯃꯣꯔꯦꯟꯗꯝ ꯑꯣꯏꯅ ꯑꯁꯨꯛ ꯁꯥꯡꯅ ꯆꯍꯤ ꯃꯌꯥꯝ ꯑꯃ RPWD ꯑꯦꯛ ꯆꯠꯅꯗ꯭ꯔꯤꯉꯩꯗꯒꯤ ꯆꯠꯅꯔꯕ ꯃꯇꯨꯡꯗ ꯊꯥꯔꯛꯏꯕ ꯃꯌꯥꯝ ꯀꯔꯤꯒꯤ ꯉꯁꯤꯐꯥꯎ ꯇꯥꯕꯤꯗꯦ ꯍꯥꯏꯕꯁꯤ ꯂꯩꯉꯥꯛꯇ ꯑꯆꯧꯕ ꯀꯣꯏꯁꯟ ꯑꯃ ꯑꯩ ꯉꯁꯤ ꯌꯨꯅꯨꯁ ꯌꯥꯎꯔꯤꯉꯩꯗ ꯊꯝꯖꯒꯦ꯫ ꯌꯨꯅꯨꯁꯀꯤ ꯄꯣꯠꯇ ꯁꯞꯄꯣꯔꯠ ꯇꯧꯖꯔꯒ꯫ ꯑꯗꯨ ꯑꯣꯏꯕ ꯇꯥꯔꯒꯗꯤ ꯑꯩꯈꯣꯏ ꯄꯥꯔꯁꯟ ꯋꯤꯠ ꯗꯤꯁꯦꯕꯤꯂꯤꯇꯤꯁꯦ ꯊꯥ ꯑꯃꯒꯤ ꯃꯅꯨꯡꯗ ꯑꯃꯨꯛꯄꯨ ꯅꯠꯇꯦ, ꯆꯍꯤ ꯑꯃ ꯃꯅꯨꯡꯗ ꯑꯃꯨꯛꯇꯪ ꯑꯣꯏꯔꯁꯨ ꯇꯁꯦꯡ ꯇꯁꯦꯡꯅ ꯐꯤꯜꯗ ꯀꯨꯝꯃꯒ ꯊꯕꯛ ꯇꯧꯔꯤꯕ, ꯋꯥꯛ ꯇꯧꯔꯤꯕ ꯏꯅꯥꯎ ꯌꯨꯅꯨꯁ ꯍꯣꯏꯒꯨꯝꯕ, ꯑꯩꯒꯤ ꯃꯔꯨꯞ ꯖꯁꯣꯕꯟꯇ ꯇꯦꯔꯥꯗꯒꯤꯀꯣ ꯃꯌꯥꯝ ꯑꯃ ꯂꯩꯔꯤ꯫ ꯑꯗꯒꯤ ꯄ꯭ꯔꯤꯃꯤꯌꯔ, ꯏꯅꯥꯎ ꯄ꯭ꯔꯤꯃꯤꯌꯔ ꯑꯩꯅ ꯎꯖꯕꯗ ꯑꯇꯣꯞꯄ ꯃꯌꯥꯝ ꯃꯃꯤꯡ ꯄꯟꯗ꯭ꯔꯒꯁꯨ ꯑꯩꯅ ꯈꯪꯖꯕ ꯈꯔ ꯁꯨꯝ ꯄꯟꯕꯅꯤ, ꯃꯁꯤ ꯋꯥꯔꯧꯕꯤꯔꯣꯏ꯫ ꯑꯗꯨꯒ ꯑꯩꯈꯣꯏꯅ ꯄꯟꯖꯔꯤꯕꯁꯤꯡꯁꯦ ꯃꯈꯣꯏ ꯑꯌꯥꯕ ꯌꯥꯎꯗꯅ ꯄꯟꯖꯔꯒꯁꯨ ꯑꯩꯅ ꯄꯟꯖꯔꯦ, ꯋꯥꯔꯧꯕꯤꯔꯣꯏ꯫ ꯑꯗꯨꯕꯨ ꯁꯨꯝꯕ ꯇꯧꯔꯤꯕ ꯃꯌꯥꯝꯁꯤꯡꯁꯦ ꯄꯨꯔꯒ ꯑꯩꯈꯣꯏ ꯌꯥꯎꯖꯒꯦ ꯍꯥꯏꯕ ꯅꯠꯇꯦꯀꯣ, ꯃꯈꯣꯏꯕꯨ ꯅꯨꯡꯁꯤꯕꯅꯤ, ꯁꯞꯄꯣꯔꯠ ꯇꯧꯅꯤ, ꯑꯦꯗꯚꯥꯏꯖꯔꯅꯤ, ꯑꯗꯨꯅꯤ ꯍꯥꯏ ꯌꯥꯎꯒꯦ ꯍꯥꯏꯕ ꯅꯠꯇꯦ꯫ ꯑꯗꯨꯕꯨ ꯐꯝꯃꯤꯟꯅꯔꯀꯥꯟꯗ ꯀꯔꯤꯅꯣ ꯄꯥꯝꯃꯤꯁꯦ, ꯀꯔꯤ ꯇꯧꯁꯤꯒꯦ, ꯀꯔꯤ ꯀꯔꯤ ꯗꯔꯀꯥꯔ ꯂꯩ, ꯑꯗꯨꯒ ꯑꯦꯛꯇ ꯀꯔꯤ ꯌꯥꯎꯔꯤꯕ ꯑꯩꯈꯣꯏꯁꯨ ꯄꯥꯔꯦ, ꯅꯣꯏ ꯄꯨꯊꯣꯔꯛꯑꯣ, ꯀꯔꯤꯅꯣ ꯍꯥꯏꯔꯀꯥꯟꯗ ꯐꯝꯃꯤꯟꯅꯔꯀꯥꯟꯗ ꯆꯍꯤ ꯑꯃꯃꯝꯗ ꯄꯣꯏꯟ ꯑꯃꯃꯝ ꯑꯅꯤꯅꯤ ꯈꯛꯇꯪ ꯄꯨꯈꯠꯂꯒ RPWꯗꯣ 100% ꯆꯠꯅꯕꯗꯣ ꯍꯟꯗꯛ ꯆꯍꯤ 50 ꯆꯪꯅ ꯆꯠꯅꯈ꯭ꯔꯒꯁꯨ ꯑꯩꯈꯣꯏꯅ ꯍꯥꯏꯖꯔꯤꯅ ꯊꯕꯛꯇ ꯑꯣꯟꯊꯣꯛꯄ ꯍꯧꯕꯤꯌꯨ ꯍꯥꯏꯕꯁꯦ ꯑꯩ ꯑꯄꯤꯜ ꯇꯧꯖꯅꯤꯡꯉꯦꯕ꯫ ꯅꯠꯇ꯭ꯔꯒꯗꯤ ꯉꯁꯤ ꯅꯝꯁꯤꯜꯂ ꯂꯩꯔꯤꯕ ꯑꯩꯈꯣꯏꯅ ꯈꯟꯅꯔꯤꯕ topic grievances of the person with disabilityꯁꯤꯗꯤ ꯑꯗꯨꯝ ꯃꯥꯂꯦꯝꯁꯤꯗ ꯃꯤ ꯇꯥꯔꯤꯐꯥꯎ ꯑꯇꯣꯞꯄ ꯖꯒꯥꯒꯤ ꯀꯣꯛꯈ꯭ꯔꯁꯨ ꯃꯅꯤꯄꯨꯔꯗꯤ ꯀꯣꯛꯇꯧ ꯃꯥꯟꯗ꯭ꯔꯦ꯫ ꯃꯔꯝꯗꯤ ꯂꯥꯁ 1972ꯗ ꯃꯅꯤꯄꯨꯔꯅ ꯁ꯭ꯇꯦꯠꯍꯨꯗ ꯐꯪꯉꯀꯥꯟꯗ ꯉꯁꯤ ꯆꯍꯤ 50 ꯁꯨꯔꯕ ꯏꯟꯗꯤꯌꯟ ꯏꯟꯗꯤꯄꯦꯟꯗꯦꯟꯁꯇ ꯕ꯭ꯔꯤꯇꯤꯁꯀꯤ ꯂꯣꯏꯂꯝꯗꯒꯤ ꯉꯁꯤ ꯆꯍꯤ 75, 76 ꯇꯧꯔꯦ ꯁꯦꯂꯦꯕ꯭ꯔꯦꯠ ꯇꯧꯔꯛꯏꯕ ꯄꯣꯠꯁꯤꯒꯤ ꯋꯥꯍꯟꯊꯣꯛꯁꯦ ꯑꯩꯈꯣꯏ ꯏꯟꯀ꯭ꯂꯨꯁꯤꯞꯅꯦꯁ ꯍꯥꯏꯕ ꯄꯣꯠ, RPWꯅ ꯄꯤꯔꯤꯕ, UNꯅ ꯄꯤꯔꯤꯕ, ꯃꯗꯨꯒꯤ ꯃꯌꯥꯝꯁꯤꯡꯗꯨꯒꯤ ꯃꯗꯨꯒꯤ ꯑꯣꯟꯅ ꯇꯩꯅꯕ ꯃꯥꯟꯕ ꯉꯁꯤꯗꯤ ꯃꯅꯤꯄꯨꯔꯗ ꯂꯩꯔꯤ꯫ ꯑꯗꯨꯅ ꯃꯅꯤꯄꯨꯔ ꯂꯩꯉꯥꯛꯇ ꯌꯥꯎꯔꯤꯕꯁꯤꯡꯅ ꯉꯁꯥꯏ ꯌꯨꯅꯨꯁꯅ ꯍꯥꯏꯕꯗ ꯌꯥꯝ ꯐꯖꯕ ꯄꯣꯏꯟ ꯑꯃ ꯌꯥꯎꯕꯗꯣ, ꯍꯟꯗꯛꯀꯤ ꯐꯝꯈꯤꯕ ꯑꯦꯁꯦꯝꯕ꯭ꯂꯤ ꯁꯦꯁꯟꯗ ꯑꯩꯈꯣꯏꯒꯤ ꯀꯅꯥꯒꯨꯝꯕ ꯑꯣꯄꯣꯖꯤꯁꯟꯗꯒꯤ ꯑꯣꯏꯒꯦꯔꯥ, ꯔꯨꯂꯤꯡꯗꯒꯤ ꯑꯣꯏꯒꯦꯔꯥ, XYZ ꯑꯃꯠꯇꯅ ꯄꯔꯁꯟ ꯋꯤꯠ ꯗꯤꯁꯦꯕꯤꯂꯤꯇꯤꯒꯤ ꯑꯃꯠꯇ ꯄꯨꯈꯠꯄꯤꯗꯕ ꯁꯤꯒꯤ ꯋꯥꯐꯝꯁꯤꯗꯤ ꯇꯁꯦꯡꯅ ꯌꯥꯝ ꯂꯥꯏꯕꯛ ꯊꯤꯕꯅꯤ꯫ ꯑꯗꯨꯅ ꯃꯊꯪꯒꯤ ꯐꯝꯂꯛꯄ ꯑꯦꯁꯦꯝꯕ꯭ꯂꯤꯁꯤꯡꯗꯗꯤ ꯀꯔꯝꯅ ꯀꯃꯥꯏꯅ ꯑꯩꯈꯣꯏꯒꯤ ꯗꯤꯄꯥꯔꯠꯃꯦꯟꯠꯁꯤꯡꯗ ꯄꯤꯔꯤꯕ ꯀꯣꯇꯥ, ꯂꯥꯏꯔꯤꯛ ꯇꯝꯕꯗ XYZꯇ ꯖꯒꯥ ꯖꯒꯥꯗ ꯄꯤꯔꯤꯕ ꯃꯐꯝꯁꯤꯡꯁꯦ ꯃꯐꯝ ꯆꯥꯅ ꯉꯁꯤꯗꯤ ꯑꯩꯈꯣꯏꯒꯤ ꯃꯁꯤꯗ ꯄꯟꯖꯔꯀꯥꯟꯗ ꯃꯃꯥꯡꯗ ꯑꯩꯈꯣꯏꯅ ꯊꯦꯡꯅꯖꯍꯧꯕꯗ ꯍꯟꯗꯛꯀꯤ ꯏꯂꯦꯛꯁꯟꯗ ꯊꯦꯡꯅꯕꯗ ꯀꯔꯤꯅꯣ ꯍꯥꯏ ꯀꯥꯟꯗ, ꯂꯣꯏꯁꯤꯟꯖꯔꯒꯦ ꯁꯤꯗ, ꯃꯤ 8000ꯃꯨꯛꯇꯪ ꯑꯦꯟꯔꯣꯜ ꯇꯧꯔ ꯂꯩꯔꯝꯃꯦꯕ꯫ ꯃꯤ 60,000ꯃꯨꯛ ꯂꯩꯕꯁꯤꯗ꯫ ꯑꯗꯨꯕꯨ ꯑꯩꯈꯣꯏꯅ ꯈꯔ ꯈꯔ ꯇꯛꯈꯥꯏꯔꯀꯥꯟꯗ ꯌꯥꯝ ꯅꯨꯡꯉꯥꯏ꯫ ꯑꯩꯈꯣꯏꯒꯤ ꯍꯥꯟꯅ ꯏꯝꯐꯥꯜ ꯋꯦꯁꯀꯤ DC ꯑꯣꯏꯕꯤꯔꯝꯕ, ꯍꯧꯖꯤꯛꯅ ꯏꯂꯦꯛꯁꯟ ꯀꯃꯤꯁꯟꯒꯤ ꯖꯣꯏꯟ ꯀꯩꯅꯣ ꯑꯣꯏꯔꯤꯕ, ꯀꯩꯅꯣ ꯑꯣꯏꯔ ꯃꯥꯜꯂꯦ, ꯖꯣꯏꯟ ꯀꯔꯤ ꯃꯥꯒꯤ ꯀꯩꯅꯣ ꯄꯣꯁꯇꯣ ꯑꯩ ꯀꯥꯎꯗ꯭ꯔꯦ꯫ ꯑꯩꯈꯣꯏꯒꯤ ꯇꯥꯃꯣ ꯄ꯭ꯔꯕꯤꯟꯁꯦ, ꯅꯥꯎꯔꯦꯝ ꯄ꯭ꯔꯕꯤꯟꯅ ꯀꯟꯅ ꯍꯣꯠꯅꯕꯤꯔꯀꯥꯟꯗ ꯑꯩꯈꯣꯏꯒꯤ ꯆꯤꯐ ꯏꯂꯦꯛꯇꯣꯔꯦꯜ ꯑꯣꯐꯤꯁꯥꯔꯒ ꯌꯥꯎꯔꯒ ꯖꯣꯏꯟ CEO ꯍꯥꯏꯇꯥꯔꯦ, ꯃꯣꯏ ꯇꯧꯔꯀꯥꯟꯗ ꯑꯩꯈꯣꯏꯅ ꯀꯟꯅ ꯍꯣꯠꯅꯕꯤꯕꯗꯒꯤ ꯃꯤ 14,000ꯒ ꯈꯔꯃꯨꯛꯇꯤ ꯍꯟꯗꯛ ꯑꯦꯟꯔꯣꯜ ꯇꯧꯕ ꯉꯝꯈꯤꯑꯕ, ꯃꯤ 60,000ꯃꯨꯛ ꯂꯩꯕ ꯑꯩꯅ ꯄꯥꯕꯁꯦ꯫ ꯃꯁꯤ ꯐꯥꯎꯕ ꯅꯤꯡꯕ ꯊꯨꯡꯗ꯭ꯔꯤꯑꯕ꯫ ꯔꯦꯝꯞ ꯅꯨꯡ ꯀꯩꯀꯥ ꯒ꯭ꯔꯤꯚꯥꯟꯁ ꯃꯌꯥꯝꯁꯤꯡꯁꯤ ꯇꯧꯔꯀꯥꯟꯗ, ꯑꯗꯨ ꯑꯣꯏꯇꯥꯔꯒꯗꯤ ꯑꯩꯈꯣꯏꯅ ꯍꯧꯖꯤꯛ ꯍꯥꯏꯖꯅꯤꯡꯕꯗꯤ, ꯂꯩꯕꯥꯛ ꯃꯤꯌꯥꯝꯒꯤ ꯃꯤꯍꯨꯠ ꯑꯣꯏꯅ ꯂꯩꯕꯤꯔꯤꯕ, ꯃꯅꯤꯄꯨꯔ ꯈꯨꯟꯅꯥꯏꯕꯨ ꯃꯃꯥꯏ ꯆꯨꯝꯒꯗꯧꯔꯤꯕ ꯃꯅꯤꯄꯨꯔ ꯄ꯭ꯔꯖꯥ ꯃꯤꯌꯥꯝꯒꯤ ꯃꯤꯍꯨꯠ ꯑꯣꯏꯔꯤꯕꯁꯤꯡꯅꯁꯨ ꯉꯁꯤ ꯇꯨꯝꯗꯨꯅ ꯂꯩꯊꯣꯛꯄꯤꯒꯅꯨ꯫ ꯑꯩꯈꯣꯏꯒꯤ ꯄꯥꯔꯁꯟ ꯋꯤꯠ ꯗꯤꯁꯦꯕꯤꯂꯤꯇꯤꯁꯤꯡꯁꯦ, ꯑꯩꯁꯨ ꯂꯩꯉꯥꯛꯇ ꯌꯥꯎꯔꯤꯕ ꯃꯣꯏ 60ꯁꯨ ꯀꯩꯗꯧꯉꯩ ꯄꯥꯔꯁꯟ ꯋꯤꯠ ꯗꯤꯁꯦꯕꯤꯂꯤꯇꯤꯁ ꯍꯥꯏꯕ ꯃꯤꯡꯗꯨꯒꯤ ꯃꯅꯨꯡꯗ ꯆꯟꯒꯅꯤ ꯈꯪꯕ ꯉꯝꯄꯣꯟꯇꯦ꯫ ꯑꯗꯨꯒ ꯑꯃꯨꯛꯁꯨ ꯃꯈꯣꯏꯒꯤ ꯆꯍꯤꯁꯤꯅ ꯍꯥꯞꯆꯤꯜꯂꯛꯄ ꯃꯇꯝꯗ, ꯑꯣꯜ ꯑꯦꯖ ꯈꯔ ꯆꯍꯤꯁꯤꯅ ꯑꯣꯏꯔꯛꯄ ꯃꯇꯝꯗ ꯃꯣꯏꯁꯦ ꯗꯤꯁꯦꯕꯤꯂꯤꯇꯤ ꯀꯦꯇꯥꯒꯣꯔꯤꯗ ꯆꯤꯡꯉꯤ ꯍꯥꯏꯕꯁꯦ ꯃꯣꯏ ꯀꯥꯎꯕꯤꯒꯅꯨ ꯍꯥꯏꯅꯤꯡꯉꯤ꯫ ꯑꯗꯨꯅ ꯑꯩꯈꯣꯏ ꯃꯁꯤ ꯍꯣꯠꯅꯐꯝ ꯊꯣꯛꯄ ꯑꯦꯛꯅ ꯄꯤꯔꯤꯕ, ꯑꯥꯏꯟꯅ ꯌꯥꯔꯕ, ꯂꯣꯅ ꯄꯤꯔꯕ ꯑꯩꯈꯣꯏ ꯁꯤꯇꯤꯖꯟ ꯑꯃꯗ ꯏꯀ꯭ꯋꯦꯂꯤ ꯄ꯭ꯔꯣꯇꯦꯛ ꯇꯧꯔꯣ, ꯏꯀ꯭ꯋꯦꯂꯤ ꯔꯥꯏꯠꯁꯤ ꯀꯩꯅꯣ ꯇꯧꯒꯗꯕ, ꯖꯦꯅꯦꯔꯦꯠ ꯇꯧꯒꯗꯕꯅꯤ ꯄꯤꯔꯤꯕ ꯄꯣꯠ ꯃꯌꯥꯝꯁꯤꯡꯁꯦ ꯅꯤꯡꯁꯤꯡꯕꯤꯌꯨ ꯑꯃꯗꯤ ꯄꯥꯔꯁꯟ ꯋꯤꯠ ꯗꯤꯁꯦꯕꯤꯂꯤꯇꯤ ꯊꯕꯛꯇ ꯊꯤꯟꯊꯗꯅ ꯊꯕꯛꯇꯨ ꯑꯣꯟꯊꯣꯛꯄꯤꯔꯀꯥꯟꯗ ꯁꯣꯁꯤꯌꯦꯜ ꯋꯦꯜꯐꯤꯌꯥꯔ ꯗꯤꯄꯥꯔꯠꯃꯦꯟ ꯈꯛꯇꯅ ꯈꯨꯠ ꯄꯥꯏꯔꯒ ꯆꯤꯡꯈꯠꯂꯒꯟꯒꯗꯧꯕꯅꯤ ꯃꯈꯣꯏꯗꯤ, ꯑꯗꯨꯒ ꯗꯤꯄꯥꯔꯠꯃꯦꯟꯗ ꯂꯣꯏꯅꯃꯛ ꯍꯪꯉꯨꯆꯣ ꯁꯣꯁꯤꯌꯦꯜ ꯋꯦꯜꯐꯤꯌꯥꯔꯗ ꯍꯥꯏꯅ ꯏꯟꯊꯣꯛꯄꯒꯤ ꯑꯗꯨꯒꯨꯝꯕ ꯌꯥꯝꯅ ꯑꯈꯨꯕ ꯑꯄꯤꯛꯄ ꯃꯤꯠꯌꯦꯡꯁꯤꯡꯗꯣ ꯊꯥꯗꯣꯛꯑꯀꯥꯟꯗ ꯗꯤꯄꯥꯔꯠꯃꯦꯟ ꯈꯨꯗꯤꯡꯃꯛꯅ, ꯑꯦꯅꯤ ꯗꯤꯄꯥꯔꯠꯃꯦꯟ, ꯃꯅꯤꯄꯨꯔꯗ ꯂꯩꯕ ꯂꯣꯏꯁꯪ ꯃꯌꯥꯝꯁꯦ, 200-300ꯁꯤꯅ ꯄꯥꯔꯁꯟ ꯋꯤꯠ ꯗꯤꯁꯑꯦꯕꯤꯂꯤꯇꯤꯁ ꯑꯃ ꯂꯥꯛꯄꯗ ꯄꯥꯔꯁꯟ ꯋꯤꯠ ꯗꯤꯁꯑꯦꯕꯤꯂꯤꯇꯤꯁꯀꯤ ꯐꯪꯐꯝ ꯊꯣꯛꯄꯁꯤꯡ, ꯑꯗꯨ ꯄꯥꯔꯁꯟ ꯋꯤꯠ ꯗꯤꯁꯑꯦꯕꯤꯂꯤꯇꯤꯁꯅ ꯄꯥꯝꯃꯦ ꯄꯣꯠ ꯈꯨꯗꯤꯡꯃꯛ ꯄꯤꯕꯗ ꯐꯨꯜꯂꯤ ꯀꯣꯑꯣꯄꯔꯦꯠ ꯇꯧꯕꯤꯌꯨ꯫ ꯂꯩꯉꯥꯛꯅ ꯍꯥꯟꯅ ꯀꯩꯅꯣ, ꯊꯕꯛ ꯄꯥꯏꯈꯠꯇ꯭ꯔꯒꯁꯨ ꯂꯩꯔꯤꯕ ꯂꯣꯏꯁꯪꯁꯤꯡꯅ ꯍꯥꯏꯅ ꯑꯩꯁꯦ ꯑꯔꯣꯏꯕ ꯑꯣꯏꯅ ꯉꯁꯤꯒꯤ ꯇꯣꯛꯁꯤ ꯈꯨꯗꯣꯡ ꯆꯥꯎꯔꯒ ꯊꯝꯖꯒꯦ, ꯑꯣꯖꯥ꯫ ꯂꯣꯏꯁꯤꯜꯂꯛꯄꯗ ꯑꯣꯖꯥ ꯌꯨꯅꯨꯁ, ꯑꯩꯈꯣꯏꯒꯤ ꯂꯩꯉꯥꯛ ꯑꯃꯗꯤ ꯃꯤꯌꯥꯝꯗ ꯑꯅꯤꯃꯛꯇ ꯀꯔꯤ ꯀꯔꯤ ꯍꯥꯏꯕꯤꯅꯤꯡꯉꯤ, ꯀꯔꯤ ꯀꯔꯤ ꯄꯥꯎꯖꯦꯜ ꯄꯤꯕꯤꯅꯤꯡꯉꯤ? ꯇꯦꯟꯇꯛꯅ ꯊꯝꯕꯤꯌꯨ꯫ ꯑꯩꯈꯣꯏꯒꯤ ꯃꯤꯌꯥꯝꯗꯁꯨ ꯑꯃꯁꯨꯡ ꯂꯩꯉꯥꯛꯇ ꯊꯝꯖꯅꯤꯡꯕꯁꯤ, ꯑꯩꯈꯣꯏ ꯗꯤꯁꯦꯕꯜ ꯏꯆꯤꯟ ꯏꯅꯥꯎꯁꯤꯡꯁꯤ ꯇꯁꯦꯡꯅ ꯗꯤꯁꯦꯕꯜ ꯑꯣꯏꯅꯤꯡꯕ ꯀꯅꯥꯁꯨ ꯌꯥꯎꯗꯦ꯫ ꯄꯣꯛꯂꯛꯄꯗꯒꯤ ꯑꯣꯏꯔꯛꯄ ꯂꯃꯈꯥꯅꯥꯒꯤ ꯑꯣꯏꯕ ꯗꯤꯁꯦꯕꯜ ꯀꯌꯥ ꯑꯃ ꯂꯩꯔꯤ꯫ ꯑꯗꯨꯕꯨ ꯗꯤꯁꯦꯕꯜ ꯑꯣꯏꯔꯦꯅ ꯑꯩꯈꯣꯏ ꯍꯟꯊꯕ ꯋꯥꯈꯜꯂꯣꯟ ꯈꯜꯂꯒ ꯇꯨꯃꯤꯟꯅ ꯂꯣꯠꯂ ꯂꯩꯕꯒꯤ ꯃꯍꯨꯠꯇ ꯃꯄꯥꯟ ꯊꯣꯛꯂꯛꯑꯒ ꯃꯥꯏ ꯐꯪꯐꯝ ꯊꯣꯛꯄ ꯔꯥꯏꯠꯇꯨ ꯐꯪꯉ ꯇꯧꯐꯝ ꯊꯣꯛꯄ ꯇꯧꯕ, ꯑꯗꯒꯤ ꯁꯔꯀꯥꯔ ꯑꯁꯤꯅꯁꯨ ꯗꯤꯁꯦꯕꯜꯒꯤ ꯑꯣꯏꯕ ꯑꯩꯈꯣꯏꯒꯤ ꯔꯥꯏꯠꯁꯦ ꯃꯄꯨꯡ ꯐꯥꯅ ꯐꯪꯍꯟꯕꯤꯌꯨ ꯍꯥꯏꯕꯁꯦ ꯑꯩ ꯑꯄꯤꯜ ꯇꯧꯖꯒꯦ꯫ ꯂꯣꯏꯅꯅ ꯇꯦꯟꯇꯛꯅ ꯑꯩ ꯊꯝꯖꯒꯦ, ꯑꯩꯈꯣꯏ ꯒꯦꯝ ꯑꯦꯟ ꯁ꯭ꯄꯣꯔꯠꯀꯤꯗ ꯑꯩ ꯉꯁꯥꯏ ꯊꯝꯖꯒꯦ, ꯊꯝꯍꯧꯗꯕ ꯒꯦꯝ ꯑꯦꯟ ꯁ꯭ꯄꯣꯔꯠꯀꯤ ꯃꯇꯥꯡꯗ ꯍꯥꯏꯇꯥꯔꯦ, ꯑꯩꯈꯣꯏ ꯁꯔꯀꯥꯔꯅ ꯑꯩꯈꯣꯏꯒꯤ Right to Person with Disability Act 2016ꯗ ꯄꯤꯔꯤ꯫ ꯗꯤꯁꯦꯕꯜꯁꯤꯡꯒꯤ ꯑꯣꯏꯕ ꯃꯥꯒꯤ, ꯃꯥꯒ ꯆꯥꯟꯅꯕ ꯏꯀ꯭ꯋꯤꯞꯃꯦꯟꯁꯤꯡ, ꯃꯥꯒꯤ ꯑꯣꯏꯕ ꯑꯩꯈꯣꯏꯒꯤ ꯀꯣꯆ, ꯃꯥꯒꯤ ꯑꯣꯏꯕ ꯇ꯭ꯔꯦꯅꯤꯡ, ꯃꯥꯒꯤ ꯑꯣꯏꯕ ꯆꯠꯄꯒꯤ ꯑꯩꯈꯣꯏꯒꯤ ꯅꯦꯁꯅꯦꯜ ꯑꯣꯏꯔꯣ ꯏꯟꯇꯔꯅꯦꯁꯅꯦꯜ ꯂꯦꯚꯦꯜꯗ ꯑꯣꯏꯔꯣ ꯆꯠꯄꯒꯤꯗꯃꯛꯇ ꯈꯨꯗꯤꯡꯃꯛꯁꯤ ꯈꯨꯗꯣꯡꯆꯥꯕꯗꯨ ꯄꯤꯒꯗꯕꯅꯤ ꯍꯥꯏꯕ ꯁꯔꯀꯥꯔ ꯑꯁꯤꯅ ꯍꯟꯅ ꯄꯤꯕꯤꯗ ꯉꯁꯤꯐꯥꯎ ꯂꯩꯔꯤ꯫ ꯂꯣꯏꯅꯅ ꯑꯩꯅ ꯑꯩꯈꯣꯏꯒꯤ ꯀꯃꯟꯋꯦꯜꯊ ꯒꯦꯝꯁꯇ ꯍꯟꯗꯛ ꯏꯟꯗꯤꯌꯥꯒꯤ ꯑꯣꯏꯕ ꯗꯤꯁꯦꯕꯜ ꯀꯌꯥ ꯑꯃ ꯃꯦꯗꯜ ꯂꯧꯋꯦꯕ, ꯃꯅꯤꯄꯨꯔ ꯃꯆꯥ ꯌꯥꯎꯕ ꯉꯝꯗꯦ꯫ ꯀꯔꯤ ꯃꯔꯝꯒꯤꯅꯣ? ꯍꯥꯏꯔꯤꯕ ꯀꯃꯟꯋꯦꯜꯊ ꯒꯦꯝꯗ ꯃꯦꯗꯜ ꯂꯧꯔꯤꯕ ꯃꯤꯗꯣ ꯑꯩꯈꯣꯏꯒ ꯍꯥꯟꯅ ꯁꯥꯟꯅꯈ꯭ꯔꯦꯕ, ꯑꯩꯈꯣꯏꯒ ꯁꯥꯟꯅꯕꯗ ꯃꯣꯏꯁꯦ ꯑꯩꯈꯣꯏꯅ ꯉꯝꯃ ꯆꯠꯈ꯭ꯔꯕ ꯃꯤꯅꯦꯕ, ꯑꯩꯈꯣꯏ ꯄ꯭ꯂꯦꯌꯔ ꯃꯅꯤꯄꯨꯔ ꯃꯆꯥꯅ꯫ ꯃꯅꯤꯄꯨꯔ ꯃꯆꯥꯅ ꯍꯟꯖꯤꯟ ꯍꯟꯖꯤꯟ ꯉꯝꯕ ꯃꯤꯗꯣ ꯃꯅꯤꯄꯨꯔ ꯃꯆꯥ ꯌꯥꯎꯕ ꯉꯝꯗ꯭ꯔꯤ ꯀꯔꯤ ꯃꯔꯝꯅꯣ? ꯁꯔꯀꯥꯔꯁꯤꯅ ꯃꯤꯠꯌꯦꯡ ꯆꯪꯕꯤꯗꯕꯅꯤ ꯍꯥꯏꯇꯥꯔꯦ꯫ ꯁꯔꯀꯥꯔꯁꯤꯅ ꯃꯤꯠꯌꯦꯡ ꯆꯪꯕꯗ ꯏꯔꯝꯗꯝ ꯃꯅꯤꯄꯨꯔ ꯃꯤꯡꯆꯠ ꯄꯨꯔꯛꯄꯁꯦ ꯗꯤꯁꯦꯕꯜꯁꯨ ꯀꯔꯤꯒꯤ ꯉꯝꯃꯣꯏꯗꯒꯦ ꯍꯥꯏꯕ ꯄꯣꯠꯁꯤꯅꯤ꯫ ꯑꯗꯨꯒ ꯂꯣꯏꯅꯅ ꯑꯩꯈꯣꯏꯒꯤ ꯗꯤꯁꯦꯕꯜꯁꯤꯡꯒꯤ ꯑꯣꯏꯕ ꯑꯩꯈꯣꯏꯒꯤ ꯐꯪꯐꯝ ꯊꯣꯛꯄ ꯐꯪꯍꯟꯕꯤꯌꯣꯅ ꯑꯩꯈꯣꯏꯒꯤ ꯀꯣꯚꯤꯗ-19ꯒꯤ ꯃꯇꯝꯗ ꯑꯩꯈꯣꯏ ꯑꯣꯅꯔꯦꯕꯜ ꯆꯤꯐ ꯃꯤꯅꯤꯁꯇꯔꯅ ꯍꯧꯗꯣꯛꯈꯤꯕ ꯂꯥꯏꯔꯕꯁꯤꯡꯒꯤ ꯑꯩꯈꯣꯏꯒꯤ ꯚꯦꯟ ꯗ꯭ꯔꯥꯏꯚꯔꯒꯤ, ꯂꯝꯕꯤ ꯁ꯭ꯇ꯭ꯔꯤꯠ ꯚꯦꯟꯗꯔꯁꯤꯡꯒꯤ ꯄꯩꯁꯥ ꯄꯤꯒꯅꯤ 5,000-5,000 ꯍꯧꯗꯣꯛꯈꯤꯀꯣ꯫ ꯑꯗꯨ ꯀꯗꯥꯏꯗ ꯐꯥꯎ ꯄꯤꯈ꯭ꯔꯒꯦ, ꯀꯗꯥꯏꯐꯥꯎ ꯐꯪꯈ꯭ꯔꯒꯦ, ꯑꯗꯨ ꯉꯁꯤꯐꯥꯎ ꯇꯁꯦꯡꯅ ꯂꯩꯈꯤꯗ꯭ꯔꯦ꯫ ꯑꯗꯨ ꯗꯤꯁꯦꯕꯜꯁꯤꯡꯒꯤꯗꯨ ꯍꯥꯞꯄꯤꯌꯨ, ꯑꯍꯥꯟꯕ ꯌꯥꯎꯔꯝꯃꯤ, ꯃꯊꯪꯗ ꯌꯥꯎꯔꯛꯈꯤꯗꯦ꯫ ꯍꯥꯞꯄꯤꯌꯨ ꯍꯥꯏꯕꯗ ꯃꯊꯪꯒꯤ ꯅꯦꯛꯁ ꯇꯥꯏꯝ ꯍꯥꯞꯄꯛꯀꯅꯤ ꯍꯥꯏꯕ ꯄꯣꯠꯇꯨ ꯆꯠꯅꯈꯤꯗ꯭ꯔꯦ꯫ ꯑꯗꯨ ꯗꯤꯖꯥꯁꯇꯔ ꯃꯦꯅꯦꯖꯃꯦꯟ ꯑꯦꯛ 5ꯀꯤ ꯃꯇꯨꯡ ꯏꯟꯅꯗꯤ ꯃꯥꯏ ꯃꯇꯝ ꯃꯇꯝꯗꯨꯒꯤ ꯆꯥꯅꯕꯒꯤ ꯃꯇꯨꯡ ꯏꯟꯅ ꯄꯤꯒꯗꯕꯅꯤ ꯍꯥꯏ꯫ ꯑꯗꯨꯕꯨ ꯍꯥꯏꯔꯤꯕꯁꯤꯡ ꯗꯤꯁꯦꯕꯜꯁꯤꯡ ꯑꯃꯨꯛ ꯍꯟꯅ ꯌꯦꯡꯁꯤꯟꯒꯗꯕꯅꯤ꯫ ꯃꯥ ꯀꯔꯤ ꯆꯤꯟꯖꯥꯛ ꯆꯥꯔꯒꯦ, ꯀꯔꯤ ꯍꯤꯗꯥꯛ ꯆꯥꯔꯒꯦ ꯌꯦꯡꯉ ꯈꯨꯗꯣꯡꯆꯥꯕ ꯄꯤꯒꯗꯕꯅꯦꯕ꯫ ꯑꯗꯨꯕꯨ ꯁꯔꯀꯥꯔ ꯑꯁꯤꯅꯗꯤ ꯗꯤꯖꯥꯁꯇꯔ ꯃꯦꯅꯦꯖꯃꯦꯟ ꯑꯦꯛꯀꯤ ꯃꯇꯨꯡ ꯏꯟꯅꯗꯤ ꯐꯥꯔꯒ ꯐꯥꯏꯟꯗꯤ ꯃꯌꯥꯝ ꯂꯧꯈꯤ꯫ ꯑꯗꯨꯕꯨ ꯗꯤꯁꯦꯕꯜꯁꯤꯡꯗꯗꯤ ꯉꯁꯤꯐꯥꯎ ꯈꯨꯗꯣꯡꯆꯥꯕ ꯗꯤꯖꯥꯁꯇꯔ ꯃꯦꯅꯦꯖꯃꯦꯟ ꯑꯦꯛꯅ ꯑꯗꯨꯝꯕ ꯃꯇꯝꯗ ꯊꯣꯛꯂꯛꯄ ꯃꯇꯝꯗ ꯄꯤꯒꯗꯕ ꯃꯌꯥꯝꯗꯣ ꯄꯤꯈꯤꯗꯦ ꯍꯥꯏꯕ ꯃꯐꯝꯁꯤꯗ꯫ ꯑꯗꯨꯒ ꯑꯩꯅ ꯊꯝꯖꯅꯤꯡꯉꯤꯁꯤ, ꯆꯤꯟꯗ ꯈꯛꯇꯪ ꯅꯠꯇꯅ ꯏꯔꯝꯗꯝ ꯑꯁꯤꯗ ꯂꯩꯔꯤꯕ ꯄꯥꯏꯔꯤꯕ ꯁꯔꯀꯥꯔ ꯑꯃꯁꯨꯡ ꯑꯣꯄꯣꯖꯤꯁꯟꯗ ꯂꯩꯕꯁꯤꯡ ꯑꯣꯏꯔꯁꯨ, MLA 60ꯁꯤꯅ, MPꯁꯤꯡꯁꯤꯅ ꯃꯥꯒꯤ ꯑꯣꯏꯕ ꯂꯣꯀꯦꯜ ꯑꯦꯔꯤꯌꯥ ꯗꯤꯕꯂꯞꯃꯦꯟ ꯐꯟꯗ ꯌꯥꯎꯔꯤꯕ ꯗꯤꯁꯦꯕꯜꯁꯤꯡꯗ ꯌꯨꯁ ꯇꯧꯕꯤꯌꯨ, ꯂꯣꯏꯅꯅ ꯗꯤꯁꯦꯕꯜꯁꯤꯡꯒꯤ ꯑꯣꯏꯕ Right to Person with Disability Act 2016 ꯑꯁꯦ ꯐꯨꯜ ꯏꯝꯄ꯭ꯂꯤꯃꯦꯟ ꯇꯧꯕꯤꯌꯨ, ꯂꯣꯏꯅꯅ ꯗꯤꯁꯦꯕꯜꯁꯤꯡ ꯑꯁꯤꯅ ꯂꯩꯔꯤꯕ ꯈꯨꯗꯣꯡ ꯆꯥꯗꯕꯁꯤꯡ ꯑꯁꯦ ꯐꯪꯅꯕꯒꯤꯗꯃꯛ ꯇꯣꯉꯥꯟꯕ ꯁꯦꯄꯔꯦꯠ ꯗꯥꯏꯔꯦꯛꯇꯔ ꯑꯃ ꯍꯥꯡꯕꯤꯌꯨ, ꯂꯣꯏꯅꯅ ꯗꯤꯁꯦꯕꯜꯁꯤꯡꯗ ꯑꯦꯋꯥꯔꯅꯦꯁ ꯄꯤꯕ ꯅꯠꯇꯕ ꯃꯅꯤꯄꯨꯔ ꯁꯔꯀꯥꯔ ꯂꯣꯏꯁꯪꯁꯤꯡꯗ ꯂꯩꯕ ꯑꯣꯐꯤꯁꯥꯔꯁꯤꯡꯁꯦ, ꯃꯣꯏꯁꯤꯡꯁꯦ ꯑꯄꯨꯟꯕꯒꯤ ꯑꯦꯋꯥꯔꯅꯦꯁ ꯄꯤꯅꯕ ꯈꯨꯗꯣꯡꯆꯥꯕꯗꯣ ꯑꯃꯨꯛꯇꯪ ꯁꯤꯟꯕꯤꯌꯨ ꯍꯥꯏꯕꯁꯦ ꯑꯄꯤꯜ ꯇꯧꯖꯩ꯫ ꯌꯥꯝ ꯅꯨꯡꯉꯥꯏꯖꯩ꯫ ꯍꯧꯖꯤꯛ ꯍꯧꯖꯤꯛ ꯄꯥꯜꯂꯤꯕ ꯂꯩꯉꯥꯛ ꯑꯁꯤꯒꯤ ꯑꯣꯅꯔꯦꯕꯜ ꯆꯤꯐ ꯃꯤꯅꯤꯁꯇꯔ ꯁ꯭ꯔꯤ ꯅꯣꯡꯊꯣꯝꯕꯝ ꯕꯤꯔꯦꯟ, ꯑꯩꯈꯣꯏꯒꯤ ꯂꯩꯕꯥꯛ ꯃꯤꯌꯥꯝꯅ ꯌꯥꯝꯅ ꯑꯩꯈꯣꯏ ꯈꯪꯅꯔꯕ, ꯑꯩꯈꯣꯏꯒꯤ ꯇꯧꯒꯦ ꯍꯥꯏꯕ ꯊꯕꯛ ꯈꯨꯗꯤꯡꯃꯛꯁꯦ ꯃꯥꯏ ꯄꯥꯛꯅ ꯄꯥꯡꯊꯣꯛꯅꯕ ꯍꯣꯠꯅꯕ ꯉꯝꯕ ꯑꯗꯨꯒꯨꯝꯕ ꯃꯤꯁꯛ ꯑꯃꯅꯤ꯫ ꯑꯗꯨꯒ ꯁꯣꯠꯊꯔꯒ ꯂꯩꯔꯤꯕ ꯏꯔꯝꯗꯝ ꯃꯅꯤꯄꯨꯔꯁꯤꯒꯤ ꯇꯣꯉꯥꯟ ꯇꯣꯉꯥꯟꯕ ꯁꯦꯛꯁꯟꯁꯤꯡꯗ ꯑꯐꯕ ꯊꯕꯛ ꯀꯌꯥ ꯃꯔꯨꯝ ꯇꯧꯔꯒ ꯃꯗꯨ ꯑꯩꯈꯣꯏ ꯐꯨꯒꯠꯂꯛꯅꯕ ꯍꯣꯠꯅꯔꯤꯕ ꯑꯗꯨꯒꯨꯝꯕ ꯃꯤꯁꯛ ꯑꯃꯈꯛꯅꯤ꯫ ꯃꯍꯥꯛꯅ ꯑꯩꯈꯣꯏꯒꯤ ꯉꯁꯤꯒꯤ ꯊꯧꯔꯝꯁꯤ ꯌꯦꯡꯕꯤꯔꯒ ꯇꯥꯕꯤꯔꯒ, ꯑꯩꯈꯣꯏꯒꯤ ꯍꯧꯖꯤꯛ ꯄꯟꯕꯤꯔꯤꯕ ꯑꯩꯈꯣꯏꯒꯤ ꯗꯤꯐꯔꯦꯟꯠꯂꯤ ꯑꯦꯕꯜ ꯄꯥꯔꯁꯟꯁꯤꯡꯒꯤꯗꯃꯛꯇ ꯑꯩꯈꯣꯏ ꯀꯔꯤ ꯇꯧꯔꯛꯄ ꯇꯥꯏ, ꯀꯔꯤ ꯃꯦꯟꯁꯤꯜꯂꯛꯄ ꯇꯥꯏ, ꯑꯗꯨꯒ ꯈꯔꯗ ꯑꯣꯏꯔꯁꯨ ꯀꯔꯤꯗ ꯑꯣꯏꯔꯁꯨ ꯑꯩꯈꯣꯏꯒꯤ ꯇꯧꯔꯛꯄ ꯇꯥꯏ ꯍꯥꯏꯕꯁꯤ ꯌꯦꯡꯈꯤꯕ ꯇꯥꯔꯤ ꯍꯥꯏꯕ ꯋꯥꯐꯝꯁꯤ ꯊꯝꯖꯕꯒ ꯂꯣꯏꯅꯅ ꯉꯁꯤꯒꯤꯗꯃꯛꯇꯗꯤ ISCOM discussion ꯇꯥꯏꯝꯅ ꯊꯝꯖꯔꯤꯕ topic Grievances of the Person with Disabilities ꯍꯥꯏꯕ ꯇꯣꯄꯤꯛ ꯑꯁꯤꯕꯨ ꯈꯟꯅꯅꯕꯒꯤꯗꯃꯛꯇ ꯂꯦꯡꯁꯤꯟꯕꯤꯈꯤꯕ ꯒꯦꯁꯁꯤꯡ ꯗꯥꯛꯇꯔ ꯀꯤꯔꯟ ꯌꯦꯟꯗ꯭ꯔꯦꯝꯕꯝ, ꯁꯣꯁꯤꯌꯦꯜ ꯑꯦꯛꯇꯤꯚꯤꯁ, ꯑꯗꯨꯒ MD Yunus ꯈꯥꯟ, General Secretary, Disabled Development Association Manipur, gas ꯑꯅꯤꯃꯛꯄꯨ ISCOM discussion ꯇꯥꯏꯝꯒꯤ ꯃꯥꯏꯀꯩꯗꯒꯤ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯉꯁꯤꯒꯤꯗꯃꯛꯇꯗꯤ ISCOM discussion time ꯃꯤꯠꯌꯦꯡ ꯇꯥꯕꯤꯔꯤꯕ ꯈ꯭ꯋꯥꯏ ꯈꯤꯕꯤꯛ ꯄꯨꯝꯅꯃꯛꯄꯨ ꯔꯟꯖꯤꯠ ꯀꯨꯃꯥꯔ ꯂꯩꯈꯨꯔꯥꯝꯅ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯀꯥꯏꯅ ꯌꯥꯊꯪ ꯅꯤꯖꯔꯤ꯫ ꯄꯤꯅꯕꯤꯔꯁꯤ꯫ ꯈꯨꯔꯨꯝꯖꯔꯤ꯫